ꯍꯦꯜꯂꯣ, ꯑꯩꯒꯤ ꯃꯤꯡ ꯕꯣꯕꯣꯏꯅ ꯃꯩꯔꯥꯛꯄꯝ꯫ ꯅꯍꯥꯛꯅ ꯃꯐꯝ ꯑꯁꯤꯗ ꯏꯁꯣꯔꯒꯤ ꯋꯥ ꯄꯥꯎ ꯇꯥꯅꯕꯒꯤꯗꯃꯛ ꯂꯥꯛꯄꯤꯕ ꯑꯁꯤꯒꯤꯗꯃꯛꯇ ꯊꯥꯒꯠꯆꯔꯤ꯫ ꯑꯩꯍꯥꯛꯀꯤ ꯄ꯭ꯔꯥꯔꯊꯅꯥꯗꯤ ꯅꯍꯥꯛꯅ ꯇꯥꯒꯗꯧꯔꯤꯕ ꯋꯥꯄꯥꯎ ꯑꯁꯤꯒꯤ ꯃꯄꯥꯜꯅ ꯏꯁꯣꯔꯕꯨ ꯍꯦꯟꯅ ꯅꯨꯡꯁꯤꯕ ꯑꯃꯁꯨꯡ ꯃꯍꯥꯛꯀꯤ ꯃꯤ ꯑꯗꯨꯒ ꯃꯍꯥꯛꯀꯤ ꯁꯤꯡꯂꯨꯞꯄꯨ ꯍꯦꯟꯅ ꯅꯨꯡꯁꯤꯕ ꯑꯁꯤꯅꯤ꯫ ꯑꯗꯨꯒ ꯑꯩꯍꯥꯛꯅ ꯅꯍꯥꯛꯀꯤ ꯅꯐꯝꯗ ꯅꯣꯜꯂꯨꯛꯆꯅꯤꯡꯕ ꯑꯗꯨꯗꯤ ꯅꯍꯥꯛꯅ ꯇꯥꯒꯗꯧꯔꯤꯕ ꯋꯥꯄꯥꯎ ꯑꯁꯤꯅ ꯅꯍꯥꯛꯅ ꯅꯍꯥꯛꯀꯤ ꯁꯤꯡꯂꯨꯞꯇ ꯄꯤꯐꯝ ꯊꯣꯛꯄ ꯅꯍꯥꯛꯀꯤ ꯀꯃꯤꯠꯃꯦꯟꯠ ꯑꯃꯁꯨꯡ ꯅꯍꯥꯛꯀꯤ ꯁꯤꯡꯂꯨꯞꯀꯤ ꯂꯨꯆꯤꯡꯕꯁꯤꯡꯒꯤ ꯃꯈꯥ ꯄꯣꯟꯐꯝ ꯊꯣꯛꯄ ꯑꯗꯨꯒꯤ ꯃꯍꯨꯠꯇ ꯁꯤꯜꯍꯟꯕꯤꯒꯅꯨ꯫ ꯑꯗꯨꯕꯨ ꯋꯥꯄꯥꯎ ꯑꯁꯤꯒꯤ ꯃꯄꯥꯜꯅ ꯅꯍꯥꯛꯀꯤ ꯁꯤꯡꯂꯨꯞꯄꯨ ꯍꯦꯟꯅ ꯅꯨꯡꯁꯤꯕ, ꯅꯍꯥꯛꯀꯤ ꯁꯤꯡꯂꯨꯞꯀꯤ ꯂꯨꯆꯤꯡꯕꯁꯤꯡꯕꯨ ꯍꯦꯟꯅ ꯅꯨꯡꯁꯤꯕ, ꯑꯗꯨꯒ ꯈ꯭ꯋꯥꯏ ꯃꯔꯨ ꯑꯣꯏꯅ ꯏꯁꯣꯔꯒꯤ ꯃꯇꯤꯛ ꯃꯉꯥꯜꯒꯤꯗꯃꯛꯇ ꯍꯤꯡꯕ ꯄꯨꯟꯁꯤꯗ ꯆꯥꯎꯈꯠꯄ ꯑꯗꯨ ꯑꯩꯍꯥꯛꯀꯤ ꯄ꯭ꯔꯥꯔꯊꯅꯥꯅꯤ꯫ ꯏꯕꯨꯡꯉꯣ ꯃꯍꯥꯛꯀꯤ ꯋꯥꯄꯥꯎ ꯇꯥꯃꯤꯟꯅꯁꯤ꯫ ꯏꯁꯥ ꯏꯁꯥꯒꯤ ꯕꯥꯏꯕꯜ ꯑꯗꯨ ꯃꯥꯔꯛ ꯄꯟꯗꯨꯞ 1, ꯄꯗ 40ꯗꯒꯤꯅ 45ꯗ ꯍꯥꯡꯗꯣꯛꯄꯤꯌꯨ꯫ Mark chapter 1, verse 40 to 45꯫ ꯑꯩꯍꯥꯛ ꯃꯌꯥꯝꯒꯤ ꯃꯍꯨꯠ ꯁꯤꯟꯗꯨꯅ ꯄꯥꯖꯔꯛꯀꯦ, ꯑꯗꯨꯝ ꯏꯁꯥ ꯏꯁꯥꯒꯤ ꯕꯥꯏꯕꯜꯗ ꯌꯦꯡꯕꯤꯌꯨ꯫ ꯒꯨꯁꯇꯤ ꯊꯨꯡꯕ ꯑꯃꯅ ꯃꯍꯥꯛꯀꯤ ꯃꯅꯥꯛꯇ ꯂꯥꯛꯂꯝꯃꯤ ꯑꯃꯁꯨꯡ ꯃꯉꯣꯟꯗ ꯅꯤꯖꯗꯨꯅ ꯃꯍꯥꯛꯀꯤ ꯃꯥꯡꯗ ꯈꯨꯔꯨ ꯈꯨꯗ ꯀꯨꯟꯗꯨꯅ ꯍꯥꯏꯖꯔꯛꯏ, "ꯅꯍꯥꯛꯅ ꯌꯥꯕꯤꯔꯕꯗꯤ, ꯅꯍꯥꯛꯅ ꯑꯩꯕꯨ ꯁꯦꯡꯍꯟꯕꯤꯕ ꯉꯝꯃꯤ꯫" ꯃꯗꯨꯗ ꯖꯤꯁꯨꯅ ꯃꯍꯥꯛꯄꯨ ꯅꯨꯡꯁꯤꯕ ꯄꯣꯛꯂꯗꯨꯅ ꯈꯨꯠ ꯇꯤꯡꯊꯣꯛꯂꯒ ꯃꯍꯥꯛꯄꯨ ꯁꯣꯛꯄꯤꯔꯒ ꯍꯥꯏ, "ꯑꯩꯅ ꯌꯥꯔꯦ, ꯅꯍꯥꯛ ꯁꯦꯡꯖꯔꯣ꯫" ꯑꯗꯨꯒ ꯃꯍꯥꯛꯅ ꯍꯦꯛ ꯍꯥꯏꯕ ꯈꯨꯗꯛ ꯑꯗꯨꯗ ꯃꯍꯥꯛꯀꯤ ꯀꯨꯁꯇꯤ ꯂꯥꯏꯅꯥ ꯑꯗꯨꯗꯒꯤ ꯐꯔꯝꯃꯤ ꯑꯃꯁꯨꯡ ꯃꯍꯥꯛ ꯁꯦꯡꯂꯝꯃꯤ꯫ ꯑꯗꯨꯒ ꯃꯍꯥꯛꯅ ꯃꯉꯣꯟꯗ ꯀꯟꯅ ꯌꯥꯊꯪ ꯄꯤꯔꯒ ꯈꯨꯗꯛ ꯑꯗꯨꯃꯛꯇꯗ ꯃꯍꯥꯛꯄꯨ ꯊꯥꯈꯤ꯫ ꯑꯗꯨꯒ ꯃꯉꯣꯟꯗ ꯍꯥꯏꯈꯤ, "ꯌꯦꯡꯉꯨ, ꯃꯤ ꯀꯅꯥꯗꯁꯨ ꯍꯥꯏꯒꯅꯨ, ꯑꯗꯨꯕꯨ ꯅꯍꯥꯛꯅ ꯆꯠꯇꯨꯅ ꯅꯁꯥ ꯑꯗꯨ ꯄꯨꯔꯣꯍꯤꯠꯇ ꯎꯠꯂꯨ꯫ ꯅꯍꯥꯛ ꯁꯦꯡꯂꯕ ꯃꯔꯝꯅ ꯆꯠꯇꯨꯅ ꯃꯈꯣꯏꯗ ꯁꯥꯈꯤ ꯑꯣꯏꯅꯕ ꯃꯧꯁꯤꯅ ꯌꯥꯊꯪ ꯄꯤꯈꯤꯕ ꯄꯣꯠꯁꯤꯡ ꯑꯗꯨ ꯀꯠꯂꯨ꯫" ꯑꯗꯨꯕꯨ ꯃꯍꯥꯛꯅ ꯆꯠꯊꯣꯛꯈꯤꯗꯨꯅ ꯃꯗꯨ ꯃꯅꯤꯡ ꯇꯝꯅ ꯍꯥꯏꯗꯣꯛꯄ ꯍꯧꯔꯝꯃꯤ ꯑꯃꯁꯨꯡ ꯑꯀꯣꯏꯕꯗ ꯁꯟꯗꯣꯛꯂꯝꯃꯤ꯫ ꯃꯗꯨꯒꯤ ꯃꯔꯝꯅ ꯖꯤꯁꯨꯅ ꯁꯍꯔꯒꯤ ꯁꯍꯔꯗ ꯐꯣꯡꯅ ꯆꯪꯕ ꯉꯝꯂꯝꯗꯦ꯫ ꯑꯗꯨꯅ ꯑꯆꯤꯛꯄ ꯃꯐꯝꯁꯤꯡꯗ ꯂꯩꯔꯝꯃꯤ꯫ ꯑꯗꯨꯒ ꯃꯤꯁꯤꯡꯅ ꯃꯥꯏꯀꯩ ꯈꯨꯗꯤꯡꯃꯛꯇꯒꯤ ꯃꯍꯥꯛꯀꯤ ꯃꯅꯥꯛꯇ ꯂꯥꯛꯂꯝꯃꯤ꯫ ꯄ꯭ꯔꯥꯔꯊꯅꯥ ꯇꯧꯁꯤ, ꯏꯁꯣꯔꯗꯒꯤ ꯃꯇꯦꯡ ꯅꯤꯁꯤ꯫ ꯏꯄꯥ ꯏꯁꯣꯔ, ꯅꯍꯥꯛꯀꯤ ꯋꯥꯍꯩ ꯑꯁꯤꯕꯨ ꯅꯩꯅꯖꯅꯅꯕ, ꯈꯪꯖꯅꯅꯕ ꯑꯃꯁꯨꯡ ꯑꯩꯈꯣꯏꯒꯤ ꯄꯨꯟꯁꯤꯗ ꯅꯍꯥꯛꯀꯤ ꯑꯅꯤꯡꯕꯗꯨ ꯈꯪꯖꯗꯨꯅ, ꯌꯦꯡꯖꯗꯨꯅ ꯄꯨꯟꯁꯤ ꯑꯁꯤꯅ ꯍꯤꯡꯖꯅꯕꯒꯤꯗꯃꯛꯇ ꯄ꯭ꯔꯚꯨ, ꯑꯩꯈꯣꯏ ꯅꯍꯥꯛꯀꯤ ꯃꯃꯥꯡꯗ ꯂꯥꯛꯆꯔꯤ ꯅꯍꯥꯛꯀꯤ ꯋꯥꯍꯩ ꯑꯁꯤꯗ꯫ ꯄ꯭ꯔꯚꯨ, ꯑꯩꯈꯣꯏꯕꯨ ꯅꯣꯜꯂꯨꯛꯍꯟꯕꯤꯌꯨ, ꯑꯩꯈꯣꯏꯒꯤ ꯅꯥꯀꯣꯡ ꯍꯥꯡꯗꯣꯛꯄꯤꯌꯨ, ꯑꯩꯈꯣꯏꯒꯤ ꯃꯤꯠ ꯎꯍꯟꯕꯤꯌꯨ, ꯑꯩꯈꯣꯏꯒꯤ ꯊꯃꯣꯏ ꯊꯣꯡ ꯍꯥꯡꯗꯣꯛꯄꯤꯗꯨꯅ ꯊꯃꯣꯏ ꯊꯧꯔꯥꯡ ꯇꯧꯕꯤꯌꯨ꯫ ꯄ꯭ꯔꯚꯨ, ꯑꯩꯈꯣꯏ ꯋꯥꯈꯜꯒꯤ ꯑꯇꯟꯕꯗꯒꯤ ꯑꯃꯁꯨꯡ ꯇꯨꯝꯅꯤꯡꯕꯁꯤꯡꯗꯒꯤ ꯀꯟꯕꯤꯌꯨ꯫ ꯃꯅꯨꯡ ꯑꯃꯗꯤ ꯃꯄꯥꯟꯂꯣꯝꯗꯒꯤ ꯂꯥꯛꯀꯗꯧꯕ ꯑꯌꯦꯠꯄꯁꯤꯡꯗꯒꯤꯁꯨ ꯀꯟꯕꯤꯌꯨ꯫ ꯑꯩꯈꯣꯏꯒꯤ ꯋꯥꯈꯜ, ꯑꯩꯈꯣꯏꯒꯤ ꯊꯃꯣꯏ, ꯑꯩꯈꯣꯏꯒꯤ ꯄꯥꯡꯒꯜ ꯑꯃꯁꯨꯡ ꯑꯩꯈꯣꯏꯒꯤ ꯍꯛꯆꯥꯡ ꯈꯨꯗꯤꯡꯃꯛ ꯅꯍꯥꯛꯀꯤ ꯋꯥꯍꯩ ꯑꯗ, ꯅꯍꯥꯛꯀꯤ ꯋꯥ ꯄꯥꯎ ꯑꯁꯤꯗ ꯅꯥꯀꯣꯡ ꯊꯝꯍꯟꯕꯤꯌꯨ꯫ ꯏꯄꯥ ꯌꯦꯁꯨ ꯈ꯭ꯔꯤꯁ, ꯑꯩꯈꯣꯏꯕꯨ ꯎꯠꯄꯤꯌꯨ, ꯑꯩꯈꯣꯏꯒꯤ ꯑꯁꯣꯟꯕꯁꯤꯡ ꯎꯠꯄꯤꯌꯨ꯫ ꯄ꯭ꯔꯚꯨ, ꯑꯔꯤꯕ ꯃꯇꯝꯒꯤ ꯊꯥꯖꯕꯁꯤꯡꯅ ꯅꯤꯖꯕꯒꯨꯝꯅ ꯉꯁꯤꯒꯤ ꯅꯨꯃꯤꯠꯇ ꯅꯍꯥꯛꯀꯤ ꯅꯐꯝꯗꯒꯤ ꯅꯆꯥ ꯑꯩꯍꯥꯛꯅꯁꯨ ꯅꯤꯖꯔꯤ꯫ ꯑꯩꯈꯣꯏꯅ ꯑꯣꯏꯗ꯭ꯔꯤꯕꯗꯨ ꯑꯣꯏꯍꯟꯕꯤꯌꯨ, ꯑꯩꯈꯣꯏꯅ ꯎꯗ꯭ꯔꯤꯕꯗꯨ ꯎꯍꯟꯕꯤꯌꯨ, ꯑꯩꯈꯣꯏꯅ ꯈꯪꯗ꯭ꯔꯤꯕꯗꯨ ꯈꯪꯍꯟꯕꯤꯌꯨ꯫ ꯑꯩꯈꯣꯏꯕꯨ ꯈ꯭ꯔꯤꯁꯇꯒꯤ ꯁꯛꯇꯝꯗ ꯑꯣꯟꯊꯣꯛꯄꯤꯌꯨ꯫ ꯑꯗꯨꯒ ꯁꯤꯒꯤ ꯃꯄꯥꯟꯅ ꯅꯍꯥꯛꯀꯤ ꯃꯤꯡ ꯍꯦꯟꯅ ꯋꯥꯡꯕ ꯑꯣꯏꯁꯅꯨ꯫ ꯑꯩꯈꯣꯏꯒꯤ ꯃꯇꯦꯡ ꯄꯥꯡꯕꯤꯌꯨ, ꯑꯩꯍꯥꯛꯀꯤ ꯃꯇꯦꯡ ꯄꯥꯡꯕꯤꯌꯨ꯫ ꯌꯦꯁꯨ ꯈ꯭ꯔꯤꯁꯇꯒꯤ ꯃꯤꯡꯗ ꯅꯤꯖꯔꯤꯕꯅꯤ꯫ ꯑꯥꯃꯦꯟ꯫ ꯏꯁꯣꯔꯒꯤ ꯊꯧꯖꯥꯜ ꯑꯩꯈꯣꯏ ꯃꯥꯔꯛꯀꯤ ꯂꯥꯏꯔꯤꯛ ꯑꯁꯤ ꯅꯩꯅꯃꯤꯟꯅꯔꯤ꯫ ꯇꯣꯉꯥꯟ ꯇꯣꯉꯥꯟꯕ ꯍꯤꯔꯝꯗ ꯑꯩꯈꯣꯏꯅ ꯖꯤꯁꯨ ꯈ꯭ꯔꯤꯁꯇꯒꯤ ꯄꯨꯟꯁꯤꯒꯤ ꯃꯇꯥꯡꯗ ꯑꯩꯈꯣꯏ ꯃꯊꯪ ꯃꯊꯪ ꯌꯦꯡꯃꯤꯟꯅꯔꯛꯄ ꯑꯗꯨꯅ ꯉꯁꯤꯒꯤ ꯅꯨꯃꯤꯠꯇ ꯑꯩꯈꯣꯏ ꯃꯥꯔꯛ ꯄꯟꯗꯨꯞ 1ꯒꯤ ꯄꯗ 40ꯗꯒꯤꯅ 45, ꯃꯥꯔꯛ ꯄꯟꯗꯨꯞ 1ꯒꯤ ꯑꯔꯣꯏꯕ ꯇꯥꯡꯀꯛ ꯑꯗꯨ ꯉꯁꯤꯒꯤ ꯅꯨꯃꯤꯠꯁꯤꯅꯤ꯫ ꯍꯥꯏꯔꯤꯕꯁꯤꯗꯁꯨ ꯑꯩꯈꯣꯏ ꯃꯔꯨ ꯑꯣꯏꯅ ꯀꯨꯁꯇꯤ ꯊꯨꯡꯕ ꯅꯨꯄꯥꯁꯤꯒꯤ ꯃꯇꯥꯡꯗ ꯑꯩꯈꯣꯏꯅ ꯌꯦꯡꯒꯗꯧꯔꯤꯁꯦ꯫ ꯑꯗꯨꯒ ꯃꯥꯔꯛꯀꯤ ꯏꯟꯇꯦꯟꯁꯟꯁꯤꯁꯨ ꯀꯨꯁꯇꯤ ꯊꯨꯡꯕ ꯅꯨꯄꯥꯗꯣ ꯃꯥꯒꯤ ꯀꯨꯁꯇꯤꯗꯣ ꯀꯃꯥꯏꯅ ꯐꯕꯅꯣ ꯑꯗꯨꯅꯗꯤ ꯃꯔꯨ ꯑꯣꯏꯅ ꯎꯠꯀꯗꯣꯏꯁꯦ꯫ ꯑꯗꯨꯕꯨ ꯍꯥꯏꯔꯤꯕ ꯀꯨꯁꯇꯤ ꯊꯨꯡꯕꯒꯤ ꯑꯅꯥꯕ ꯅꯨꯄꯥ ꯑꯁꯤꯕꯨ ꯐꯍꯟꯕꯒꯤ ꯃꯄꯥꯜꯅ ꯑꯩꯈꯣꯏꯗ ꯃꯥꯔꯛꯅ ꯎꯠꯂꯤꯕꯁꯤ ꯖꯤꯁꯨ ꯈ꯭ꯔꯤꯁꯇꯅꯤ꯫ ꯃꯍꯥꯛꯀꯤ ꯑꯣꯏꯔꯤꯕ ꯑꯃ ꯑꯗꯨ ꯎꯠꯂꯤꯕꯅꯤ꯫ ꯑꯗꯨꯒ ꯈ꯭ꯔꯤꯁꯇꯅ ꯑꯣꯏꯔꯤꯕ ꯑꯗꯨ ꯃꯍꯥꯛꯀꯤ ꯃꯤꯅꯨꯡꯁꯤ ꯆꯥꯎꯕ, ꯑꯗꯨꯒ ꯃꯍꯥꯛꯀꯤ ꯃꯤꯅꯨꯡꯁꯤ ꯆꯥꯎꯕ ꯑꯗꯨꯗ ꯁꯦꯡꯗꯕ ꯈꯨꯗꯤꯡꯃꯛꯄꯨ ꯁꯦꯡꯗꯣꯛꯄꯤꯕ ꯄ꯭ꯔꯚꯨ ꯑꯃ ꯑꯣꯏꯅ ꯎꯠꯂꯦ ꯑꯩꯈꯣꯏ꯫ Mark is showing to us through this story, through this account, Christ, who is he? He is our compassionate sanctifier. That is what Mark is trying to do. ꯌꯤꯁꯨ ꯈ꯭ꯔꯤꯁꯇ ꯑꯁꯤ ꯑꯩꯈꯣꯏꯒꯤ ꯃꯤꯅꯨꯡꯁꯤ ꯆꯥꯎꯕ ꯁꯦꯡꯍꯟꯕꯤꯕ ꯃꯄꯨꯅꯤ꯫ ꯑꯗꯨ ꯎꯠꯅꯅꯕꯒꯤꯗꯃꯛꯇꯅꯤ ꯀꯨꯁꯇꯤ ꯊꯨꯡꯕꯒꯤ ꯋꯥꯔꯤ ꯑꯁꯤ ꯃꯥꯔꯛ ꯃꯐꯝꯁꯤꯗ ꯏꯔꯝꯕꯁꯦ꯫ Now, ꯍꯧꯖꯤꯛ ꯑꯩꯈꯣꯏ ꯖꯤꯁꯨ ꯈ꯭ꯔꯤꯁꯇ ꯑꯁꯤ ꯒꯂꯤꯜꯗ ꯃꯥ ꯊꯧꯒꯜ ꯇꯧꯔꯤ꯫ He is still in his Galilean ministry. ꯑꯩꯈꯣꯏ ꯃꯃꯥꯡꯒꯤ ꯅꯣꯡꯃꯥꯏꯖꯤꯡꯗ ꯌꯦꯡꯃꯤꯟꯅꯈꯤꯕꯒꯤ ꯃꯇꯨꯡ ꯏꯟꯅ ꯃꯍꯥꯛ ꯀꯄꯔꯅꯥꯎꯝꯗꯨ ꯊꯥꯗꯣꯛꯈ꯭ꯔꯦ꯫ ꯀꯄꯔꯅꯥꯎꯝ ꯊꯥꯗꯣꯛꯂꯒ ꯒꯂꯤꯜꯒꯤ ꯑꯇꯣꯞ ꯑꯇꯣꯞꯄ ꯃꯐꯝꯁꯤꯗ ꯃꯍꯥꯛ ꯊꯧꯒꯜ ꯇꯧꯏ꯫ ꯍꯥꯏꯔꯤꯕꯁꯤꯗ ꯑꯩꯈꯣꯏꯅ ꯆꯥꯡ ꯅꯥꯏꯅ ꯅꯤꯡꯁꯤꯡꯕꯁꯤ ꯃꯊꯧ ꯇꯥꯒꯅꯤ ꯍꯥꯏꯕ ꯑꯩꯍꯥꯛꯅ ꯈꯟꯕꯒꯤ ꯃꯔꯝꯅ ꯑꯩꯍꯥꯛ ꯑꯃꯨꯛ ꯍꯟꯅ ꯅꯤꯡꯁꯤꯡꯖꯒꯦ꯫ ꯃꯥꯊꯤ, ꯃꯥꯔꯛ, ꯂꯨꯛ ꯑꯃꯁꯨꯡ ꯖꯣꯍꯥꯟꯗ ꯇꯣꯉꯥꯟ ꯇꯣꯉꯥꯟꯕ ꯑꯏꯕꯅ ꯖꯤꯁꯨ ꯈ꯭ꯔꯤꯁꯇꯅ ꯃꯍꯥꯛꯅ ꯇꯥꯏꯕꯪ ꯄꯥꯟꯕꯗ ꯍꯤꯡꯂꯤꯉꯩ ꯃꯇꯝꯗ ꯃꯍꯥꯛꯀꯤ ꯊꯧꯒꯜꯒꯤ ꯃꯇꯥꯡꯗ ꯑꯅꯥꯕꯁꯤꯡ ꯐꯍꯟꯕ, ꯚꯨꯠꯁꯤꯡ ꯇꯥꯟꯊꯣꯛꯄ, ꯑꯁꯤꯕꯁꯤꯡ ꯍꯤꯡꯍꯟꯕ, ꯈꯣꯡ ꯇꯦꯛꯄꯁꯤꯡ ꯐꯍꯟꯕ, ꯃꯅꯥ ꯄꯪꯕꯁꯤꯡ ꯎꯍꯟꯕ, ꯑꯁꯤꯕꯁꯤꯡ ꯍꯤꯡꯒꯠꯍꯟꯕ, ꯍꯤꯔꯝ ꯈꯨꯗꯤꯡꯃꯛꯁꯤꯡ, ꯑꯉꯛꯄ ꯇꯟꯗꯨ ꯃꯉꯥ, ꯉꯥ ꯑꯅꯤꯅ ꯃꯤ 5000 ꯄꯤꯖꯕ ꯈꯨꯗꯤꯡꯃꯛꯁꯤꯡ, ꯇꯣꯉꯥꯟ ꯇꯣꯉꯥꯟꯕ ꯑꯉꯛꯄ ꯊꯕꯛꯁꯤꯡ ꯑꯃꯁꯨꯡ ꯑꯅꯥꯕ ꯐꯍꯟꯕ ꯃꯌꯥꯝ ꯑꯃꯒꯤ ꯑꯦꯀꯥꯎꯟꯠꯁꯤꯡ, ꯋꯥꯔꯤꯁꯤꯡ ꯃꯈꯣꯏꯅ ꯔꯦꯀꯣꯔꯗ ꯇꯧꯏ꯫ ꯑꯗꯨꯒ ꯑꯩꯈꯣꯏꯅ ꯈꯪꯒꯗꯧꯕ ꯑꯃꯗꯤ, ꯃꯐꯝ ꯑꯁꯤꯗ ꯍꯥꯏꯔꯤꯕ ꯈꯨꯗꯤꯡꯃꯛꯁꯤꯡ ꯖꯤꯁꯨ ꯈ꯭ꯔꯤꯁꯇꯅ ꯆꯍꯤ 3.5 ꯈꯔ ꯍꯦꯟꯕꯗ ꯇꯧꯕ ꯂꯣꯏꯅꯃꯛ ꯅꯠꯇꯦ꯫ ꯑꯗꯨ ꯃꯥꯅ ꯇꯧꯈ꯭ꯔꯕ ꯃꯌꯥꯝ ꯑꯗꯨꯗꯒꯤ ꯈꯔꯈꯛꯅꯤ꯫ ꯑꯗꯨꯕꯨ ꯍꯥꯏꯔꯤꯕ ꯑꯏꯕ ꯈꯨꯗꯤꯡꯃꯛꯁꯤꯡ ꯑꯁꯤꯅ ꯏꯁꯣꯔꯒꯤ ꯊꯋꯥꯏꯅ ꯃꯈꯣꯏꯕꯨ ꯏꯟꯁꯤꯟꯕꯤꯕꯒꯤ ꯃꯄꯥꯟꯅ ꯀꯔꯤꯒꯨꯝꯕ ꯈꯔ ꯎꯠꯅꯅꯕꯒꯤꯗꯃꯛꯇ ꯃꯈꯣꯏꯅ ꯍꯥꯏꯔꯤꯕ ꯑꯉꯛꯄ ꯊꯕꯛꯁꯤꯡꯒꯤ ꯃꯇꯥꯡꯗ ꯑꯃꯁꯨꯡ ꯑꯅꯥꯕ ꯐꯍꯟꯕꯒꯤ, ꯑꯁꯤꯕ ꯍꯤꯡꯒꯠꯍꯟꯕꯒꯤ ꯃꯇꯥꯡꯗ ꯃꯇꯝꯗꯨ ꯂꯩꯔꯝꯕ ꯊꯥꯖꯕꯁꯤꯡꯗ, ꯑꯗꯣ ꯉꯁꯤꯅ ꯑꯩꯈꯣꯏꯗ ꯎꯠꯂꯤꯕꯁꯦ꯫ ꯃꯐꯝ ꯑꯁꯤꯗ ꯍꯥꯏꯔꯤꯕꯁꯤ ꯃꯔꯨꯑꯣꯏꯅ, ꯑꯣ, ꯖꯤꯁꯨ ꯈ꯭ꯔꯤꯁꯇꯅ ꯑꯅꯥꯕ ꯐꯍꯜꯂꯕꯅꯤꯅ ꯍꯧꯖꯤꯛꯁꯨ ꯑꯗꯨꯝ ꯑꯅꯥꯕ, ꯃꯍꯥꯛꯅ ꯑꯉꯛꯄ ꯊꯕꯛ ꯑꯗꯨꯒꯤ ꯃꯄꯥꯟꯅ ꯑꯅꯥꯕ ꯑꯗꯨꯝ ꯐꯍꯟꯕ ꯑꯣꯏꯊꯣꯛꯏ, ꯆꯞ ꯃꯥꯟꯅꯅ ꯑꯩꯒꯤ ꯄꯨꯟꯁꯤꯗ ꯊꯣꯛꯀꯅꯤ, ꯑꯗꯨ ꯎꯠꯅꯕ ꯅꯠꯇꯦ ꯃꯔꯨ ꯑꯣꯏꯅ꯫ ꯅꯣ꯫ ꯀꯔꯤꯅꯣ? ꯖꯤꯁꯨ ꯈ꯭ꯔꯤꯁꯇꯅ ꯇꯧꯔꯤꯕ ꯑꯉꯛꯄ ꯊꯕꯛ ꯈꯨꯗꯤꯡꯃꯛꯁꯤꯡ ꯑꯗꯨꯒꯤ ꯃꯄꯥꯟ ꯎꯠꯂꯤꯕꯁꯦ ꯂꯥꯛꯂꯕ ꯏꯁꯣꯔꯒꯤ ꯅꯤꯡꯊꯧ ꯂꯩꯕꯥꯛ ꯑꯗꯨ ꯎꯠꯄꯅꯦ꯫ By the purpose of Jesus' miracle and healing is, number one, to demonstrate the arrival of God's kingdom. ꯀꯣ, ꯖꯤꯁꯨ ꯈ꯭ꯔꯤꯁꯇꯅ ꯇꯧꯔꯤꯕ ꯑꯉꯛꯄ ꯊꯕꯛ ꯃꯌꯥꯝ ꯑꯁꯤꯒꯤ ꯃꯄꯥꯟꯅ ꯏꯁꯣꯔꯒꯤ ꯅꯤꯡꯊꯧ ꯂꯩꯕꯥꯛ ꯑꯗꯨ ꯇꯥꯏꯕꯪ ꯄꯥꯟꯕꯗ ꯂꯥꯛꯂꯦ ꯍꯥꯏꯅ ꯍꯥꯏꯕꯗꯨ ꯎꯠꯊꯣꯛꯄꯅꯤ꯫ He is demonstrating ꯀꯣ꯫ ꯑꯗꯨ ꯈꯛꯇꯪꯁꯨ ꯅꯠꯇꯅ ꯍꯥꯏꯔꯤꯕ ꯅꯤꯡꯊꯧ ꯂꯩꯕꯥꯛ ꯑꯁꯤꯗ ꯅꯤꯡꯊꯧ ꯑꯣꯏꯅ ꯂꯥꯛꯂꯤꯕ ꯖꯤꯁꯨ ꯈ꯭ꯔꯤꯁꯇꯅꯤ꯫ ꯑꯗꯨꯅ ꯃꯍꯥꯛꯀꯤ ꯃꯇꯤꯛꯀꯤ ꯃꯇꯥꯡꯗꯁꯨ, ꯀꯔꯝꯕ ꯃꯇꯤꯛ? ꯃꯍꯥꯛ ꯏꯁꯣꯔꯒꯤ ꯃꯆꯥꯅꯨꯄꯥ ꯑꯃꯁꯨꯡ ꯅꯤꯡꯊꯧ ꯑꯣꯏꯅ ꯇꯥꯏꯕꯪ ꯄꯥꯟꯕ ꯑꯄꯨꯝꯕ ꯑꯁꯤꯗ, ꯃꯍꯥꯛꯀꯤ ꯅꯤꯡꯊꯧ ꯂꯩꯕꯥꯛ ꯑꯄꯨꯝꯕ ꯑꯗꯨꯗ ꯄꯥꯟꯕ ꯑꯗꯨꯁꯨ ꯃꯌꯦꯛ ꯁꯦꯡꯅ ꯎꯠꯄꯅꯤ꯫ Number 2, why? Why this healing and miracles? The accounts, why? To demonstrate Jesus' authority over all things as the Son of God and King of God's inaugurated kingdom. ꯑꯁꯤ ꯌꯥꯝ ꯃꯌꯦꯛ ꯁꯦꯡꯅ ꯚꯥꯞ ꯇꯥꯕ ꯃꯊꯧ ꯇꯥꯏ꯫ ꯅꯠꯇꯕ ꯑꯣꯏꯕ ꯇꯥꯔꯒꯗꯤ, ꯑꯁꯤꯒꯤ ꯑꯅꯥꯕ ꯐꯍꯟꯕꯒꯤ ꯋꯥꯔꯤꯁꯤ ꯄꯥꯔꯀꯥꯟꯗ, "ꯄ꯭ꯔꯚꯨ, ꯅꯪꯅ ꯁꯤꯗꯤ ꯐꯍꯟꯕꯤꯈꯤꯕꯅꯤ, ꯑꯩꯉꯣꯟꯗ ꯐꯍꯟꯕꯤꯌꯨ, ꯐꯍꯟꯕꯤꯗꯕ ꯑꯣꯏꯕ ꯇꯥꯔꯒꯗꯤ ꯑꯩ ꯊꯥꯖꯕ ꯁꯣꯟꯕꯒꯤꯅꯤ" ꯍꯥꯏꯅ ꯀꯨꯀꯨꯟ ꯑꯃꯗ ꯆꯪꯉꯀꯥꯟꯗ ꯂꯩꯕꯒꯤ ꯌꯥꯝꯅ ꯆꯥꯎꯊꯣꯔꯛ ꯌꯥꯝꯅ ꯑꯣꯏꯊꯣꯛꯑꯦ꯫ ꯑꯗꯨꯒ ꯍꯥꯏꯔꯤꯕꯁꯤꯡꯁꯦ ꯍꯧꯖꯤꯛꯀꯤ ꯃꯇꯝꯗ ꯑꯩꯗꯤ ꯑꯉꯛꯄ ꯊꯕꯛ ꯇꯧꯕ ꯃꯤꯁꯤꯡꯅꯤ ꯍꯥꯏꯕ ꯃꯤꯁꯤꯡꯁꯤꯅ ꯑꯅꯥꯕ ꯐꯅꯕꯒꯤꯗꯃꯛꯇ ꯀꯧꯊꯣꯛꯑꯦ, ꯑꯗꯨꯒ ꯅꯥꯕ ꯐꯗꯕ ꯃꯇꯝꯗ ꯅꯥꯕ ꯐꯠꯇ꯭ꯔꯤꯗꯣ ꯅꯪ ꯊꯥꯖꯕ ꯁꯣꯟꯕꯒꯤꯅꯤ꯫ ꯑꯗꯨꯃꯥꯏꯅ ꯁꯤꯖꯤꯟꯅꯕꯒꯤꯗꯃꯛ ꯅꯠꯇꯦ ꯃꯐꯝ ꯑꯁꯤꯗ ꯑꯩꯈꯣꯏꯗ ꯏꯔꯝꯂꯤꯕꯁꯦ꯫ The point of the author is to show that God's kingdom has arrived. Jesus is king, he is the Son of God, and he has authority over all things. ꯑꯗꯨꯒ ꯍꯥꯏꯔꯤꯕ ꯗꯦꯃꯣꯟꯁꯇ꯭ꯔꯦꯁꯟꯁꯦ, ꯍꯥꯏꯔꯤꯕ ꯎꯠꯂꯤꯕ, ꯃꯎꯠ ꯇꯥꯛꯂꯤꯕ ꯈꯨꯗꯤꯡꯃꯛꯁꯤꯡꯁꯦ, ꯖꯤꯁꯨ ꯈ꯭ꯔꯤꯁꯇꯒꯤ ꯅꯤꯡꯊꯧ ꯑꯣꯏꯕ ꯑꯃꯁꯨꯡ ꯏꯁꯣꯔꯒꯤ ꯃꯆꯥ ꯑꯣꯏꯕꯒꯤ ꯃꯇꯥꯡꯗ ꯑꯃꯁꯨꯡ ꯏꯁꯣꯔꯒꯤ ꯅꯤꯡꯊꯧ ꯂꯩꯕꯥꯛꯀꯤ ꯃꯇꯥꯡꯗ ꯍꯥꯏꯔꯤꯕ ꯎꯠꯂꯤꯕ ꯑꯁꯦ ꯉꯁꯤꯒꯤ ꯃꯐꯝ ꯑꯁꯤꯗꯁꯨ ꯑꯗꯨꯅꯤ ꯄꯥꯟꯗꯝ, ꯑꯗꯨꯅꯤ ꯑꯦꯝꯁꯦ꯫ ꯑꯗꯨ ꯀꯔꯤꯒꯨꯝꯕ ꯑꯩꯈꯣꯏꯅ ꯖꯤꯁꯨ ꯈ꯭ꯔꯤꯁꯇꯅ ꯇꯧꯈ꯭ꯔꯕ ꯑꯉꯛꯄ ꯊꯕꯛꯁꯤꯡꯁꯦ ꯃꯆꯥ ꯈꯥꯏꯅ ꯑꯗꯨꯝ ꯌꯦꯡꯕ ꯑꯣꯏꯕ ꯇꯥꯔꯒꯗꯤ, Mark is trying to show something. ꯇꯣꯉꯥꯟ ꯇꯣꯉꯥꯟꯕ ꯑꯅꯥꯕꯁꯤꯡ ꯄꯨꯈꯠꯂꯛꯄꯒꯤ ꯃꯄꯥꯟꯅ, ꯏꯁꯣꯔꯅ ꯌꯥꯕꯤꯕ ꯑꯣꯏꯕ ꯇꯥꯔꯒꯗꯤ ꯃꯊꯪꯒꯤ ꯅꯣꯡꯃꯥꯏꯖꯤꯡꯗ ꯅꯥꯀꯜ ꯅꯥꯝꯃ ꯁꯤꯊꯕ ꯃꯤꯒꯤ ꯃꯇꯥꯡꯗ ꯑꯩꯈꯣꯏ ꯌꯦꯡꯒꯗꯧꯔꯤ꯫ ꯍꯤꯔꯝ ꯈꯨꯗꯤꯡꯃꯛꯁꯤꯡꯁꯦ ꯑꯩꯍꯥꯛꯅ ꯃꯃꯥꯡꯒꯤ ꯅꯣꯡꯃꯥꯏꯖꯤꯡꯗꯁꯨ ꯍꯥꯏꯈ꯭ꯔꯕ ꯑꯗꯨꯒꯨꯝꯅ, whatever Christ did during his earthly ministry is closely tied with his inaugurated kingdom. ꯀꯣ, ꯖꯤꯁꯨ ꯈ꯭ꯔꯤꯁꯇꯅ ꯇꯥꯏꯕꯪ ꯄꯥꯟꯕꯗꯨꯗ, ꯇꯥꯏꯕꯪ ꯄꯥꯟꯕ ꯆꯍꯤ 3ꯒ ꯃꯈꯥꯏ ꯈꯔ ꯍꯦꯟꯅ ꯃꯤꯅꯤꯁꯇ꯭ꯔꯤ ꯇꯧꯕ ꯃꯇꯝ ꯑꯗꯨꯗ ꯇꯧꯔꯤꯕ ꯍꯤꯔꯝ ꯈꯨꯗꯤꯡꯃꯛꯁꯤꯡ ꯑꯗꯨ ꯃꯍꯥꯛꯅ ꯁꯪꯒꯥꯔꯕ ꯃꯍꯥꯛꯀꯤ ꯅꯤꯡꯊꯧ ꯂꯩꯕꯥꯛ ꯑꯗꯨꯒ ꯃꯔꯤ ꯂꯩꯅꯕ ꯀꯔꯤꯒꯨꯝꯕ ꯈꯔ ꯎꯠꯄ ꯉꯥꯛꯇꯅꯤ꯫ ꯑꯗꯨꯅ ꯉꯁꯤꯒꯤ ꯃꯐꯝ ꯑꯁꯤꯗꯒꯤ ꯑꯩꯈꯣꯏꯅ ꯈꯪꯃꯤꯟꯅꯒꯗꯧꯕ, ꯀꯨꯁꯤ ꯊꯨꯡꯕꯕꯨ ꯖꯤꯁꯨ ꯈ꯭ꯔꯤꯁꯇꯅ ꯐꯍꯟꯕ, ꯁꯦꯡꯍꯟꯕ, ꯃꯔꯨꯑꯣꯏꯅ ꯁꯦꯡꯍꯟꯕ, ꯐꯍꯟꯕ ꯍꯥꯏꯅ ꯁꯤꯖꯤꯟꯅꯕ ꯋꯥꯍꯩ ꯁꯤꯖꯤꯟꯅꯗꯦ, ꯁꯦꯡꯍꯟꯕꯁꯤꯒꯤ ꯃꯄꯥꯜꯅ ꯑꯩꯈꯣꯏꯗ ꯎꯠꯄ ꯑꯆꯧꯕ ꯋꯥꯔꯣꯜ ꯑꯗꯨꯗꯤ ꯁꯤꯅꯤ꯫ Here is one big thing, the main idea. of this passage. ꯊꯥꯖꯕꯁꯦ ꯄꯥꯞꯅ ꯁꯣꯛꯍꯟꯕ ꯃꯇꯝꯗ ꯅꯣꯜꯂꯨꯛꯄꯗ ꯈ꯭ꯔꯤꯁꯇꯗ ꯊꯥꯖꯕꯒꯤ ꯃꯄꯥꯜꯅ ꯆꯦꯟꯁꯤꯜꯂꯨ, ꯃꯔꯝꯗꯤ ꯃꯍꯥꯛ ꯃꯤꯅꯨꯡꯁꯤ ꯆꯥꯎꯏ ꯑꯃꯁꯨꯡ ꯅꯍꯥꯛꯄꯨ ꯁꯦꯡꯍꯟꯕꯤꯒꯅꯤ꯫ Christians, when afflicted by sin, in humility, run to Christ by faith, because He is compassionate and will cleanse you. Verse 40 ꯑꯁꯤꯗ ꯀꯨꯁꯇꯤ ꯊꯨꯡꯕ ꯅꯨꯄꯥꯗꯨꯒꯤ ꯃꯇꯥꯡꯗ, ꯑꯗꯨꯒ ꯃꯍꯥꯛꯅ ꯖꯤꯁꯨ ꯈ꯭ꯔꯤꯁꯇꯗ ꯀꯔꯝ ꯍꯥꯏꯅ ꯂꯥꯛꯄꯒꯦ ꯍꯥꯏꯅ ꯍꯥꯏꯕꯗꯨ ꯑꯩꯈꯣꯏ ꯎꯕ ꯐꯪꯒꯅꯤ꯫ Verse 40, the leper and his approach. Verse 41ꯗꯒꯤꯅ verse 42ꯗ ꯖꯤꯁꯨ ꯈ꯭ꯔꯤꯁꯇꯒꯤ ꯃꯤꯅꯨꯡꯁꯤꯅ ꯊꯟꯕ ꯃꯑꯣꯡꯗ ꯄꯥꯎꯈꯨꯝ ꯄꯤꯕꯗꯨ ꯎꯕ ꯐꯪꯒꯅꯤ꯫ ꯃꯥꯒꯤ ꯃꯤꯅꯨꯡꯁꯤꯅ ꯊꯟꯕ ꯊꯧꯑꯣꯡ ꯎꯕ ꯐꯪꯒꯅꯤ꯫ Verse 41 to 42, Christ's compassionate response. Verse 43ꯗꯒꯤꯅ 44 ꯐꯥꯎꯕ ꯑꯁꯤꯗꯗꯤ the strict charge, ꯀꯔꯤꯒꯨꯝꯕ ꯈꯔ ꯇꯧꯅꯅꯕꯒꯤꯗꯃꯛꯇ ꯆꯦꯛꯁꯤꯟꯅ, ꯂꯨꯝꯅ, ꯀꯟꯅ ꯍꯥꯏꯕ ꯑꯩꯈꯣꯏ ꯎꯕ ꯐꯪꯒꯅꯤ꯫ The strict charge. Verse 45ꯇꯗꯤ Christ compassionate more demonstrated. ꯃꯥꯒꯤ ꯃꯤꯅꯨꯡꯁꯤ ꯆꯥꯎꯕꯗꯨ ꯍꯦꯟꯅ ꯎꯍꯜꯂꯦ꯫ So verse 40, the leper and his approach. Verse 41 to 42, Christ's compassionate response. Verse 43ꯗꯒꯤꯅ 44, the strict charge. Verse 45, Christ's compassionate more demonstrated. Now, ꯃꯌꯥꯝ ꯂꯣꯏꯅꯅ verse 40ꯗ ꯌꯦꯡꯕꯤꯌꯨ꯫ Look with me. Verse 40. ꯀꯨꯁꯇꯤ ꯊꯨꯡꯕ ꯑꯃꯅ ꯃꯍꯥꯛꯀꯤ ꯃꯅꯥꯛꯇ ꯂꯥꯛꯂꯝꯃꯤ ꯑꯃꯁꯨꯡ ꯃꯉꯣꯟꯗ ꯅꯤꯖꯗꯨꯅ ꯃꯍꯥꯛꯀꯤ ꯃꯥꯡꯗ ꯈꯨꯔꯨ ꯈꯨꯗꯛ ꯀꯨꯟꯗꯨꯅ ꯍꯥꯏꯖꯔꯛꯏ, "ꯅꯍꯥꯛꯅ ꯌꯥꯕꯤꯔꯕꯗꯤ ꯅꯍꯥꯛꯅ ꯑꯩꯕꯨ ꯁꯦꯡꯍꯟꯕꯤꯕ ꯉꯝꯃꯤ"꯫ ꯑꯩꯈꯣꯏꯅ ꯃꯐꯝ ꯑꯁꯤꯗ ꯎꯔꯤꯕꯁꯤ ꯀꯨꯁꯇꯤ ꯊꯨꯡꯕꯅꯤ, ꯂꯦꯄ꯭ꯔꯣꯁꯤꯅꯤ꯫ ꯖꯤꯁꯨ ꯈ꯭ꯔꯤꯁꯇꯒꯤ ꯃꯇꯝꯗ ꯂꯩꯔꯝꯕ ꯂꯦꯄ꯭ꯔꯣꯁꯤꯁꯦ ꯍꯧꯖꯤꯛ ꯑꯩꯈꯣꯏꯒꯤ ꯃꯇꯝꯗ ꯎꯔꯤꯕ ꯂꯦꯄ꯭ꯔꯣꯁꯤ ꯑꯁꯤꯒ ꯈꯔꯗꯤ ꯃꯥꯟꯅꯕꯗꯤ ꯌꯥꯏ, ꯑꯗꯨꯕꯨ ꯂꯣꯏꯅꯃꯛꯇꯤ ꯀꯩꯁꯨ ꯃꯥꯟꯅꯗꯦ꯫ ꯃꯇꯝ, ꯁꯥꯊꯤꯕ ꯃꯈꯜ ꯑꯃꯅꯤ꯫ ꯁ꯭ꯀꯤꯟ ꯏꯟꯐꯦꯛꯁꯟ ꯈꯛꯇ ꯅꯠꯇꯦ꯫ ꯎꯟꯁꯥꯒꯤ ꯁꯣꯛꯄ ꯈꯛꯇ ꯅꯠꯇꯦ꯫ ꯏꯆꯝ ꯆꯝꯅ ꯁꯣꯛꯑꯀꯥꯟꯗ ꯈꯔ ꯀ꯭ꯔꯦꯛ ꯆꯠꯂꯀꯥꯟꯗ ꯂꯣꯏꯁꯤꯟꯕ ꯑꯗꯨꯒꯨꯝꯕ ꯑꯃ ꯅꯠꯇꯦ꯫ ꯑꯗꯨꯕꯨ ꯎꯟꯁꯥꯗꯣ ꯁꯣꯛꯄꯒꯤ ꯃꯄꯥꯟꯅ, ꯎꯟꯁꯥꯗ ꯂꯩꯕ ꯁꯤꯡꯂꯤ ꯅꯥꯎꯔꯤ ꯈꯨꯗꯤꯡꯃꯛꯁꯤꯡꯁꯦ ꯁꯣꯟꯊꯔꯛꯄꯒꯤ ꯃꯔꯝꯅ, ꯏꯄꯪ ꯄꯪꯁꯤꯜꯂꯛꯄ, ꯑꯗꯨꯒ ꯁꯤꯛꯑꯁꯨ ꯅꯥꯕ ꯈꯪꯗꯕ, ꯑꯗꯨꯗꯒꯤꯗꯤ ꯀꯟꯅ ꯀꯟꯅ ꯊꯥꯖꯤꯜꯂꯁꯨ ꯑꯅꯥꯕ ꯆꯩꯅꯥ ꯑꯃꯠꯇ ꯈꯪꯗꯕ, ꯑꯗꯨꯒꯤ ꯃꯄꯥꯟꯅ ꯁꯦꯜꯁꯤꯡ ꯑꯗꯨꯝ ꯁꯤꯊꯔꯛꯄꯅ ꯃꯔꯝ ꯑꯣꯏꯔꯀꯥꯟꯗ ꯎꯟꯁꯥꯗꯣ ꯑꯗꯨꯝ ꯄꯨꯝꯊꯔꯛꯄꯒꯤ ꯃꯄꯥꯟꯅ ꯑꯄꯨꯝꯕꯒꯤ ꯃꯅꯝ ꯅꯝꯈꯠꯂꯛꯄ, ꯑꯗꯨꯒ ꯃꯅꯝ ꯌꯥꯝꯅ ꯅꯝꯊꯤꯕ, ꯑꯗꯨ ꯈꯛꯇꯪꯁꯨ ꯅꯠꯇꯅ ꯍꯛꯆꯥꯡꯒꯤ ꯃꯁꯜꯁꯤꯡ ꯑꯗꯨꯒ ꯃꯁꯜꯁꯤꯡꯗꯨ ꯑꯗꯨꯝ ꯁꯣꯟꯊꯔꯛꯄꯅ ꯃꯔꯝ ꯑꯣꯏꯔꯀꯥꯟꯗ ꯍꯛꯆꯥꯡ ꯑꯄꯨꯝꯕꯁꯤꯡ ꯑꯗꯨ ꯂꯣꯏꯅꯃꯛ ꯁꯣꯟꯊꯍꯟꯕ ꯑꯗꯨꯒꯨꯝꯕ ꯃꯈꯜꯒꯤ ꯑꯅꯥꯕꯅꯤ꯫ ꯑꯃꯔꯣꯝꯗ ꯍꯥꯏꯕ ꯑꯣꯏꯕ ꯇꯥꯔꯒꯗꯤ, ꯍꯥꯏꯔꯤꯕ ꯑꯁꯤ ꯐꯍꯟꯕ ꯉꯝꯕ ꯂꯥꯏꯅꯥ ꯑꯣꯏꯅ ꯎꯗꯦ꯫ ꯑꯗꯨꯒ ꯑꯗꯨ ꯍꯥꯏꯔꯤꯕ ꯏꯟꯐꯦꯛꯁꯟꯁꯦ ꯂꯩꯈ꯭ꯔꯕ ꯑꯣꯏꯕ ꯇꯥꯔꯒꯗꯤ, ꯑꯁꯤꯒꯤ ꯂꯦꯄ꯭ꯔꯣꯁꯤꯁꯦ ꯅꯥꯈꯤꯕ ꯑꯣꯏꯕ ꯇꯥꯔꯒꯗꯤ, ꯍꯥꯏꯔꯤꯕ ꯃꯤ ꯑꯗꯨ ꯖꯤꯁꯨ ꯈ꯭ꯔꯤꯁꯇꯒꯤ ꯃꯇꯝꯗ ꯁꯦꯡꯗꯕꯁꯤꯡ ꯍꯥꯏꯅ ꯀꯧꯏ꯫ ꯃꯈꯣꯏ, they are unclean people. ꯀꯔꯤꯒꯨꯝꯕ ꯑꯩꯈꯣꯏꯅ ꯑꯔꯤꯕ ꯑꯣꯜꯂꯝꯅꯕꯗ ꯌꯦꯡꯕ ꯑꯣꯏꯕ ꯇꯥꯔꯒꯗꯤ, ꯀꯨꯁꯇꯤ ꯊꯨꯡꯕ ꯑꯁꯦ, ꯑꯣꯔ ꯂꯦꯄ꯭ꯔꯣꯁꯤꯁꯦ, ꯏꯁꯣꯔꯅ ꯃꯍꯥꯛꯀꯤ ꯍꯥꯏꯕ ꯏꯟꯗꯕ ꯃꯤꯁꯤꯡꯒꯤ ꯃꯊꯛꯇ ꯋꯥꯌꯦꯟꯕꯒꯤ ꯃꯁꯛ ꯑꯣꯏꯅ ꯄꯤꯕ ꯂꯥꯏꯅꯥ ꯃꯈꯜ ꯑꯃꯅꯤ꯫ ꯑꯗꯨꯃꯥꯏꯅ ꯑꯩꯈꯣꯏ ꯎꯕ ꯐꯪꯉꯤ꯫ ꯑꯦꯛꯖꯥꯝꯄꯜ ꯍꯥꯏꯕ ꯑꯣꯏꯕ ꯇꯥꯔꯒꯗꯤ, ꯑꯩꯈꯣꯏ ꯃꯁꯤꯡ ꯊꯤꯕ 12, ꯅꯝꯕꯔꯁ 12ꯇ ꯌꯦꯡꯕ ꯑꯣꯏꯕ ꯇꯥꯔꯒꯗꯤ, ꯃꯤꯔꯤꯌꯥꯝꯗ ꯏꯁꯣꯔꯅ ꯀꯨꯁꯇꯤ ꯊꯨꯡꯍꯜꯂꯤ꯫ ꯃꯣꯖꯦꯁꯇ ꯑꯃꯁꯨꯡ ꯃꯣꯖꯦꯁꯀꯤ ꯃꯥꯌꯣꯛꯇ ꯋꯥ ꯉꯥꯡꯕꯒꯤ ꯃꯄꯥꯟ꯫ ꯃꯔꯝꯗꯤ ꯃꯣꯖꯦꯁ ꯏꯁꯣꯔꯒꯤ ꯃꯤꯅꯦ, ꯏꯁꯣꯔꯅ ꯈꯟꯗꯣꯛꯂꯕ ꯂꯨꯆꯤꯡꯕꯅꯦ꯫ ꯑꯗꯨ ꯃꯤꯔꯤꯌꯝꯅ ꯃꯣꯖꯦꯁꯀꯤ ꯑꯣꯊꯣꯔꯤꯇꯤ ꯑꯗꯨ ꯃꯊꯧ ꯇꯥꯗꯕꯒꯨꯝꯅ ꯈꯜꯂꯀꯥꯟꯗ, ꯎꯁꯤꯠꯇꯕ ꯃꯑꯣꯡꯗ ꯋꯥ ꯉꯥꯡꯕꯒꯤ ꯃꯔꯝꯅ ꯏꯁꯣꯔꯅ ꯑꯥꯔꯣꯟꯅꯦ, ꯃꯤꯔꯤꯌꯝꯅꯦ, ꯑꯗꯨꯒ ꯃꯣꯖꯦꯁꯅꯦ ꯀꯧꯁꯤꯜꯂꯀꯥꯟꯗ, ꯃꯣꯖꯦꯁꯀꯤ ꯃꯥꯌꯣꯛꯇ ꯇꯧꯈꯤꯕ ꯃꯤꯔꯤꯌꯝꯒꯤ ꯄꯥꯞ ꯑꯗꯨꯅ ꯃꯔꯝ ꯑꯣꯏꯔꯀꯥꯟꯗ ꯃꯥ ꯀꯨꯁꯇꯤ ꯊꯨꯡꯍꯜꯂꯦ꯫ ꯑꯗꯨ ꯑꯇꯣꯞꯄꯗꯗꯤ ꯒꯦꯍꯥꯖꯤ, ꯑꯦꯂꯤꯁꯥꯒꯤ ꯃꯥꯒꯤ ꯄ꯭ꯔꯥꯏꯚꯦꯠ ꯁꯦꯀ꯭ꯔꯦꯇꯔꯤ ꯅꯃꯥꯟ ꯀꯧꯕ ꯅꯨꯄꯥ ꯑꯗꯨꯅ ꯃꯥꯒꯤ ꯀꯨꯁꯇꯤ ꯊꯨꯡꯕ ꯑꯗꯨ ꯑꯦꯂꯤꯁꯥꯗ ꯄꯨꯔꯛꯑꯒ ꯃꯥꯒꯤ ꯑꯅꯥꯕ ꯀꯨꯁꯇꯤ ꯊꯨꯡꯕꯗꯨ ꯐꯍꯜꯂꯦ꯫ ꯑꯗꯨꯗ ꯅꯃꯥꯟꯅ ꯍꯔꯥꯎꯃꯟꯈꯤꯗꯨꯅ, ꯑꯗꯨ ꯍꯥꯏꯔꯤꯕ ꯋꯥꯔꯤꯁꯦ ꯁꯦꯀꯦꯟ ꯀꯤꯡꯁꯇ ꯑꯗꯨꯝ ꯎꯕ ꯐꯪꯉꯦ, ꯁꯦꯀꯦꯟ ꯀꯤꯡꯁ ꯆꯦꯞꯇꯔ 5ꯇ꯫ ꯅꯃꯥꯟꯒꯤ ꯀꯨꯁꯇꯤ ꯊꯨꯡꯕ ꯑꯗꯨ ꯑꯦꯂꯤꯁꯥꯅ ꯐꯍꯜꯂꯕ ꯃꯇꯨꯡꯗ ꯍꯔꯥꯎꯃꯟꯕꯒꯤ ꯃꯔꯝꯅ ꯅꯃꯥꯟꯅ ꯑꯦꯂꯤꯁꯥꯗ ꯈꯨꯗꯣꯜ ꯈꯔ ꯄꯤꯅꯕ ꯇꯧꯏ꯫ ꯑꯗꯨꯗ ꯑꯦꯂꯤꯁꯥꯅ ꯂꯧꯗꯦ꯫ ꯑꯗꯨꯗꯒꯤꯗꯤ ꯆꯠꯈ꯭ꯔꯦ ꯅꯃꯥꯟꯗꯣ, ꯂꯧ ꯌꯥꯗ꯭ꯔꯕꯅꯦ꯫ ꯑꯗꯨ ꯒꯦꯍꯥꯖꯤ, ꯃꯥꯒꯤ ꯑꯦꯂꯤꯁꯥꯒꯤ ꯄ꯭ꯔꯥꯏꯚꯦꯠ ꯁꯦꯀ꯭ꯔꯦꯇꯔꯤꯁꯤꯅ, "ꯑꯣ, ꯃꯁꯤ ꯄꯪꯃꯟꯈ꯭ꯔꯦ, ꯑꯗꯨꯅ ꯈꯔ ꯂꯧꯔꯨꯒꯦꯅ" ꯆꯠꯂꯀꯥꯟꯗ, ꯂꯧꯗꯕꯤꯗ ꯊꯥꯗꯣꯛꯈ꯭ꯔꯕ ꯈꯨꯗꯣꯜꯗꯣ ꯃꯥꯅ ꯑꯦꯂꯤꯁꯥꯅ ꯍꯥꯏꯔꯛꯄꯒꯨꯝꯅ ꯍꯥꯏꯔꯒ, ꯑꯣꯏꯗꯕ ꯉꯥꯡꯉꯒ ꯄꯥꯞ ꯇꯧꯕꯒꯤ ꯃꯔꯝꯅ ꯒꯦꯍꯥꯖꯤꯁꯨ ꯀꯨꯁꯇꯤ ꯊꯨꯡꯈꯤ꯫ ꯑꯇꯣꯞꯄ ꯑꯃꯗꯅ ꯅꯤꯡꯊꯧ ꯎꯖꯥ꯫ ꯑꯅꯤꯁꯨꯕ ꯅꯤꯡꯊꯧꯔꯣꯜ ꯄꯟꯗꯨꯞ 26ꯀꯤ ꯄꯗ 16ꯇꯒꯤꯅ 21ꯗ ꯑꯁꯤꯒꯤ ꯋꯥꯔꯤꯁꯤ ꯎꯕ ꯐꯪꯉꯤ꯫ ꯁꯦꯀꯦꯟ ꯀ꯭ꯔꯣꯅꯤꯀꯜꯁ ꯆꯦꯞꯇꯔ 26ꯇ ꯎꯕ ꯐꯪꯕ ꯑꯣꯏꯕꯗ, even King Uzziah was struck down by God with leprosy. ꯑꯗꯨꯅ ꯍꯥꯏꯔꯤꯕꯁꯤ ꯏꯁꯣꯔꯒꯤ ꯊꯧꯑꯣꯡ ꯑꯃ ꯑꯣꯏꯕ ꯃꯔꯝꯅ, ꯀꯅꯥ ꯑꯃꯠꯇꯅ, ꯃꯤꯑꯣꯏꯕꯒꯤ ꯑꯣꯏꯕ ꯊꯕꯛ ꯑꯃꯠꯇꯅ, ꯃꯤꯑꯣꯏꯕꯒꯤ ꯑꯣꯏꯕ ꯕꯤꯒ꯭ꯌꯥꯟꯒꯤ ꯑꯣꯏꯕ, ꯑꯅꯥ ꯑꯌꯦꯛꯀꯤ ꯑꯣꯏꯕ ꯃꯦꯗꯤꯁꯤꯟ ꯑꯃꯠꯇꯅ ꯐꯍꯟꯕ ꯉꯝꯗꯦ꯫ ꯑꯗꯨꯒ ꯍꯥꯏꯔꯤꯕꯗꯨ ꯃꯇꯧ ꯑꯗꯨꯒꯨꯝꯅ ꯊꯥꯖꯩ꯫ ꯀꯅꯥꯅ ꯐꯍꯟꯕ ꯉꯝꯃꯤ? ꯏꯁꯣꯔ ꯈꯛꯇꯅ ꯐꯍꯟꯕ ꯉꯝꯃꯤ꯫ ꯑꯗꯨꯒ ꯍꯥꯏꯔꯤꯕꯁꯤ ꯑꯩꯈꯣꯏ ꯆꯞ ꯃꯥꯟꯅꯅ ꯃꯤꯔꯤꯌꯝꯗꯁꯨ ꯎꯕ ꯐꯪꯉꯦ꯫ ꯑꯗꯨꯒ ꯅꯃꯥꯟꯒꯤ ꯑꯅꯥꯕ ꯐꯍꯟꯕ, ꯃꯥꯒꯤ ꯀꯨꯁꯇꯤ ꯊꯨꯡꯕ ꯐꯍꯟꯕꯗꯨꯗ ꯎꯕ ꯐꯪꯉꯦ꯫ ꯏꯁꯝ ꯁꯝꯅ ꯍꯥꯏꯕ ꯑꯣꯏꯕ ꯇꯥꯔꯒꯗꯤ, ꯁꯦꯀꯦꯟ ꯀꯤꯡꯒꯤ ꯆꯦꯞꯇꯔ 5ꯇꯨꯗ ꯄꯥꯕ ꯑꯣꯏꯕ ꯇꯥꯔꯒꯗꯤ, ꯅꯃꯥꯟꯒꯤ ꯀꯨꯁꯇꯤ ꯊꯨꯡꯕꯁꯦ ꯐꯍꯜꯂꯣ ꯍꯥꯏꯅ ꯅꯤꯡꯊꯧꯗꯨꯅ ꯏꯖꯔꯦꯜꯒꯤ ꯅꯤꯡꯊꯧꯗ ꯍꯥꯏꯔꯛꯄ ꯃꯇꯝꯗ, ꯍꯥꯏꯔꯤꯕ ꯅꯤꯡꯊꯧꯗꯨ ꯀꯔꯝꯍꯥꯏꯅ ꯍꯥꯏꯒꯦ ꯍꯥꯏꯕ ꯑꯣꯏꯕ ꯇꯥꯔꯒꯗꯤ, "ꯑꯩ ꯏꯁꯣꯔ ꯅꯠꯇꯦ, ꯀꯔꯝꯍꯥꯏꯅ ꯑꯩꯅ ꯉꯝꯒꯗꯣꯏꯅꯣ? ꯑꯁꯤꯕ ꯍꯤꯡꯒꯠꯍꯜꯂꯣ" ꯍꯥꯏꯕꯒ ꯆꯞ ꯃꯥꯟꯅꯩ꯫ ꯑꯗꯨꯅꯤ ꯃꯥꯒꯤ ꯑꯦꯛꯁꯄ꯭ꯔꯦꯁꯟꯗꯣ꯫ So it was impossible for them to be cured from leprosy. ꯑꯁꯤ ꯈꯛꯇꯪꯁꯨ ꯅꯠꯇꯅ, ꯑꯩꯍꯥꯛꯅ ꯃꯤꯀꯨꯞ ꯈꯔꯒꯤ ꯃꯃꯥꯡꯗ ꯍꯥꯏꯈ꯭ꯔꯕ ꯑꯗꯨꯒꯨꯝꯅ, ꯂꯦꯄ꯭ꯔꯣꯁꯤ ꯊꯨꯡꯕ ꯈꯨꯗꯤꯡꯃꯛꯁꯤꯡꯁꯦ, ꯀꯨꯁꯇꯤ ꯊꯨꯡꯕ ꯈꯨꯗꯤꯡꯃꯛꯁꯤꯡꯁꯦ ꯁꯦꯡꯗꯕ ꯃꯤꯁꯤꯡ ꯉꯥꯛꯇꯅꯤ꯫ ꯑꯗꯨꯒ ꯀꯨꯁꯇꯤ ꯊꯨꯡꯕꯒꯤ ꯃꯇꯥꯡꯗ, ꯀꯨꯁꯇꯤ ꯊꯨꯡꯕꯒꯤ ꯂꯣꯁꯤꯡ ꯌꯦꯡꯒꯦ ꯍꯥꯏꯅ ꯍꯥꯏꯕ ꯑꯣꯏꯕ ꯇꯥꯔꯒꯗꯤ, ꯂꯤꯆꯠꯂꯣꯟ ꯄꯟꯗꯨꯞ 13 ꯑꯃꯁꯨꯡ 14, please do read Leviticus chapter 13 and 14. ꯑꯗꯨꯗ there is a law for all leprosy thing. ꯑꯗꯨꯅ ꯍꯥꯏꯔꯤꯕꯗꯨꯒꯤ ꯃꯄꯥꯜꯗ ꯂꯦꯄ꯭ꯔꯣꯁꯤ ꯅꯥꯕ ꯑꯃꯅ ꯀꯔꯝꯍꯥꯏꯅ ꯇꯧꯒꯅꯤ? ꯑꯗꯨꯒ now leprosy ꯑꯁꯤꯗꯁꯨ ꯃꯈꯜ ꯑꯅꯤ ꯊꯣꯛꯑꯦ꯫ ꯀꯨꯁꯇꯤ ꯊꯨꯡꯕ ꯑꯁꯤꯗꯁꯨ ꯂꯧꯅꯒꯟꯕ ꯑꯗꯨꯒ ꯁꯥꯊꯤꯕ ꯃꯈꯜꯒꯤ ꯑꯣꯏꯕ ꯑꯃ, ꯑꯗꯨꯒ ꯈꯔ ꯁꯥꯊꯤꯗꯕ ꯃꯈꯜꯒꯤ ꯑꯃ꯫ Now, ꯁꯥꯊꯤꯕ ꯃꯈꯜꯁꯤꯡ ꯑꯗꯨꯒꯤꯗꯃꯛꯇꯗꯤ ꯃꯈꯣꯏ ꯑꯗꯨ ꯁꯍꯔꯒꯤ ꯋꯥꯡꯃꯗ ꯀꯅꯥꯝꯇꯒ ꯄꯨꯟꯕ ꯌꯥꯗꯕ ꯃꯑꯣꯡꯗ ꯇꯣꯉꯥꯟ ꯇꯥꯍꯜꯂꯀꯥꯟꯗ ꯊꯝꯃꯦ꯫ ꯑꯗꯨꯒ ꯁꯦꯒꯥꯏꯕ ꯐꯤꯖꯣꯜꯁꯤꯡ ꯁꯦꯠꯄꯒꯤ ꯃꯄꯥꯜꯅ ꯃꯈꯣꯏ ꯑꯗꯨ ꯀꯔꯝꯍꯥꯏꯅ ꯃꯈꯣꯏꯒꯤ ꯄꯨꯟꯁꯤ ꯆꯨꯞꯄꯗꯨ ꯀꯔꯝꯍꯥꯏꯅ ꯍꯤꯡꯒꯗꯧꯕꯅꯣ ꯍꯥꯏꯅ ꯍꯥꯏꯕ ꯑꯣꯏꯕ ꯇꯥꯔꯒꯗꯤ, ꯃꯈꯣꯏꯒꯤ ꯂꯦꯄ꯭ꯔꯣꯁꯤ ꯅꯥꯔꯕ ꯃꯔꯝꯅ, ꯄꯛꯂꯕ ꯃꯔꯝꯅ, ꯀꯨꯁꯇꯤ ꯊꯨꯡꯂꯕ ꯈꯨꯠ ꯊꯨꯡꯂꯕ ꯃꯔꯝꯅ, ꯐꯤꯖꯦꯠ ꯐꯤꯒꯥꯏ ꯁꯦꯒꯥꯏꯕꯗꯨ ꯁꯦꯠꯂꯒ ꯀꯔꯤꯒꯨꯝꯕ ꯀꯨꯁꯇꯤ ꯊꯨꯡꯗꯕ ꯃꯤ ꯑꯃ ꯂꯥꯛꯄ ꯑꯣꯏꯕ ꯇꯥꯔꯒꯗꯤ, ꯃꯍꯥꯛꯅ ꯂꯥꯎꯒꯗꯣꯏꯁꯦ, "ꯑꯩ ꯁꯦꯡꯗꯦ, ꯑꯩ ꯁꯦꯡꯗꯦ, ꯑꯩ ꯁꯦꯡꯗꯦ" ꯍꯥꯏꯔꯒ ꯆꯦꯟꯒꯗꯣꯏꯅꯤ꯫ That is what people with leprosy will say, "I'm unclean and unclean and unclean," so that people cannot come near to him. That is their life. Isolated completely from the normal life. ꯃꯣꯏꯒꯤ ꯏꯃꯨꯡ ꯃꯅꯨꯡꯗꯒꯤ, ꯃꯣꯏꯒꯤ ꯁꯍꯔꯗꯒꯤ, ꯁꯣꯁꯥꯏꯇꯤꯒꯤ ꯃꯐꯝ ꯈꯨꯗꯤꯡꯃꯛꯁꯤꯡꯗꯒꯤ, as if like ꯃꯈꯣꯏꯒꯤ ꯄꯨꯟꯁꯤꯗ ꯍꯤꯡꯅ ꯍꯤꯡꯅ ꯁꯤꯔꯕ ꯃꯤꯁꯤꯡ, ꯃꯃꯜ ꯌꯥꯎꯗ꯭ꯔꯕ ꯃꯤꯁꯤꯡꯅꯦ ꯃꯈꯣꯏꯁꯦ꯫ ꯑꯗꯨꯒ ꯁꯣꯟꯊꯔꯕ ꯃꯤꯁꯤꯡ, ꯃꯤ ꯑꯣꯏꯅ ꯊꯥꯅꯗ꯭ꯔꯕ ꯃꯤꯁꯤꯡ ꯉꯥꯛꯇꯅꯤ꯫ ꯑꯗꯨꯅ ꯃꯈꯣꯏꯅ ꯍꯤꯡꯉꯤꯕ ꯄꯨꯟꯁꯤ ꯃꯍꯤꯡ ꯑꯁꯤꯁꯨ ꯌꯥꯝꯅ ꯅꯨꯡꯁꯤꯅꯤꯡꯉꯥꯏ ꯑꯣꯏꯕ ꯃꯑꯣꯡꯗ, ꯌꯥꯝꯅ ꯂꯧꯈꯠꯄ ꯌꯥꯗꯕ ꯃꯑꯣꯡꯗꯅ ꯃꯈꯣꯏꯒꯤ ꯄꯨꯟꯁꯤ ꯍꯤꯡꯂꯤꯕꯁꯦ꯫ They are so pitiful. All people who suffered with leprosy lives in a very pitiful state. Now, ꯀꯔꯤꯒꯤꯗꯃꯛꯇꯅꯣ ꯂꯦꯄ꯭ꯔꯣꯁꯤꯒꯤ ꯃꯇꯥꯡꯗ ꯑꯩꯈꯣꯏꯅ ꯈꯪꯕ ꯃꯊꯧ ꯇꯥꯔꯤꯁꯦ? ꯍꯥꯏꯔꯤꯕꯁꯤ ꯈꯪꯕ ꯌꯥꯝꯅ ꯃꯊꯧ ꯇꯥꯕꯒꯤ ꯊꯣꯏꯗꯣꯛ ꯍꯦꯟꯗꯣꯛꯄ ꯃꯔꯝꯗꯤ, ꯇꯦꯛꯁ ꯑꯁꯤ ꯃꯥꯔꯛꯅ ꯑꯩꯈꯣꯏꯗ ꯍꯥꯏꯔꯤꯕ ꯀꯨꯁꯇꯤ ꯊꯨꯡꯕ ꯅꯨꯄꯥ ꯑꯁꯤꯒ ꯖꯤꯁꯨ ꯈ꯭ꯔꯤꯁꯇꯒ ꯊꯦꯡꯅꯕ ꯃꯇꯝ ꯑꯗꯨꯗ, ꯖꯤꯁꯨ ꯈ꯭ꯔꯤꯁꯇꯒꯤ ꯃꯇꯤꯛ ꯑꯃꯁꯨꯡ ꯃꯍꯥꯛꯅ ꯖꯤꯁꯨ ꯈ꯭ꯔꯤꯁꯇꯗꯒꯤ ꯐꯪꯖꯒꯗꯧꯔꯤꯕ ꯈꯨꯗꯤꯡꯃꯛꯁꯤꯡ ꯑꯗꯨꯒꯤ ꯃꯃꯜ ꯑꯗꯨ ꯑꯩꯈꯣꯏꯅ ꯃꯌꯦꯛ ꯁꯦꯡꯅ ꯈꯪꯅꯅꯕꯒꯤꯗꯃꯛꯇꯅꯤ꯫ ꯑꯗꯨꯒ ꯀꯔꯝꯕ ꯄꯨꯟꯁꯤꯗꯒꯤ ꯀꯔꯝꯕ ꯄꯨꯟꯁꯤꯗ ꯈ꯭ꯔꯤꯁꯇꯒꯤ ꯅꯨꯡꯁꯤꯕ ꯑꯗꯨꯅ ꯃꯍꯥꯛꯄꯨ ꯆꯤꯡꯈꯠꯄꯤꯔꯛꯀꯦ ꯍꯥꯏꯅ ꯍꯥꯏꯕꯗꯨꯅꯤ꯫ ꯑꯃꯔꯣꯝꯗ ꯍꯥꯏꯕ ꯑꯣꯏꯕ ꯇꯥꯔꯒꯗꯤ, ꯇꯥꯏꯕꯪ ꯄꯥꯟꯕꯗꯒꯤ, ꯑꯗꯨꯒ ꯁꯃꯥꯖꯇꯒꯤ, ꯏꯃꯨꯡ ꯃꯅꯨꯡꯗꯒꯤ ꯃꯍꯥꯛꯀꯤ ꯅꯨꯡꯁꯤꯕ, ꯃꯍꯥꯛꯀꯤ ꯅꯨꯄꯤ, ꯃꯆꯥ, ꯑꯗꯨꯒ ꯃꯔꯤ ꯃꯇꯥ ꯈꯨꯗꯤꯡꯃꯛꯇꯒꯤ ꯂꯥꯞꯅ ꯂꯩꯔꯝꯂꯕ, ꯑꯗꯨꯒ ꯂꯧꯈꯠꯄꯒꯤ ꯐꯥꯎꯕꯗ ꯑꯥꯁꯥ ꯂꯩꯔꯝꯗ꯭ꯔꯕ ꯑꯗꯨ, ꯌꯤꯁꯨ ꯈ꯭ꯔꯤꯁꯇꯅ ꯃꯍꯥꯛꯀꯤ ꯅꯨꯡꯁꯤꯕꯗ ꯑꯃꯨꯛ ꯍꯟꯅ ꯃꯍꯥꯛꯄꯨ ꯃꯍꯥꯛꯀꯤ ꯏꯃꯨꯡ ꯃꯅꯨꯡꯗ, ꯑꯗꯨꯒ ꯁꯃꯥꯖꯇ ꯑꯃꯨꯛ ꯍꯟꯅ ꯃꯤ ꯑꯣꯏꯅ ꯇꯤꯜꯍꯟꯕꯒꯤ ꯑꯌꯥꯕꯗꯨ ꯃꯍꯥꯛꯅ ꯄꯤꯕꯤꯒꯗꯧꯔꯤ, ꯃꯍꯥꯛꯅ ꯁꯦꯡꯍꯟꯕꯤꯕꯁꯤꯡꯀꯣ꯫ ꯑꯗꯨꯒ ꯍꯥꯏꯔꯤꯕ ꯑꯗꯨꯒꯤ ꯃꯃꯜ ꯑꯗꯨ ꯑꯗꯨꯛꯀꯤ ꯃꯇꯤꯛ ꯌꯥꯝꯃꯤ꯫ ꯑꯗꯨꯅ ꯃꯥꯅ ꯚꯔꯁ 40 ꯑꯁꯤꯗ ꯍꯥꯏꯔꯤꯕ ꯑꯁꯤꯒꯨꯝꯕ ꯅꯨꯄꯥ ꯑꯃꯅꯅꯦ, ꯍꯥꯏꯔꯤꯕ ꯃꯤ ꯑꯃꯅꯅꯦ ꯖꯤꯁꯨ ꯈ꯭ꯔꯤꯁꯇꯒꯤ ꯃꯅꯥꯛꯇ ꯂꯥꯛꯄꯁꯦ꯫ ꯑꯗꯨꯒ ꯑꯩꯈꯣꯏꯅ ꯖꯤꯁꯨ ꯈ꯭ꯔꯤꯁꯇꯒꯤ ꯃꯐꯝꯗ ꯀꯨꯁꯇꯤ ꯊꯨꯡꯕ ꯅꯨꯄꯥꯁꯦ ꯋꯥꯈꯜ ꯈꯜꯂꯒ ꯌꯦꯡꯁꯦ꯫ ꯑꯁꯦꯡꯕ ꯃꯤꯁꯤꯡꯅꯗꯤ ꯀꯨꯁꯇꯤ ꯊꯨꯡꯕ ꯃꯤꯁꯤꯡ ꯑꯗꯨꯒꯤ ꯂꯣꯏꯅꯃꯛ ꯆꯦꯜꯂꯦ, ꯑꯗꯨꯒ ꯂꯥꯞ ꯂꯥꯞꯅ ꯂꯩ꯫ ꯑꯗꯨꯒ ꯅꯛꯁꯟꯅꯕꯁꯨ ꯌꯥꯗꯦ꯫ ꯃꯔꯝꯗꯤ ꯅꯛꯁꯟꯅꯔꯨꯕ ꯈꯨꯗꯤꯡꯃꯛꯁꯤꯡ ꯑꯗꯨ ꯑꯃꯥꯡꯕ ꯑꯣꯏꯅ ꯁꯤꯡꯊꯥꯅꯒꯗꯣꯏꯅꯤ꯫ ꯑꯗꯨꯅ ꯃꯥꯡꯉꯕ ꯃꯔꯝꯅ ꯏꯃꯨꯡ ꯆꯪꯕ ꯌꯥꯅꯕ, ꯏꯁꯣꯔ ꯈꯨꯔꯨꯝꯕ ꯌꯥꯅꯕꯒꯤꯗꯃꯛꯇ ꯑꯃꯨꯛ ꯁꯦꯡꯗꯣꯛꯄꯒꯤ ꯊꯕꯛ ꯑꯃꯨꯛ ꯇꯧꯒꯗꯣꯏꯅꯤ꯫ ꯂꯦꯚꯤꯇꯤꯀꯁꯀꯤ ꯂꯣꯒꯤ ꯃꯇꯨꯡ ꯏꯟꯅ, ꯂꯦꯚꯤꯇꯤꯀꯦꯜ ꯂꯣꯒꯤ ꯃꯇꯨꯡ ꯏꯟꯅ, ꯁꯦꯔꯦꯃꯣꯅꯤꯌꯦꯜ ꯂꯣꯗꯨꯒꯤ ꯃꯇꯨꯡ ꯏꯟꯅ꯫ ꯑꯗꯨꯕꯨ ꯖꯤꯁꯨ ꯈ꯭ꯔꯤꯁꯇꯅ ꯍꯥꯏꯔꯤꯕ ꯀꯨꯁꯤ ꯊꯨꯡꯕ ꯅꯨꯄꯥ ꯑꯁꯤꯅ ꯃꯉꯣꯟ ꯇꯝꯅ ꯂꯥꯛꯂꯒ ꯆꯦꯟꯁꯤꯜꯂꯛꯄ ꯃꯇꯝꯗ, ꯑꯗꯨ ꯃꯉꯣꯟꯗ ꯈꯨꯔꯨꯝꯖꯔꯛꯄ ꯃꯇꯝꯗ, ꯑꯗꯨꯒ ꯃꯉꯣꯟꯗ ꯀꯔꯤꯒꯨꯝꯕ ꯈꯔ ꯅꯤꯖꯔꯛꯄ ꯃꯇꯝꯗ, ꯈ꯭ꯔꯤꯁꯇꯒꯤ ꯅꯨꯡꯁꯤ ꯆꯥꯎꯕ ꯊꯃꯣꯏꯗꯨꯒ ꯂꯣꯏꯅꯅ ꯃꯍꯥꯛꯄꯨ ꯐꯍꯟꯕꯤꯕ, ꯃꯍꯥꯛꯄꯨ ꯁꯦꯡꯍꯟꯕꯤꯕꯗꯨ ꯑꯩꯈꯣꯏ ꯎꯕ ꯐꯪꯒꯅꯤ꯫ ꯑꯗꯨꯅ ꯏꯍꯥꯟ ꯍꯥꯟꯕꯗꯗꯤ ꯍꯥꯏꯔꯤꯕ ꯀꯨꯁꯤ ꯊꯨꯡꯕ ꯅꯨꯄꯥ ꯑꯁꯤꯅ ꯀꯔꯝ ꯍꯥꯏꯅ ꯖꯤꯁꯨ ꯈ꯭ꯔꯤꯁꯇꯒꯤ ꯃꯐꯝꯗ ꯂꯥꯛꯄꯅꯣ ꯍꯥꯏꯕꯗꯨ ꯌꯦꯡꯁꯤ꯫ ꯀꯨꯁꯤ ꯊꯨꯡꯕ ꯈꯨꯗꯤꯡꯃꯛꯁꯤꯡ ꯑꯁꯦ ꯑꯁꯦꯡꯕ ꯃꯤꯁꯤꯡꯗꯒꯤ ꯂꯥꯞꯅ ꯂꯩꯒꯗꯧꯔꯤ ꯃꯈꯣꯏꯁꯨ꯫ ꯑꯗꯨ ꯋꯥꯌꯦꯜ ꯌꯥꯊꯪꯒꯤ ꯔꯤꯀ꯭ꯋꯥꯏꯔꯃꯦꯟꯠꯅꯤ꯫ ꯑꯗꯨꯕꯨ ꯍꯥꯏꯔꯤꯕ ꯅꯨꯄꯥ ꯑꯁꯤꯅꯗꯤ ꯖꯤꯁꯨ ꯈ꯭ꯔꯤꯁꯇꯒꯤ ꯃꯐꯝ ꯇꯥꯅ ꯆꯦꯟꯁꯤꯜꯂꯛꯏ꯫ ꯑꯗꯨꯒ ꯃꯍꯥꯛꯅ ꯆꯦꯟꯁꯤꯜꯂꯛꯏꯕ ꯈꯨꯗꯤꯡꯃꯛꯁꯤꯡ ꯑꯁꯦ ꯖꯤꯁꯨ ꯈ꯭ꯔꯤꯁꯇꯗꯒꯤ ꯀꯔꯤꯒꯨꯝꯕ ꯈꯔ ꯗꯤꯃꯥꯟ ꯇꯧꯔꯨꯔꯒꯦ, ꯀꯔꯤꯒꯨꯝꯕ ꯈꯔ ꯂꯧꯗꯗꯤ ꯂꯧꯔꯨꯔꯒꯦ, ꯑꯗꯨꯒꯤ ꯋꯥꯈꯜꯗ ꯅꯠꯇꯦ꯫ ꯊꯥꯖꯕ ꯏꯆꯤꯜ ꯏꯅꯥꯎꯁꯤꯡ, ꯃꯔꯝꯗꯤ ꯃꯍꯥꯛꯀꯤ ꯄꯣꯁꯆꯔ ꯑꯗꯨꯗ ꯍꯦꯟꯅ ꯃꯌꯦꯛ ꯁꯦꯡꯅ ꯑꯩꯈꯣꯏ ꯈꯪꯕ ꯉꯝꯃꯒꯅꯤ꯫ ꯃꯍꯥꯛꯅ ꯂꯥꯛꯂꯕ ꯃꯇꯨꯡꯗ ꯃꯥꯅ ꯖꯤꯁꯨ ꯈ꯭ꯔꯤꯁꯇꯒꯤ ꯃꯐꯝꯗ ꯀꯔꯝ ꯍꯥꯏꯅ ꯇꯥꯔꯒ ꯀꯔꯝꯕ ꯃꯈꯜꯒꯤ ꯔꯤꯀ꯭ꯋꯦꯁ ꯃꯥꯅ ꯄꯤꯕꯗꯣ ꯍꯥꯏꯅ ꯍꯥꯏꯕꯗꯨ꯫ ꯅꯥꯎ, ꯃꯐꯝ ꯑꯁꯤꯗ ꯀꯨꯁꯇꯤ ꯊꯨꯡꯕ ꯅꯨꯄꯥ ꯑꯁꯤꯅ ꯖꯤꯁꯨ ꯈ꯭ꯔꯤꯁꯇꯒꯤ ꯃꯃꯥꯡꯗ ꯈꯨꯔꯨ ꯈꯨꯗ ꯀꯨꯜꯂꯒ ꯄꯨꯔꯥ ꯎꯄ꯭ꯔꯥꯡꯁꯤꯅ ꯃꯃꯥꯏꯗꯣ ꯂꯩꯕꯥꯛꯇ ꯎꯞꯄꯒ ꯇꯥꯔꯀꯥꯟꯗ ꯃꯍꯥꯛꯅ ꯖꯤꯁꯨ ꯈ꯭ꯔꯤꯁꯇꯒꯤ ꯃꯐꯝꯗ ꯅꯤꯖꯔꯤꯕꯁꯤ, ꯅꯥꯎ, ꯗꯤꯃꯥꯟ ꯇꯧꯕ ꯅꯠꯇꯦ, he was requesting, he was pleading, he was not demanding. ꯑꯁꯤꯒ ꯍꯧꯖꯤꯛꯀꯤ ꯃꯇꯝꯗ ꯂꯩꯔꯤꯕ ꯃꯌꯥꯝ, ꯑꯅꯥꯕ ꯆꯩꯌꯨ, ꯖꯤꯁꯨꯒꯤ ꯃꯤꯡꯗ ꯂꯧ, ꯑꯗꯨꯗꯒꯤꯗꯤ ꯖꯤꯁꯨꯒꯤ ꯃꯤꯡ ꯄꯜꯂ ꯄꯜꯂꯒ ꯗꯤꯃꯥꯟ ꯇꯧꯒꯗꯕ, name it and claim it, ꯑꯗꯨꯒꯤ ꯈꯨꯗꯤꯡꯃꯛꯁꯤꯡꯗꯨ ꯌꯥꯝꯅ ꯈꯦꯠꯅꯒꯅꯤ ꯑꯁꯤꯒꯤ ꯅꯨꯄꯥꯁꯤꯒꯤꯁꯨ꯫ ꯃꯔꯝꯗꯤ ꯀꯔꯤꯒꯤꯗꯃꯛꯇꯅꯣ ꯍꯥꯏꯔꯤꯕ ꯅꯨꯄꯥ ꯑꯗꯨꯅ ꯃꯍꯥꯛꯀꯤ ꯄꯨꯟꯁꯤꯗ ꯂꯩꯔꯤꯕ ꯀꯨꯁꯇꯤ ꯊꯨꯡꯕꯒꯤ ꯄꯨꯟꯁꯤ ꯑꯗꯨ, ꯑꯃꯁꯨꯡ ꯑꯗꯨꯒꯤ ꯑꯃꯥꯡꯕꯁꯤꯡ ꯑꯗꯨ, ꯑꯗꯨꯒ ꯑꯗꯨꯒꯤ ꯑꯃꯣꯠꯄꯁꯤꯡ ꯑꯗꯨ, ꯑꯗꯨꯒ ꯑꯗꯨꯒꯤ ꯃꯅꯝ ꯅꯝꯊꯤꯕꯁꯤꯡ ꯑꯗꯨ, ꯑꯗꯨꯒ ꯑꯗꯨꯒꯤ ꯂꯧꯈꯠꯄ ꯌꯥꯗꯕꯁꯤꯡ ꯑꯗꯨ, ꯑꯗꯨꯒ ꯍꯥꯏꯕꯗꯨ ꯃꯥꯒꯤ ꯄꯨꯟꯁꯤꯗ ꯑꯣꯏꯍꯜꯂꯕ ꯈꯨꯗꯤꯡꯃꯛꯁꯤꯡꯗꯨ ꯃꯌꯦꯛ ꯁꯦꯡꯅ ꯆꯨꯝꯅ ꯈꯪꯉꯦ꯫ He realizes his vileness. He realizes his wretchedness. He realizes his foulness in smell. ꯑꯃꯔꯣꯝꯗ ꯍꯥꯏꯕ ꯑꯣꯏꯕ ꯇꯥꯔꯦ, he knows who he is before that man Jesus. ꯑꯗꯨꯒ ꯃꯥꯅ ꯂꯥꯛꯑꯀꯥꯟꯗ ꯇꯧꯕꯗ ꯌꯦꯡꯉꯨ꯫ Look at it again. ꯚꯔꯁ 4ꯗꯒꯤ ꯂꯣꯏꯁꯤꯜꯂꯛꯄꯗ, ꯂꯥꯛꯑꯒ ꯃꯉꯣꯟꯗ ꯅꯤꯖꯗꯨꯅ ꯃꯍꯥꯛꯀꯤ ꯃꯥꯡꯗ ꯈꯨꯔꯨ ꯈꯨꯗꯛ ꯀꯨꯟꯗꯨꯅ ꯍꯥꯏꯖꯔꯛꯏ꯫ ꯑꯒꯦꯟ, ꯗꯤꯃꯥꯟ ꯇꯧꯅꯕ ꯂꯥꯛꯄ ꯅꯠꯇꯦ, ꯑꯗꯨꯕꯨ ꯅꯣꯜꯂꯨꯛꯄꯒ ꯂꯣꯏꯅꯅ ꯃꯍꯥꯛꯀꯤ ꯃꯐꯝꯗ ꯅꯣꯜꯂꯨꯛꯄꯗ ꯊꯥꯖꯕꯒꯤ ꯃꯄꯥꯟ ꯂꯥꯛꯄꯅꯤ꯫ Now, it may be possible, ꯇꯣꯉꯥꯟ ꯇꯣꯉꯥꯟꯕ ꯃꯑꯣꯡꯗ ꯒꯂꯤꯜ ꯁꯤꯟꯕ ꯊꯨꯡꯅ ꯖꯤꯁꯨ ꯈ꯭ꯔꯤꯁꯇꯒꯤ ꯃꯇꯥꯡꯗ ꯃꯃꯤꯡ ꯆꯠꯈ꯭ꯔꯕꯅ ꯃꯔꯝ ꯑꯣꯏꯔꯀꯥꯟꯗ, ꯖꯤꯁꯨ ꯈ꯭ꯔꯤꯁꯇꯅ ꯇꯧꯕ ꯑꯉꯛꯄ ꯊꯕꯛ ꯈꯨꯗꯤꯡꯃꯛꯁꯤꯡ ꯑꯃꯁꯨꯡ ꯖꯤꯁꯨ ꯈ꯭ꯔꯤꯁꯇꯅ ꯇꯝꯕꯤꯕ ꯈꯨꯗꯤꯡꯃꯛꯁꯤꯡꯗꯨꯒꯤ ꯃꯇꯥꯡꯗ ꯍꯥꯏꯔꯤꯕ ꯅꯨꯄꯥꯁꯤꯅ ꯇꯥꯔꯝꯕ ꯌꯥꯏ꯫ ꯑꯗꯨꯒ he has something in his mind. ꯀꯔꯤꯒꯨꯝꯕ ꯑꯩꯍꯥꯛꯅ ꯖꯤꯁꯨꯒꯤ ꯃꯅꯥꯛꯇ ꯆꯠꯄ ꯑꯣꯏꯕ ꯇꯥꯔꯒꯗꯤ ꯑꯩꯍꯥꯛꯀꯤ ꯑꯅꯥꯕꯁꯤꯗꯒꯤ ꯃꯍꯥꯛ ꯐꯍꯟꯕꯤꯕ ꯉꯝꯃꯦ ꯍꯥꯏꯅ ꯍꯥꯏꯕꯁꯤ ꯃꯥꯒꯤ ꯊꯥꯖꯕꯅꯤ꯫ ꯑꯗꯨ ꯍꯥꯏꯔꯤꯕ ꯃꯥꯒꯤ ꯀꯟꯐꯦꯁꯟꯗꯨ ꯑꯩꯈꯣꯏ ꯃꯌꯦꯛ ꯁꯦꯡꯅ ꯎꯕ ꯐꯪꯉꯤ꯫ ꯃꯍꯥꯛꯅ ꯂꯥꯛꯂꯤꯕ ꯑꯗꯨ ꯅꯣꯜꯂꯨꯛꯄꯗ ꯊꯥꯖꯕꯒꯤ ꯃꯄꯥꯟꯗ ꯈ꯭ꯔꯤꯁꯇꯗ ꯆꯦꯟꯁꯤꯜꯂꯛꯄꯅꯤ꯫ ꯈ꯭ꯔꯤꯁꯇꯗꯒꯤ ꯆꯦꯟꯈꯤꯕ ꯑꯃ ꯅꯠꯇꯦ, ꯃꯔꯝꯗꯤ ꯃꯍꯥꯛ ꯅꯨꯡꯇꯤ ꯅꯨꯃꯤꯠ ꯈꯨꯗꯤꯡꯃꯛꯀꯤ ꯃꯍꯥꯛꯅ ꯎꯅꯔꯤꯕ ꯃꯤꯁꯤꯡ ꯑꯁꯤꯒ ꯀꯣꯃꯟ ꯃꯦꯟꯁꯤꯒ ꯃꯥꯟꯅꯗꯦ ꯍꯥꯏꯕ ꯃꯍꯥꯛ ꯈꯪꯉꯤ꯫ Somehow he know it. ꯃꯔꯝ ꯑꯗꯨꯅ ꯃꯔꯝ ꯑꯣꯏꯔꯀꯥꯟꯗ ꯃꯍꯥꯛꯀꯤ ꯃꯊꯧ ꯇꯥꯕ ꯑꯃꯁꯨꯡ ꯃꯍꯥꯛꯀꯤ ꯗꯔꯀꯥꯔ ꯂꯩꯕ ꯑꯃꯁꯨꯡ ꯃꯍꯥꯛꯅ ꯑꯣꯏꯅꯤꯡꯕ ꯈꯨꯗꯤꯡꯃꯛꯁꯤꯡ ꯑꯗꯨꯒ ꯂꯣꯏꯅꯅ, ꯑꯗꯨꯒ ꯍꯥꯏꯕꯗꯨ ꯈ꯭ꯔꯤꯁꯇꯅ ꯄꯤꯕ ꯉꯝꯃꯦ ꯍꯥꯏꯕ ꯊꯥꯖꯕ ꯑꯗꯨꯗ, ꯑꯗꯨꯕꯨ ꯅꯥꯄꯜ ꯇꯧꯔꯒ ꯅꯠꯇꯕ, ꯖꯤꯁꯨ ꯈ꯭ꯔꯤꯁꯇ ꯑꯁꯤ ꯑꯩꯒꯤꯗꯃꯛꯇ ꯇꯧꯕꯤꯕꯗ ꯃꯇꯤꯛ ꯆꯥꯏ ꯈꯜꯂꯒ ꯅꯠꯇꯕ, ꯑꯗꯨꯕꯨ ꯃꯍꯥꯛꯅ ꯐꯍꯟꯕꯤꯒꯅꯤ ꯍꯥꯏꯕꯗꯤ ꯈꯪꯉꯦ, ꯑꯗꯨꯕꯨ ꯃꯍꯥꯛꯅ ꯇꯧꯕꯤꯔꯕꯗꯤꯀꯣ, ꯑꯗꯨꯒꯤ ꯋꯥꯈꯜꯅꯤ ꯃꯥꯅ ꯍꯥꯏꯁꯦ꯫ In humility and in faith, he approaches to Christ. He runs to him with all of his foul smell and with all of his weaknesses and with all of his vileness and wretchedness. And he plead with Jesus. ꯀꯔꯝꯍꯥꯏꯅ ꯍꯥꯏ? "ꯅꯍꯥꯛꯅ ꯌꯥꯕꯤꯔꯕꯗꯤ, ꯅꯍꯥꯛꯅ ꯑꯩꯕꯨ ꯁꯦꯡꯍꯟꯕꯤꯕ ꯉꯝꯃꯤ"꯫ "If you will, you can cleanse me." Now, phrase ꯑꯅꯤꯗ ꯌꯦꯡꯉꯨ꯫ ꯏꯍꯥꯟ ꯍꯥꯟꯕꯗ, we see his faith in Christ. ꯀꯩꯅꯣ ꯃꯥꯅ ꯍꯥꯏꯕꯗꯣ? "ꯅꯍꯥꯛꯅ ꯑꯩꯕꯨ ꯁꯦꯡꯍꯟꯕꯤꯕ ꯉꯝꯃꯤ"꯫ ꯁꯦꯡꯍꯟꯕꯤꯒꯦꯔꯥ ꯅꯠꯇꯦ꯫ "Would you please cleanse me?" ꯅꯠꯇꯦ꯫ No, that was not what this man was saying. He was saying, "You can cleanse me, I know. But will you? Would you please do that for me? I know you can, but will you please?" ꯃꯥꯒꯤ ꯊꯥꯖꯕ ꯈꯨꯗꯤꯡꯃꯛꯁꯤꯡ ꯑꯗꯨꯗ, ꯃꯍꯥꯛꯀꯤ ꯂꯩꯖꯕ ꯄꯥꯡꯒꯜ ꯈꯨꯗꯤꯡꯃꯛꯁꯤꯡ ꯑꯗꯨꯗ ꯃꯍꯥꯛꯅ ꯃꯉꯣꯟꯗ ꯂꯥꯛꯄꯅꯤ꯫ ꯑꯗꯨꯒ ꯃꯍꯥꯛꯅ ꯃꯉꯣꯟꯗ ꯂꯥꯛꯂꯀꯥꯟꯗ ꯖꯤꯁꯨ ꯈ꯭ꯔꯤꯁꯇꯒꯤ ꯑꯣꯏꯔꯤꯕ ꯑꯗꯨꯗ ꯃꯍꯥꯛꯅ ꯀꯔꯤꯒꯨꯝꯕ ꯈꯔ ꯈꯪꯂꯒ ꯃꯍꯥꯛꯅ ꯇꯧꯕꯤꯕ ꯉꯝꯃꯦ ꯍꯥꯏꯕꯗꯨ ꯃꯍꯥꯛ ꯃꯌꯦꯛ ꯁꯦꯡꯅ ꯈꯪꯕꯅ ꯃꯔꯝ ꯑꯣꯏꯔꯒ ꯃꯍꯥꯛꯅ ꯍꯥꯏꯁꯦ, "ꯅꯍꯥꯛꯅ ꯑꯩꯕꯨ ꯁꯦꯡꯍꯟꯕꯤꯕ ꯉꯝꯃꯤ꯫ I know you can cleanse me. I know that you can do that." ꯃꯔꯝꯗꯤ ꯀꯔꯤꯒꯤꯗꯃꯛꯇꯅꯣ ꯍꯥꯏꯕ ꯇꯥꯔꯒꯗꯤ ꯃꯍꯥꯛꯀꯤ ꯊꯥꯖꯕꯁꯦ ꯑꯆꯨꯝꯕꯁꯨ ꯑꯆꯨꯝꯕꯅꯤ ꯍꯥꯏꯕꯁꯦ ꯑꯩꯈꯣꯏꯅ ꯈꯪꯉꯤ꯫ ꯃꯔꯛ ꯑꯁꯤꯗ ꯑꯩꯍꯥꯛꯅ ꯍꯥꯏꯖꯅꯤꯡꯕ ꯑꯃꯗꯤ, ꯑꯩꯈꯣꯏꯅ ꯒꯣꯁꯄꯦꯜꯒꯤ ꯑꯦꯀꯥꯎꯟꯠꯁꯤꯡꯁꯦ ꯄꯥꯕ ꯃꯇꯝꯗ ꯑꯩꯈꯣꯏꯅ ꯈꯪꯒꯗꯕꯗꯤ, ꯍꯣꯏ, ꯍꯥꯏꯔꯤꯕꯁꯦ ꯀ꯭ꯔꯣꯁꯀꯤ ꯃꯃꯥꯡꯗ ꯊꯣꯛꯄ ꯊꯧꯗꯣꯛ ꯑꯃꯅꯤ, ꯑꯗꯨꯕꯨ ꯑꯩꯈꯣꯏꯅ ꯍꯧꯖꯤꯛ ꯍꯤꯡꯂꯤꯕꯁꯤꯗꯤ ꯀ꯭ꯔꯣꯁꯀꯤ ꯃꯇꯨꯡꯗꯅꯤ꯫ ꯃꯔꯝ ꯑꯁꯤꯅ ꯑꯩꯈꯣꯏꯅ ꯍꯥꯏꯔꯤꯕꯁꯤꯡꯁꯦ ꯄꯥꯕ ꯃꯇꯝꯗ ꯀ꯭ꯔꯣꯁꯀꯤ ꯃꯇꯨꯡꯗ ꯂꯩꯔꯤꯕ ꯃꯤ ꯑꯃ ꯑꯣꯏꯅ ꯑꯩꯈꯣꯏ ꯍꯦꯛ ꯄꯥꯒꯅꯤ꯫ ꯀ꯭ꯔꯣꯁꯀꯤ ꯃꯃꯥꯡꯗ ꯂꯩꯔꯤꯕ ꯃꯤ ꯑꯃ ꯑꯣꯏꯅ ꯅꯠꯇꯦ꯫ We know somehow, we know about Christ ꯀꯣ꯫ ꯑꯗꯨꯒ ꯃꯍꯥꯛꯅ ꯈꯪꯂꯤꯕꯁꯦ, ꯉꯝꯒꯅꯤ ꯍꯥꯏꯅ ꯈꯪꯂꯤꯕꯁꯦ, ꯃꯍꯥꯛꯅ ꯊꯥꯖꯔꯤꯕꯁꯦ ꯑꯆꯨꯝꯕꯅꯦ ꯍꯥꯏꯕ ꯑꯩꯈꯣꯏ ꯈꯪꯉꯤ꯫ ꯃꯔꯝꯗꯤ ꯖꯤꯁꯨ ꯈ꯭ꯔꯤꯁꯇ ꯑꯗꯨ ꯏꯁꯣꯔ ꯃꯁꯥꯃꯛꯅꯤ꯫ ꯃꯍꯥꯛ ꯑꯗꯨ ꯃꯇꯤꯛ ꯂꯩꯕ ꯏꯁꯣꯔꯅꯤ꯫ Christ, the faith of this leper was true. Why? Because Christ is God. Christ is sovereign. He is the king. He has authority over every form of sicknesses. ꯑꯗꯨ ꯍꯥꯏꯔꯤꯕ ꯃꯌꯦꯛ ꯁꯦꯡꯅ ꯑꯩꯈꯣꯏ ꯈꯪꯕ ꯉꯝꯃꯦ, because the one who stands before him is the Son of God, the God incarnate. ꯍꯥꯏꯔꯤꯕ ꯀꯨꯁꯤ ꯊꯨꯡꯕꯒꯤ ꯃꯃꯥꯡꯗ ꯂꯦꯞꯂꯤꯕ ꯅꯨꯄꯥ ꯑꯗꯨ ꯑꯆꯝꯕ ꯑꯃ ꯅꯠꯇꯦ, ꯑꯗꯨ ꯃꯥ ꯏꯁꯣꯔꯒꯤ ꯃꯆꯥꯅꯨꯄꯥꯅꯤ, ꯑꯗꯨꯒ ꯃꯤ ꯑꯣꯏꯅ ꯁꯥꯏꯑꯣꯜꯂꯛꯄ ꯏꯁꯣꯔ ꯑꯗꯨꯃꯛꯅꯤ꯫ He know it. ꯑꯗꯨ ꯃꯥꯒꯤ ꯊꯥꯖꯕꯗꯣ ꯀꯔꯝꯍꯥꯏꯅ ꯃꯥꯒꯤ ꯅꯣꯜꯂꯨꯛꯄꯗꯨ ꯎꯕ ꯐꯪꯉꯦ ꯍꯥꯏꯕꯗꯨ ꯌꯦꯡꯉꯨ꯫ Again, ꯀꯔꯤ ꯇꯧꯕ ꯉꯝꯒꯦ ꯍꯥꯏꯕꯗꯤ ꯃꯥ ꯈꯪꯉꯤ, ꯑꯗꯨꯕꯨ ꯃꯥꯒꯤ ꯑꯅꯤꯡꯕꯗꯨꯗ ꯅꯠꯇꯅ ꯖꯤꯁꯨ ꯈ꯭ꯔꯤꯁꯇꯒꯤ ꯑꯅꯤꯡꯕꯗꯨꯗ ꯃꯍꯥꯛ ꯌꯦꯡꯉꯤ꯫ He submits to Christ's will. ꯑꯗꯨꯅ ꯃꯥ ꯀꯔꯤ ꯍꯥꯏ? "ꯅꯍꯥꯛꯅ ꯌꯥꯕꯤꯔꯕꯗꯤ, if you will." ꯀꯩꯅꯣ ꯈꯪꯕ꯭ꯔꯥ ꯃꯥꯅ ꯍꯥꯏꯔꯤꯁꯦ? "ꯄ꯭ꯔꯚꯨ, ꯑꯩ ꯃꯣꯠꯄꯅꯤ, ꯑꯩ ꯀꯨꯁꯤ ꯊꯨꯡꯕꯅꯤ ꯁꯃꯥꯖꯇ, ꯑꯗꯨꯒ ꯑꯩꯒꯤ ꯍꯤꯡꯂꯤꯕ ꯄꯨꯟꯁꯤ ꯃꯍꯤꯡ ꯈꯨꯗꯤꯡꯃꯛꯁꯤꯡꯁꯤꯗ ꯑꯩꯉꯣꯟꯗ ꯃꯇꯤꯛ ꯆꯥꯕ ꯀꯔꯤꯃꯠꯇ ꯂꯩꯇꯦ, ꯑꯩꯉꯣꯟꯗꯒꯤ ꯅꯝꯊꯤꯕ ꯃꯅꯝ ꯅꯠꯇꯅ ꯀꯔꯤꯃꯠꯇ ꯊꯣꯛꯇꯦ, ꯑꯩꯉꯣꯟꯗ ꯌꯦꯡꯕ ꯃꯇꯝꯗ ꯑꯁꯣꯟꯕ ꯅꯠꯇꯅ ꯑꯩ ꯀꯔꯤꯃꯠꯇ ꯎꯕ ꯐꯪꯗꯦ꯫ ꯑꯗꯨꯕꯨ ꯅꯍꯥꯛꯅꯗꯤ ꯐꯍꯟꯕꯤꯕ ꯉꯝꯃꯦ, ꯑꯩ ꯈꯪꯉꯤ꯫ ꯑꯗꯨꯕꯨ ꯅꯍꯥꯛꯀꯤ ꯑꯅꯤꯡꯕ ꯂꯩꯕ꯭ꯔꯥ ꯑꯩꯕꯨ ꯐꯍꯟꯕꯤꯅꯕꯒꯤꯗꯃꯛ? ꯑꯩ ꯌꯥꯝꯅꯗꯤ ꯄꯥꯝꯖꯩ, ꯑꯗꯨꯕꯨ ꯅꯍꯥꯛ ꯅꯤꯡꯕꯤꯕ꯭ꯔꯥ, ꯄ꯭ꯔꯚꯨ? ꯃꯍꯥꯛꯀꯤ ꯑꯅꯤꯡꯕ ꯈꯨꯗꯤꯡꯃꯛꯁꯤꯡ ꯑꯗꯨ ꯌꯦꯁꯨ ꯈ꯭ꯔꯤꯁꯇꯅ ꯑꯣꯏꯔꯤꯕ ꯑꯗꯨꯗ, ꯃꯍꯥꯛꯅ ꯊꯥꯖꯔꯤꯕ ꯈ꯭ꯔꯤꯁꯇꯅ ꯑꯣꯏꯔꯤꯕ ꯑꯗꯨꯗ ꯃꯍꯥꯛ ꯉꯥꯔꯒ ꯍꯪꯉꯤ꯫ He approached Christ in humility, but by faith. ꯅꯣꯜꯂꯨꯛꯄꯗꯤ ꯆꯪꯉꯤ, ꯑꯗꯨ ꯃꯍꯥꯛ ꯊꯥꯖꯕꯒ ꯂꯣꯏꯅꯅ ꯆꯪꯉꯤ꯫ ꯍꯥꯏꯔꯤꯕꯁꯤꯅꯦ ꯚꯔꯁ 41 ꯑꯃꯁꯨꯡ 42ꯗ꯫ Please look with me again, 41 and 42. ꯑꯗꯨꯒ ꯖꯤꯁꯨ ꯈ꯭ꯔꯤꯁꯇꯒꯤ ꯃꯤꯅꯨꯡꯁꯤꯅ ꯊꯟꯕ ꯄꯥꯎꯈꯨꯝ ꯑꯗꯨ ꯎꯕ ꯐꯪꯉꯤ꯫ ꯌꯦꯡꯉꯨ, ꯍꯥꯏꯔꯤꯕ ꯃꯤ ꯑꯗꯨꯅ ꯃꯥꯒꯤ ꯈꯨꯁꯤ ꯊꯨꯡꯕ ꯈꯨꯗꯤꯡꯃꯛꯁꯤꯡ ꯑꯗꯨꯒ ꯂꯣꯏꯅꯅ ꯆꯦꯟꯁꯤꯜꯂꯒ ꯃꯥꯒꯤ ꯃꯃꯥꯡꯗ ꯎꯄ꯭ꯔꯥꯡ ꯁꯤꯠꯂꯒ ꯃꯉꯣꯟꯗ ꯅꯤꯖꯔꯛꯄ ꯃꯇꯝꯗ ꯈ꯭ꯔꯤꯁꯇꯅ ꯀꯔꯤ? ꯃꯗꯨꯗ ꯖꯤꯁꯨꯅ ꯃꯍꯥꯛꯄꯨ ꯅꯨꯡꯁꯤꯕ ꯄꯣꯛꯂꯗꯨꯅ, Now, this is who our Christ is. ꯃꯉꯣꯟꯗ ꯊꯥꯖꯕꯒꯤ ꯃꯄꯥꯟꯅ, ꯃꯉꯣꯟꯗ ꯉꯥꯖꯕꯒ ꯂꯣꯏꯅꯅ ꯅꯣꯜꯂꯨꯛꯅ ꯆꯪꯉꯛꯄ ꯃꯤꯄꯨꯝ ꯈꯨꯗꯤꯡꯃꯛꯁꯤꯡ ꯑꯗꯨꯗ ꯖꯤꯁꯨ ꯈ꯭ꯔꯤꯁꯇꯒꯤ ꯑꯣꯏꯕ ꯃꯍꯥꯛꯀꯤ ꯃꯤꯅꯨꯡꯁꯤꯅ ꯊꯟꯕ ꯊꯃꯣꯏ ꯑꯃꯁꯨꯡ ꯃꯍꯥꯛꯀꯤ ꯃꯤꯅꯨꯡꯁꯤꯅ ꯊꯟꯕ ꯃꯍꯥꯛꯅ ꯑꯣꯏꯔꯤꯕ ꯑꯗꯨ ꯂꯣꯏꯅꯃꯛ ꯍꯥꯏꯗꯣꯛꯏ꯫ This is Christ. This is who Christ is. He never cast away anyone who come to him by faith in humility. Because he is compassionate. ꯃꯥ ꯅꯨꯡꯁꯤꯕ ꯄ꯭ꯔꯚꯨꯅꯤ꯫ ꯃꯍꯥꯛ ꯃꯤꯅꯨꯡꯁꯤꯅ ꯊꯟꯕ ꯄ꯭ꯔꯚꯨꯅꯤ꯫ ꯃꯍꯥꯛꯀꯤ ꯊꯃꯣꯏ ꯑꯄꯨꯝꯕ ꯑꯗꯨ ꯍꯥꯏꯔꯤꯕ ꯃꯤ ꯑꯗꯨꯒꯤ ꯃꯍꯥꯛꯀꯤ ꯑꯃꯣꯠꯄ ꯑꯃꯁꯨꯡ ꯃꯍꯥꯛꯀꯤ ꯁꯦꯡꯗꯕ ꯈꯨꯗꯤꯡꯃꯛꯁꯤꯡ, ꯃꯔꯨ ꯑꯣꯏꯅ ꯃꯍꯥꯛꯀꯤ ꯊꯥꯖꯕ ꯑꯃꯁꯨꯡ ꯃꯍꯥꯛꯀꯤ ꯅꯣꯜꯂꯨꯛꯄ ꯈꯨꯗꯤꯡꯃꯛꯁꯤꯡ ꯑꯗꯨꯅ ꯈ꯭ꯔꯤꯁꯇꯒꯤ ꯊꯃꯣꯏ ꯑꯗꯨ ꯏꯟꯕꯒ ꯂꯣꯏꯅꯅ ꯍꯥꯏꯔꯤꯕ ꯃꯤ ꯑꯗꯨꯗ ꯃꯍꯥꯛꯀꯤ ꯅꯨꯡꯁꯤꯕ ꯐꯥꯎꯏ꯫ This is Christ. ꯁꯤ ꯑꯩꯈꯣꯏꯒꯤ ꯄ꯭ꯔꯚꯨꯅꯤ꯫ ꯁꯤ ꯑꯩꯈꯣꯏꯒꯤ ꯄ꯭ꯔꯚꯨꯅꯤ꯫ ꯍꯥꯏꯐꯦꯠꯇꯪ ꯋꯥꯈꯜ ꯈꯜꯂꯒ ꯌꯦꯡꯁꯤ꯫ ꯖꯤꯁꯨ ꯈ꯭ꯔꯤꯁꯇ ꯃꯥꯒꯤ ꯁꯦꯕꯣꯛ, ꯃꯣꯁ ꯄ꯭ꯔꯣꯕꯦꯕ꯭ꯂꯤ ꯑꯁꯤꯐꯥꯎꯗ ꯃꯣꯏ ꯃꯔꯤ ꯈꯛꯇꯅ ꯂꯩꯔꯤꯁꯦ꯫ ꯄꯤꯇꯔ, ꯖꯦꯝꯁ, ꯑꯗꯨꯗꯒꯤꯗꯤ ꯑꯦꯟꯗ꯭ꯔꯤꯌꯨ, ꯖꯣꯟ, ꯃꯈꯣꯏꯒ ꯂꯣꯏꯅ ꯖꯤꯁꯨ ꯈ꯭ꯔꯤꯁꯇꯅ ꯃꯇꯨꯡꯗ ꯃꯤ ꯈꯔꯁꯨ ꯑꯗꯨꯝ ꯏꯜꯂꯝꯕ ꯌꯥꯏ ꯍꯥꯏꯔꯤꯕ ꯅꯨꯄꯥꯅ ꯆꯦꯟꯁꯤꯜꯂꯀꯥꯟꯗ, ꯖꯤꯁꯨ ꯈ꯭ꯔꯤꯁꯇ ꯆꯦꯟꯁꯤꯜꯂꯛꯄ ꯃꯇꯝꯗ, I believe, Peter, ꯃꯈꯣꯏ ꯃꯔꯤꯃꯛꯇꯒꯤ ꯍꯧꯔꯒ ꯃꯥꯒꯤ ꯇꯨꯡ ꯏꯜꯂꯤꯕ ꯈꯨꯗꯤꯡꯃꯛꯁꯤꯡꯗꯣ ꯂꯣꯏꯅꯃꯛ ꯈꯣꯡꯀꯥꯞ ꯑꯃꯃꯝ ꯂꯣꯏꯅꯃꯛ ꯃꯈꯣꯏ ꯃꯅꯤꯡ ꯍꯜꯂꯝꯒꯅꯤ꯫ Christ didn't do that. He didn't do that. He went forward and he touched him. ꯃꯥꯒꯤ ꯁꯦꯕꯣꯛꯁꯤꯡꯗꯒꯤ ꯍꯧꯔꯒ ꯃꯥꯒꯤ ꯇꯨꯡ ꯏꯜꯂꯤꯕ ꯈꯨꯗꯤꯡꯃꯛꯁꯤꯡꯗꯨꯅ ꯈꯣꯡꯀꯥꯞ ꯑꯃꯃꯝ ꯂꯣꯏꯅꯃꯛ ꯊꯣꯛꯈ꯭ꯔꯕ ꯃꯇꯝ ꯑꯗꯨꯗ ꯖꯤꯁꯨ ꯈ꯭ꯔꯤꯁꯇꯅ, ꯅꯠꯇꯦ, ꯅꯠꯇꯦ, ꯈꯣꯡꯀꯥꯞ ꯑꯃ ꯃꯥꯅ ꯊꯥꯡꯖꯤꯜꯂꯒ, ꯃꯣꯠꯂꯕ, ꯃꯅꯝ ꯅꯝꯊꯤꯔꯕ, ꯑꯗꯨꯒ ꯁꯣꯟꯕꯅ ꯃꯁꯔꯨꯛ ꯑꯣꯏꯔꯕ ꯅꯨꯄꯥ ꯑꯗꯨꯗ ꯌꯦꯡꯕ ꯈꯛꯇ ꯅꯠꯇꯦ, ꯃꯍꯥꯛꯅ ꯃꯍꯥꯛꯄꯨ ꯁꯣꯛꯄꯤ, ꯈꯦꯡꯉꯤ꯫ He touched him. Christ touched that leper. ꯑꯗꯨꯒ ꯍꯥꯏꯔꯤꯕ ꯊꯦꯡꯂꯤꯕ ꯑꯗꯨ, "ꯑꯦ, ꯆꯪꯁꯤꯜꯂꯛꯀꯅꯨꯅꯦ", ꯑꯗꯨꯒꯤ ꯈꯨꯊꯦꯡ ꯅꯠꯇꯦ꯫ ꯃꯤꯅꯨꯡꯁꯤꯅ ꯊꯟꯕ ꯈꯨꯊꯦꯡꯅꯤ꯫ That was a compassionate touch. The touch of our compassionate Lord. Now, ꯑꯩꯒ ꯂꯣꯏꯅꯅ ꯋꯥꯈꯜ ꯍꯥꯏꯐꯦꯠꯇꯪ ꯈꯟꯃꯤꯟꯅꯕꯤꯌꯨ꯫ ꯀꯨꯁꯤ ꯊꯨꯡꯕ ꯃꯤꯗꯨ, ꯅꯨꯃꯤꯠ ꯑꯁꯤꯒꯤ ꯄꯗꯁꯤꯗ ꯌꯥꯎꯔꯤꯕ ꯀꯨꯁꯤ ꯊꯨꯡꯕ ꯃꯤꯗꯨ ꯅꯪ ꯑꯃꯁꯨꯡ ꯑꯩ ꯑꯣꯏꯔꯝꯕ ꯑꯣꯏꯕ ꯇꯥꯔꯒꯗꯤ, now, ꯑꯁꯤꯒꯤ ꯅꯨꯄꯥꯁꯤꯅꯗꯤ, ꯑꯁꯤꯒꯤ ꯅꯨꯄꯥꯁꯤꯅ ꯈ꯭ꯔꯤꯁꯇꯒꯤ ꯃꯇꯥꯡꯗ ꯈꯪꯕꯗꯨꯗꯒꯤ ꯅꯪ ꯑꯃꯁꯨꯡ ꯑꯩꯅ ꯈꯪꯕꯅ ꯍꯦꯟꯅ ꯑꯗꯨꯛꯀꯤ ꯃꯇꯤꯛ ꯍꯦꯜꯂꯤ꯫ ꯑꯁꯤꯒꯤ ꯅꯨꯄꯥꯁꯤꯅꯗꯤ ꯊꯦꯡꯂꯛꯂꯤꯕ ꯄ꯭ꯔꯚꯨ ꯑꯗꯨ, ꯃꯍꯥꯛꯅ ꯅꯤꯖꯔꯤꯕ ꯄ꯭ꯔꯚꯨ ꯑꯗꯨꯒꯤ ꯃꯄꯨꯡ ꯑꯣꯏꯕꯗꯤ ꯄꯨꯔꯥ ꯃꯌꯦꯛ ꯁꯦꯡꯅ ꯈꯪꯉꯝꯗꯕ ꯌꯥꯏ꯫ ꯑꯗꯨ ꯅꯪ ꯑꯃꯁꯨꯡ ꯑꯩꯅ ꯈꯪꯉꯤ꯫ ꯈꯜꯂꯒ ꯌꯦꯡꯁꯦ꯫ ꯑꯁꯦꯡꯕ ꯈ꯭ꯔꯤꯁꯇ, ꯑꯁꯦꯡꯕ ꯄ꯭ꯔꯚꯨ, ꯃꯍꯥꯛꯀꯤ ꯃꯤꯅꯨꯡꯁꯤꯅ ꯊꯟꯕ ꯊꯃꯣꯏ ꯑꯃꯁꯨꯡ ꯃꯍꯥꯛꯀꯤ ꯃꯤꯅꯨꯡꯁꯤꯅ ꯊꯟꯕ ꯃꯍꯥꯛ ꯑꯗꯨꯅ, ꯃꯍꯥꯛꯀꯤ ꯃꯤꯅꯨꯡꯁꯤ ꯊꯟꯕ ꯈꯨꯠ ꯑꯗꯨꯅ ꯃꯍꯥꯛꯀꯤ ꯃꯐꯝꯗ, ꯃꯍꯥꯛꯀꯤ ꯑꯁꯣꯛꯄ ꯖꯒꯥ ꯑꯗꯨꯗ, ꯃꯍꯥꯛꯀꯤ ꯃꯅꯝ ꯅꯝꯊꯤꯕ ꯃꯈꯨꯠ ꯑꯗꯨꯗ, ꯃꯍꯥꯛꯀꯤ ꯃꯅꯝ ꯅꯝꯊꯤꯕ ꯍꯛꯆꯥꯡ ꯑꯗꯨ ꯁꯣꯛꯂꯛꯄ ꯃꯇꯝꯗ, how blessed is that leper? The touch of the compassionate Lord. ꯑꯁꯦꯡꯕ ꯍꯥꯏꯕ ꯑꯣꯏꯕ ꯇꯥꯔꯒꯗꯤ, he could sing hallelujah for his lifetime. ꯆꯍꯤ ꯀꯌꯥ ꯑꯃ ꯏ ꯇꯥꯗꯨꯅ ꯂꯩꯔꯕ ꯅꯨꯄꯤ ꯑꯗꯨꯅ ꯃꯍꯥꯛꯇꯤ ꯈ꯭ꯔꯤꯁꯇꯅ ꯊꯦꯡꯂꯛꯄ ꯅꯠꯇꯦ, ꯈ꯭ꯔꯤꯁꯇꯒꯤ ꯐꯤꯖꯤꯗꯨ ꯈꯛꯇꯅꯤ ꯃꯍꯥꯛꯅ ꯊꯦꯡꯂꯨꯕꯗꯣ꯫ And she tell the story. But here, Christ is the one who is touching that leper. Just imagine. I mean, like, ꯍꯥꯏꯔꯤꯕ ꯀꯨꯁꯤ ꯊꯨꯡꯕ ꯅꯨꯄꯥꯗꯣ, I believe that that is the moment he will cherish it in all of the days of his life. ꯃꯥꯒꯤ ꯄꯨꯟꯁꯤ ꯑꯄꯨꯟꯕꯅ ꯌꯥꯝꯅ ꯂꯨꯝꯅ ꯑꯃꯁꯨꯡ ꯂꯨꯅ ꯈꯟꯕ ꯅꯨꯃꯤꯠ ꯑꯃ ꯁꯣꯏꯗꯅ ꯑꯣꯏꯔꯝꯒꯅꯤ꯫ ꯑꯗꯨꯒ ꯈ꯭ꯔꯤꯁꯇꯅ ꯊꯦꯡꯂꯛꯂꯤꯕ ꯑꯗꯨ ꯃꯍꯥꯛꯅ ꯀꯨꯁꯤ ꯍꯦꯛ ꯊꯨꯡꯕꯗꯒꯤ ꯀꯅꯥ ꯑꯃꯠꯇꯅ ꯊꯦꯡꯗ꯭ꯔꯤꯉꯩꯗ ꯈ꯭ꯔꯤꯁꯇꯒꯤ ꯑꯍꯥꯟꯕ ꯊꯦꯡꯕ ꯑꯗꯨꯅ ꯏꯍꯥꯟ ꯍꯥꯟꯕ ꯑꯊꯦꯡꯕꯅꯤ꯫ That was the very first touch. from this very Savior and Lord to that leper since he suffered from leprosy. ꯇꯥꯖꯕ ꯏꯆꯤꯜ ꯏꯅꯥꯎꯁꯤꯡ, ꯍꯥꯏꯔꯤꯕ ꯈꯨꯗꯤꯡꯃꯛꯁꯤꯡꯁꯦ, ꯈ꯭ꯔꯤꯁꯇꯅ ꯊꯦꯡꯂꯤꯕ ꯃꯊꯦꯡꯕꯤ ꯈꯨꯗꯤꯡꯃꯛꯁꯤꯡ ꯑꯁꯦ ꯏꯆꯝ ꯆꯝꯕ ꯊꯦꯡꯕꯅꯤ꯫ ꯅꯪ ꯑꯃꯁꯨꯡ ꯑꯩꯅ ꯑꯇꯣꯞꯄ ꯑꯅꯥꯕ ꯑꯃꯒꯤ ꯃꯊꯛꯇ ꯊꯦꯡꯕ ꯃꯇꯝꯗꯗꯤ ꯑꯗꯨꯗ ꯀꯔꯤꯁꯨ ꯊꯣꯛꯄ ꯂꯩꯇꯦ, ꯀꯔꯤ ꯑꯃꯠꯇ ꯑꯣꯏꯕ ꯂꯩꯇꯦ꯫ ꯑꯗꯨꯕꯨ this touch wasn't an ordinary touch, but this touch was an healing touch, a restoring touch, a cleansing touch. ꯈ꯭ꯔꯤꯁꯇꯅ ꯀꯨꯁꯤ ꯊꯨꯡꯕ ꯅꯨꯄꯥꯗꯨꯗ ꯊꯦꯡꯂꯤꯕ ꯈꯨꯊꯦꯡ ꯑꯁꯦ ꯃꯍꯥꯛꯀꯤ ꯑꯅꯥꯕ ꯑꯗꯨꯕꯨ ꯐꯍꯟꯕꯤꯅꯕ, ꯃꯍꯥꯛꯄꯨ ꯁꯦꯡꯗꯣꯛꯄꯤꯅꯕ, ꯑꯗꯨꯒ ꯃꯍꯥꯛꯄꯨ ꯑꯃꯨꯛ ꯍꯟꯅ ꯃꯍꯥꯛꯅ ꯐꯪꯗ꯭ꯔꯕ ꯈꯨꯗꯤꯡꯃꯛꯁꯨ ꯐꯪꯍꯟꯅꯅꯕꯒꯤꯗꯃꯛꯇ ꯊꯦꯡꯕ ꯃꯊꯦꯡꯕꯤꯅꯤ꯫ ꯑꯃꯔꯣꯝꯗ ꯍꯥꯏꯕ ꯑꯣꯏꯕ ꯇꯥꯔꯒꯗꯤ, ꯖꯤꯁꯨ ꯈ꯭ꯔꯤꯁꯇ ꯑꯗꯨ ꯏꯁꯣꯔꯅꯦ, ꯃꯍꯥꯛꯀꯤ ꯋꯥꯍꯩꯅ ꯇꯥꯏꯕꯪ ꯄꯥꯟꯕꯁꯦ ꯁꯦꯝꯈꯤꯕꯅꯦ꯫ ꯑꯗꯨꯅ ꯃꯍꯥꯛꯅ ꯁꯨꯡꯊꯦꯡ ꯊꯦꯡꯕ ꯂꯥꯞꯇꯛ ꯂꯩꯔꯒ, "ꯑꯦ, ꯅꯪ ꯐꯖꯔꯣ" ꯍꯥꯏꯅ ꯍꯥꯏꯕ ꯌꯥꯏ꯫ ꯃꯍꯥꯛꯀꯤ ꯋꯥꯍꯩ, ꯃꯍꯥꯛꯀꯤ ꯃꯤꯅꯨꯡꯁꯤꯅ ꯊꯟꯕ ꯑꯗꯨꯒ ꯑꯉꯛꯄ ꯊꯕꯛ ꯇꯧꯕ ꯋꯥꯍꯩ ꯑꯗꯨꯅ ꯍꯦꯟꯅ ꯑꯣꯛꯂꯕꯅꯦ ꯀꯨꯁꯤ ꯊꯨꯡꯕ ꯅꯨꯄꯥ ꯑꯗꯨꯅ ꯏꯁꯣꯔꯒꯤ ꯅꯨꯡꯁꯤꯕ, ꯈ꯭ꯔꯤꯁꯇꯒꯤ ꯅꯨꯡꯁꯤꯕ ꯈꯪꯅꯕꯒꯤꯗꯃꯛꯇ꯫ ꯑꯗꯨꯕꯨ look at how gracious our God, our Christ is. ꯀꯌꯥꯒꯤ ꯃꯇꯤꯛ ꯃꯤꯅꯨꯡꯁꯤ ꯆꯥꯎꯒꯦ ꯍꯥꯏꯕꯗꯨ ꯌꯦꯡꯉꯨ꯫ ꯃꯍꯥꯛꯀꯤ ꯋꯥꯍꯩ ꯈꯛꯇꯪ ꯅꯠꯇꯅ ꯃꯍꯥꯛꯅ ꯊꯦꯡꯉꯒ ꯃꯍꯥꯛꯅ ꯈ꯭ꯔꯤꯁꯇꯕꯨ ꯈꯪꯕ ꯑꯗꯨ ꯃꯍꯥꯛꯅ ꯁꯣꯛꯄ ꯌꯥꯕ ꯃꯑꯣꯡꯗ, ꯃꯍꯥꯛꯅ ꯎꯕ ꯌꯥꯕ ꯃꯑꯣꯡꯗ, ꯃꯍꯥꯛꯀꯤ ꯄꯨꯟꯁꯤꯅ ꯅꯤꯡꯁꯤꯡꯕ ꯃꯇꯝ ꯈꯨꯗꯤꯡꯃꯛꯀꯤ, "ꯑꯣ, ꯈ꯭ꯔꯤꯁꯇꯅ ꯑꯩꯕꯨ ꯊꯦꯡꯕꯤꯈ꯭ꯔꯦꯀꯣ" ꯍꯥꯏꯕ ꯋꯥꯈꯜ ꯑꯗꯨ ꯄꯤꯅꯕꯒꯤꯗꯃꯛꯇ, that poor blessed leper, he was not only touched, but also spoken by our blessed Savior. ꯑꯗꯨ ꯀꯔꯤ ꯍꯥꯏ? "ꯑꯩ ꯌꯥꯔꯦ, ꯑꯩꯅ ꯌꯥꯔꯦ, ꯅꯍꯥꯛ ꯁꯦꯡꯖꯔꯣ꯫" Something is happening here. ꯀꯨꯁꯤ ꯊꯨꯡꯕ ꯈꯨꯗꯤꯡꯃꯛꯁꯤꯡꯁꯦ ꯊꯦꯡꯕ ꯀꯅꯥꯝꯇ ꯌꯥꯗꯦ꯫ ꯊꯦꯡꯉꯨꯕ ꯑꯣꯏꯕ ꯇꯥꯔꯒꯗꯤ ꯑꯊꯦꯡꯕ ꯃꯤꯗꯣ ꯑꯃꯥꯡꯕ ꯄꯤꯅꯤ꯫ Now, ꯑꯗꯨ ꯂꯦꯚꯤꯇꯤꯀꯦꯜ ꯂꯣꯅꯦ꯫ ꯑꯗꯨꯕꯨ ꯖꯤꯁꯨ ꯈ꯭ꯔꯤꯁꯇꯅꯅꯦ ꯊꯦꯡꯂꯤꯕꯁꯦ꯫ ꯂꯤꯆꯤꯜꯂꯣꯟ ꯄꯟꯗꯨꯞ 1 ꯄꯗ 11 ꯄꯗ 24ꯗꯒꯤꯅ 25, ꯑꯗꯨꯒ ꯃꯁꯤꯡ ꯊꯤꯕ ꯃꯁꯤꯡ 5 ꯄꯗ 2, Leviticus chapter 11 verse 24 to 40, or Numbers chapter 5 verse 2ꯗ ꯌꯦꯡꯕ ꯑꯣꯏꯕ ꯇꯥꯔꯒꯗꯤ, yes, anyone who touches a leper becomes unclean. But Christ wasn't. ꯃꯔꯝꯗꯤ ꯀꯔꯤꯒꯤꯗꯃꯛꯇꯅꯣ? ꯍꯥꯏꯔꯤꯕ ꯄꯥꯞꯅ ꯃꯔꯝ ꯑꯣꯏꯔꯒ ꯄꯥꯞꯀꯤ ꯆꯩꯊꯦꯡ ꯑꯣꯏꯔꯕ ꯂꯥꯏꯅꯥ ꯑꯃ ꯑꯣꯏꯔꯤꯕ ꯂꯦꯄ꯭ꯔꯣꯁꯤ ꯑꯗꯨꯅ ꯀꯨꯁꯇꯤ ꯑꯗꯨꯒꯤ ꯁꯦꯡꯗꯕ ꯑꯗꯨꯗꯒꯤꯗꯤ ꯈ꯭ꯔꯤꯁꯇꯒꯤ ꯑꯁꯦꯡꯕ ꯑꯗꯨꯅ ꯑꯗꯨꯛꯀꯤ ꯃꯇꯤꯛ ꯍꯦꯜꯂꯤ꯫ There is much holiness in Christ than the uncleanness in that leper. And he imparts his holiness, his restoring touch, his cleansing touch to that leper. The curse reversed. ꯁꯦꯡꯗꯕ ꯈꯨꯗꯤꯡꯃꯛꯁꯤꯡ ꯑꯗꯨ ꯂꯩꯊꯣꯛꯑꯦ꯫ Now again, ꯑꯁꯤꯒꯤ ꯐꯤꯕꯝ ꯑꯁꯤꯗ ꯃꯥꯔꯛꯅ ꯔꯦꯀꯣꯔꯗ ꯇꯧꯔꯝꯕ ꯈꯨꯗꯤꯡꯃꯛꯁꯤꯡꯁꯤ ꯏꯆꯝ ꯆꯝꯅ ꯖꯤꯁꯨ ꯈ꯭ꯔꯤꯁꯇꯅ ꯑꯅꯥꯕ ꯐꯍꯜꯂꯦ, ꯑꯅꯥꯕ ꯐꯍꯜꯂꯦ ꯍꯥꯏꯕ꯫ No, this event is very Christological. ꯖꯤꯁꯨ ꯈ꯭ꯔꯤꯁꯇꯅ ꯑꯣꯏꯔꯤꯕ ꯑꯃꯁꯨꯡ ꯖꯤꯁꯨ ꯈ꯭ꯔꯤꯁꯇꯒꯤ ꯃꯥꯒꯤ ꯊꯕꯛ ꯑꯃꯁꯨꯡ ꯃꯥꯅ ꯇꯧꯒꯗꯧꯔꯤꯕ ꯈꯨꯗꯤꯡꯃꯛꯁꯤꯡ ꯑꯗꯨ ꯃꯌꯦꯛ ꯁꯦꯡꯅ ꯑꯩꯈꯣꯏꯕꯨ ꯈꯪꯍꯜꯂꯤꯕ ꯑꯃꯁꯨꯡ ꯌꯦꯡꯍꯜꯂꯤꯕ ꯑꯃꯁꯨꯡ ꯇꯥꯛꯍꯜꯂꯤꯕ ꯖꯒꯥ ꯑꯃꯅꯤ꯫ ꯖꯤꯁꯨ ꯈ꯭ꯔꯤꯁꯇ ꯑꯃꯥꯡꯕ ꯑꯣꯏꯔꯛꯇꯦ꯫ ꯖꯤꯁꯨ ꯈ꯭ꯔꯤꯁꯇ ꯑꯃꯥꯡꯕ ꯑꯣꯏꯔꯛꯇꯦ꯫ ꯑꯗꯨꯕꯨ ꯃꯤ ꯑꯗꯨ ꯑꯁꯦꯡꯕ ꯑꯣꯏꯔꯦ꯫ ꯑꯗꯨꯒ ꯍꯥꯏꯕꯗꯨ ꯑꯩꯈꯣꯏꯅ ꯎꯕ ꯐꯪꯒꯅꯤ꯫ ꯀꯔꯤ ꯍꯥꯏ? "ꯑꯩꯅ ꯌꯥꯔꯦ, ꯅꯍꯥꯛ ꯁꯦꯡꯖꯔꯣ꯫" This is the word of Christ. This is Christ's word of sanctification. Cleansing him. ꯃꯍꯥꯛꯄꯨ ꯄꯨꯝꯁꯦꯡ ꯁꯦꯡꯍꯟꯕꯤꯕ꯫ ꯑꯗꯨꯒ ꯍꯥꯏꯔꯤꯕꯁꯤ ꯖꯤꯁꯨ ꯈ꯭ꯔꯤꯁꯇꯅ ꯍꯥꯏꯔꯤꯕ ꯀꯨꯁꯤ ꯊꯨꯡꯕ ꯅꯨꯄꯥ ꯑꯁꯤꯗ ꯂꯩꯕ ꯃꯍꯥꯛꯀꯤ ꯄꯨꯟꯁꯤꯗ ꯑꯃꯁꯨꯡ ꯃꯍꯥꯛꯅ ꯈꯥꯡꯂꯤꯕ ꯑꯋꯥꯕ ꯈꯨꯗꯤꯡꯃꯛꯁꯤꯡꯗ ꯂꯩꯕ ꯃꯍꯥꯛꯀꯤ ꯅꯨꯡꯁꯤꯕ ꯑꯗꯨ, ꯃꯍꯥꯛꯀꯤ ꯋꯥꯍꯩ ꯑꯃꯁꯨꯡ ꯃꯍꯥꯛꯀꯤ ꯁꯣꯛꯄꯒꯤ ꯄꯥꯡꯒꯜ ꯑꯗꯨꯗ ꯎꯕ ꯐꯪꯉꯦ꯫ ꯑꯗꯨꯒ ꯍꯥꯏꯕꯗꯨ ꯑꯩꯈꯣꯏꯅ ꯚꯔꯁ 42, ꯑꯗꯨꯒ ꯃꯍꯥꯛꯅ ꯍꯦꯛ ꯍꯥꯏꯕ ꯈꯨꯗꯛ ꯑꯗꯨꯗ, ꯍꯦꯛ ꯍꯥꯏꯕ ꯈꯨꯗꯛ ꯑꯗꯨꯗ ꯃꯍꯥꯛ ꯀꯨꯁꯇꯤ ꯂꯥꯏꯅꯥ ꯑꯗꯨꯗꯒꯤ ꯐꯔꯝꯃꯤ ꯑꯃꯁꯨꯡ ꯃꯍꯥꯛ ꯁꯦꯡꯂꯝꯃꯤ꯫ ꯑꯗꯨꯒ ꯃꯐꯝ ꯑꯁꯤꯗ ꯇꯧꯔꯤꯕꯁꯦ, ꯖꯤꯁꯨ ꯈ꯭ꯔꯤꯁꯇꯅ ꯍꯦꯛ ꯊꯦꯡꯉꯒ ꯋꯥ ꯍꯥꯏꯕꯒ ꯈꯨꯗꯛ ꯑꯗꯨꯗ ꯁꯦꯡꯕ, ꯈꯨꯗꯛ ꯑꯗꯨꯗ ꯐꯕꯅꯤ꯫ ꯅꯣꯡꯃ ꯉꯥꯏꯗꯦ, ꯅꯤꯅꯤ ꯉꯥꯏꯗꯦ, ꯑꯗꯨꯒ ꯃꯉꯥꯅꯤ ꯉꯥꯏꯗꯦ꯫ ꯑꯗꯨꯒ ꯍꯥꯏꯔꯤꯕ ꯖꯤꯁꯨ ꯈ꯭ꯔꯤꯁꯇꯅ ꯇꯧꯔꯤꯕ ꯊꯕꯛ ꯈꯨꯗꯤꯡꯃꯛꯁꯤꯡ ꯑꯁꯤꯗ ꯑꯩꯍꯥꯛꯅꯁꯨ ꯍꯥꯏꯈ꯭ꯔꯕ ꯑꯗꯨꯒꯨꯝꯅ ꯈ꯭ꯔꯤꯁꯇꯅ ꯑꯣꯏꯔꯤꯕ ꯑꯃꯁꯨꯡ ꯃꯥꯅ ꯀ꯭ꯔꯣꯁ ꯃꯊꯛꯇ ꯅꯣꯡꯃ ꯅꯠꯇ꯭ꯔꯒ ꯅꯣꯡꯃꯗꯤ ꯃꯥꯒꯤ ꯃꯤꯁꯤꯡꯒꯤꯗꯃꯛꯇ ꯇꯧꯒꯗꯧꯔꯤꯕ ꯊꯕꯛ ꯑꯗꯨꯒꯤ ꯃꯇꯥꯡꯗ ꯀꯔꯤꯒꯨꯝꯕ ꯈꯔ ꯃꯌꯦꯛ ꯁꯦꯡꯅ ꯑꯩꯈꯣꯏꯕꯨ ꯇꯥꯛꯄꯅꯤ ꯃꯐꯝ ꯑꯁꯤꯗ꯫ How? How? When Christ touched that leper who was unclean according to Levitical law, he became clean, while Christ became ceremonially unclean. ꯋꯥꯌꯦꯜ ꯌꯥꯊꯪꯒꯤ ꯃꯇꯨꯡ ꯏꯟꯅ ꯈ꯭ꯔꯤꯁꯇ ꯁꯦꯡꯗꯕ ꯑꯃ ꯑꯣꯏ꯫ ꯑꯗꯨꯒ ꯋꯥꯌꯦꯜ ꯌꯥꯊꯪꯒꯤ ꯃꯇꯨꯡ ꯏꯟꯅ ꯈ꯭ꯔꯤꯁꯇꯒꯤ ꯐꯍꯟꯕꯤꯕ ꯑꯗꯨꯒꯤ ꯃꯄꯥꯜꯅ ꯍꯥꯏꯔꯤꯕ ꯀꯨꯁꯤ ꯊꯨꯡꯕ ꯅꯨꯄꯥ ꯑꯗꯨ ꯑꯁꯦꯡꯕ ꯑꯣꯏ꯫ ꯀ꯭ꯔꯣꯁ ꯃꯍꯥꯛꯅ ꯑꯩꯈꯣꯏꯒꯤꯗꯃꯛꯇ ꯇꯧꯒꯗꯕ ꯊꯕꯛ ꯑꯗꯨꯒꯤ ꯃꯇꯥꯡꯗ ꯑꯩꯈꯣꯏ ꯎꯍꯟꯕꯅꯤ꯫ ꯑꯅꯤꯁꯨꯕ ꯀꯣꯔꯤꯟꯊꯤꯌꯥ 5ꯄꯗ 21ꯗ ꯀꯔꯤ ꯍꯥꯏ? He became sin. ꯄꯥꯞ ꯈꯪꯗꯕ, ꯄꯥꯞ ꯆꯦꯟꯗꯕ ꯏꯕꯨꯡꯉꯣ ꯃꯍꯥꯛꯅ ꯑꯩꯈꯣꯏꯅ ꯏꯁꯣꯔꯒꯤ ꯙꯔꯃ ꯆꯦꯟꯕ ꯑꯣꯏꯅꯕꯒꯤꯗꯃꯛꯇ ꯄꯥꯞ ꯈꯪꯗꯕ ꯃꯍꯥꯛꯄꯨ ꯄꯥꯞ ꯑꯣꯏꯍꯜꯂꯦ꯫ On the cross, Christ became sin for us so that by faith in him, we will become the righteousness of God in Christ. ꯊꯥꯖꯕ ꯏꯆꯤꯜ ꯏꯅꯥꯎꯁꯤꯡ, ꯖꯤꯁꯨ ꯈ꯭ꯔꯤꯁꯇꯅ ꯇꯧꯈ꯭ꯔꯕ ꯑꯉꯛꯄ ꯊꯕꯛ ꯈꯨꯗꯤꯡꯃꯛꯁꯤꯡ ꯑꯁꯤꯗ ꯏꯆꯝ ꯆꯝꯕ, ꯑꯣ, ꯑꯅꯥꯕ ꯈꯔ ꯐꯍꯜꯂꯦ, ꯑꯣꯔ ꯈꯣꯡ ꯇꯦꯛꯄ ꯐꯍꯜꯂꯦ, ꯅꯠꯇꯦ, ꯅꯠꯇꯦ꯫ ꯃꯍꯥꯛꯅ ꯇꯥꯏꯕꯪ ꯄꯥꯟꯕꯁꯤꯗ ꯀꯟꯕꯤꯕ ꯃꯄꯨ ꯑꯃꯁꯨꯡ ꯄ꯭ꯔꯚꯨ ꯑꯣꯏꯅ, ꯏꯁꯣꯔꯒꯤ ꯃꯆꯥ ꯑꯃꯁꯨꯡ ꯅꯤꯡꯊꯧ ꯂꯩꯕꯥꯛꯀꯤ ꯅꯤꯡꯊꯧ ꯑꯃ ꯑꯣꯏꯅ ꯃꯥꯅ ꯇꯧꯒꯗꯧꯔꯤꯕ ꯊꯕꯛ ꯈꯨꯗꯤꯡꯃꯛꯁꯤꯡ ꯑꯗꯨꯒ ꯃꯔꯤ ꯂꯩꯅꯕ ꯉꯥꯛꯇꯅꯤ ꯍꯥꯏꯅꯁꯨ ꯍꯧꯔꯛꯄ ꯃꯇꯝꯗ ꯍꯥꯏꯈ꯭ꯔꯕ ꯑꯗꯨꯒꯨꯝꯅ꯫ Now, from this incident, number one, observe our vileness and lostness in sin in the vileness of the leper. ꯍꯥꯏꯔꯤꯕ ꯀꯨꯁꯤ ꯊꯨꯡꯕ ꯑꯁꯤꯒꯤ ꯑꯃꯥꯡ ꯑꯇꯥ, ꯑꯁꯤꯒꯤ ꯃꯅꯝ ꯅꯝꯊꯤꯕ, ꯑꯁꯤꯒꯤ ꯁꯦꯡꯗꯕ ꯈꯨꯗꯤꯡꯃꯛꯁꯤꯡ ꯑꯁꯤꯗ ꯅꯪ ꯑꯃꯁꯨꯡ ꯑꯩꯒꯤ ꯄꯥꯞ, ꯅꯪ ꯑꯃꯁꯨꯡ ꯑꯩꯒꯤ ꯑꯃꯥꯡꯕ, ꯅꯪ ꯑꯃꯁꯨꯡ ꯑꯩꯒꯤ ꯑꯃꯣꯠꯄꯗꯣ ꯑꯩꯈꯣꯏ ꯎꯕ ꯐꯪꯉꯦ꯫ ꯑꯩꯈꯣꯏꯅ ꯑꯗꯨꯝ ꯍꯥꯏꯕ ꯑꯣꯏꯕ ꯇꯥꯔꯒꯗꯤ, we are more vile and wretched than this leper. ꯃꯔꯝꯗꯤ ꯑꯩꯈꯣꯏ ꯄꯥꯞ ꯑꯃꯁꯨꯡ ꯑꯌꯣꯜ ꯑꯔꯥꯟꯗ ꯁꯤꯔꯝꯕ ꯃꯤꯁꯤꯡꯅꯤ꯫ ꯄꯥꯞ ꯑꯃꯁꯨꯡ ꯑꯌꯣꯜ ꯑꯔꯥꯟꯗ ꯑꯩꯈꯣꯏ ꯄꯥꯞ ꯑꯃꯁꯨꯡ ꯑꯌꯣꯜ ꯑꯔꯥꯟ ꯑꯗꯨ ꯏꯁꯤꯡ ꯊꯛꯄꯒꯨꯝꯅ ꯊꯛꯂꯝꯕ ꯃꯤꯁꯤꯡꯅꯤ꯫ Sinner was our name and sin is what we used to do. ꯑꯩꯈꯣꯏꯒꯤ ꯃꯤꯡ ꯄꯥꯄꯤ ꯑꯣꯏꯔꯝꯃꯦ, ꯑꯗꯨꯒ ꯄꯥꯞ ꯑꯗꯨꯅꯤ ꯑꯩꯈꯣꯏꯅ ꯇꯧꯔꯝꯂꯤꯕꯁꯦ꯫ ꯑꯗꯨꯒ ꯍꯥꯏꯔꯤꯕ ꯑꯩꯈꯣꯏꯅ ꯇꯧꯕ ꯄꯥꯞ ꯈꯨꯗꯤꯡꯃꯛꯁꯤꯡꯗꯨ ꯑꯁꯦꯡꯕ ꯙꯔꯃ ꯆꯦꯟꯕ ꯑꯃꯁꯨꯡ ꯑꯆꯨꯝꯕ ꯏꯁꯣꯔ, ꯁ꯭ꯋꯔꯒ ꯃꯥꯂꯦꯝꯒꯤ ꯅꯤꯡꯊꯧ ꯑꯗꯨꯒꯤ ꯃꯥꯌꯣꯛꯇ ꯉꯥꯛꯇꯅꯤ꯫ ꯃꯍꯥꯛꯀꯤ ꯃꯥꯌꯣꯛꯇ, ꯃꯍꯥꯛꯀꯤ ꯌꯥꯊꯪꯒꯤ ꯋꯥꯡꯃꯗ ꯉꯥꯛꯇꯅꯤ꯫ ꯃꯍꯥꯛꯀꯤ ꯅꯤꯡꯕꯒꯤ ꯃꯇꯨꯡ ꯏꯟꯅ ꯑꯃꯠꯇ ꯅꯠꯇꯦ꯫ We are so vile. We are so lost. ꯑꯩꯈꯣꯏ ꯃꯥꯡꯂꯒ ꯂꯩꯔꯝꯂꯕ, ꯑꯗꯨꯒ ꯃꯥꯡꯊꯣꯛꯂꯕ, ꯑꯗꯨꯒ ꯃꯥꯡꯂꯕ, ꯃꯥꯡꯂꯕ, ꯂꯧꯈꯠꯄ ꯌꯥꯗ꯭ꯔꯕ, ꯑꯗꯨꯒ ꯀꯨꯁꯇꯤ ꯊꯨꯡꯕꯗꯒꯤ ꯊꯣꯛꯂꯛꯄ ꯅꯝꯊꯤꯕ ꯃꯅꯝ ꯑꯗꯨꯗꯒꯤ ꯍꯦꯟꯅ ꯅꯝꯊꯤꯕ ꯃꯤꯁꯤꯡꯅꯦ ꯑꯩꯈꯣꯏ, ꯈ꯭ꯔꯤꯁ ꯌꯥꯎꯗ꯭ꯔꯤꯉꯩ ꯃꯃꯥꯡꯗ꯫ ꯑꯗꯨꯒ ꯄꯥꯞ ꯑꯗꯨꯅ ꯅꯪ ꯑꯃꯁꯨꯡ ꯑꯩꯒꯤ ꯅꯨꯡ ꯑꯃꯁꯨꯡ ꯄꯥꯟꯗ ꯂꯩꯔꯝꯕꯗꯨꯅ ꯃꯔꯝ ꯑꯣꯏꯔꯀꯥꯟꯗ ꯑꯩꯈꯣꯏꯅ ꯎꯐꯝ ꯊꯣꯛꯄ ꯃꯑꯣꯡꯗ ꯑꯩꯈꯣꯏꯒꯤ ꯂꯩꯁꯦꯝꯕ ꯃꯄꯨ ꯑꯗꯨꯕꯨ ꯎꯗꯦ꯫ ꯑꯩꯈꯣꯏꯅ ꯈꯨꯔꯨꯝꯐꯝ ꯊꯣꯛꯄ ꯃꯑꯣꯡꯗ ꯃꯍꯥꯛꯄꯨ ꯈꯨꯔꯨꯝꯗꯦ꯫ ꯏꯁꯣꯔꯗꯨꯕꯨ ꯈꯨꯔꯨꯝꯕꯒꯤ ꯃꯍꯨꯠꯇ ꯃꯥꯒ ꯃꯥꯟꯅꯕ ꯍꯤꯔꯝꯁꯤꯡꯗ ꯈꯨꯔꯨꯝꯃꯤ꯫ ꯏꯁꯣꯔꯕꯨ ꯈꯨꯔꯨꯝꯕꯒꯤ ꯃꯍꯨꯠꯇ ꯃꯥꯒꯤ ꯈꯨꯠꯁꯦꯝ ꯑꯣꯏꯅ ꯈꯨꯔꯨꯝꯃꯤ꯫ ꯑꯗꯨꯒ ꯑꯩꯈꯣꯏꯒꯤ ꯊꯃꯣꯏ ꯑꯗꯨ ꯑꯩꯈꯣꯏꯒꯤ ꯅꯤꯡꯊꯧ ꯑꯣꯏ꯫ ꯑꯩꯈꯣꯏꯒꯤ ꯑꯄꯥꯝꯕꯗꯨ ꯑꯩꯈꯣꯏꯒꯤ ꯅꯤꯡꯊꯧ ꯑꯣꯏꯔꯝꯃꯤ꯫ ꯑꯗꯨꯒ ꯑꯩꯈꯣꯏꯒꯤ ꯑꯅꯤꯡꯕ ꯈꯨꯗꯤꯡꯃꯛꯁꯤꯡ ꯑꯗꯨ ꯑꯩꯈꯣꯏꯒꯤ ꯏꯁꯣꯔ ꯑꯣꯏꯔꯝꯃꯤ꯫ And that's how vile we were before God and before Christ. ꯈ꯭ꯔꯤꯁ ꯌꯥꯎꯗ꯭ꯔꯤꯉꯩ ꯃꯇꯝ ꯑꯗꯨꯗ, ꯈ꯭ꯔꯤꯁ ꯌꯥꯎꯗ꯭ꯔꯤꯉꯩ ꯃꯇꯝ ꯑꯗꯨꯗ ꯑꯩꯈꯣꯏꯒꯤ ꯄꯨꯟꯁꯤ ꯑꯃ ꯂꯩꯔꯝꯃꯤ꯫ ꯑꯗꯨꯕꯨ ꯍꯥꯏꯔꯤꯕ ꯄꯨꯟꯁꯤ ꯑꯗꯨ ꯏꯁꯣꯔ ꯌꯥꯎꯗꯕ ꯄꯨꯟꯁꯤꯅꯤ꯫ ꯃꯥꯒꯤ ꯋꯥꯁꯛꯄꯒꯤ ꯕꯣꯔ ꯈꯨꯗꯤꯡꯃꯛꯁꯤꯡꯗꯒꯤ ꯅꯥꯊꯩꯔꯕ ꯄꯨꯟꯁꯤꯅꯤ꯫ ꯃꯥꯒꯤ ꯑꯁꯥꯎꯕ ꯐꯪꯕꯒꯤ ꯄꯥꯇ꯭ꯔ ꯑꯣꯏꯔꯝꯕ ꯑꯩꯈꯣꯏꯒꯤ ꯄꯨꯟꯁꯤ꯫ ꯑꯗꯨ ꯅꯪ ꯑꯃꯁꯨꯡ ꯑꯩꯒꯤ ꯄꯨꯟꯁꯤ ꯑꯣꯏꯔꯝꯃꯤ꯫ ꯑꯩꯈꯣꯏ ꯃꯇꯧ ꯑꯗꯨꯒꯨꯝꯅ ꯑꯩꯈꯣꯏ ꯃꯥꯡꯕ ꯃꯤꯁꯤꯡ ꯑꯣꯏꯔꯝꯃꯤ꯫ ꯑꯗꯨꯒ ꯍꯥꯏꯔꯤꯕꯗꯨꯗꯒꯤ ꯑꯩꯈꯣꯏ ꯏꯁꯥꯅ ꯏꯁꯥꯕꯨ ꯀꯟꯖꯅꯕꯒꯤꯗꯃꯛ ꯀꯅꯥ ꯑꯃꯠꯇ ꯂꯩꯇꯦ꯫ ꯑꯗꯨꯒ ꯍꯥꯏꯔꯤꯕ ꯄꯥꯞ ꯑꯗꯨꯗ ꯑꯩꯈꯣꯏ ꯁꯤꯔꯝꯕ ꯑꯣꯏꯕ ꯇꯥꯔꯒꯗꯤ, ꯁ꯭ꯋꯔꯒꯗ ꯂꯩꯕ ꯁ꯭ꯋꯔꯒꯗꯨꯠ ꯈꯨꯗꯤꯡꯃꯛ ꯑꯃꯁꯨꯡ ꯏꯁꯣꯔꯒꯤ ꯈꯨꯠꯁꯦꯝ ꯈꯨꯗꯤꯡꯃꯛꯅ ꯑꯩꯈꯣꯏꯅ ꯂꯣꯝꯕ ꯅꯥꯏꯗꯅ ꯑꯋꯥꯕ ꯈꯥꯡꯒꯗꯧꯔꯤꯕ ꯅꯣꯔꯣꯛ ꯑꯗꯨꯒꯤ ꯑꯀꯣꯏꯕꯗ ꯂꯦꯞꯄꯀꯥꯟꯗ ꯈꯨꯕꯥꯛ ꯈꯨꯔꯀꯥꯟꯗ ꯏꯁꯣꯔꯕꯨ ꯊꯥꯒꯠꯄ ꯉꯥꯛꯇ ꯑꯣꯏꯒꯅꯤ꯫ ꯀꯅꯥ ꯑꯃꯠꯇꯅ ꯀꯞꯄꯣꯏ ꯑꯩꯈꯣꯏꯒꯤꯗꯃꯛꯇ꯫ ꯈ꯭ꯔꯤꯁꯇ ꯌꯥꯎꯗ꯭ꯔꯤꯉꯩ ꯃꯇꯝ ꯑꯗꯨꯗ ꯑꯩꯈꯣꯏ ꯁꯤꯔꯝꯕ ꯑꯣꯏꯕ ꯇꯥꯔꯒꯗꯤ, this was our condition before Christ. We would have died in our sin. And none of the angel of God, none of the creature in heaven, none of God's creation will cry, but will praise God for his holiness and justice in our doom. That's our vileness. That's how vile we were, and that's how hell deserving we were. Away from the life of God, ꯏꯁꯣꯔꯒꯤ ꯄꯨꯟꯁꯤꯗꯒꯤ ꯏꯁꯣꯔ ꯌꯥꯎꯗꯕ ꯃꯑꯣꯡꯗ꯫ but also observe Christ's compassion. We have observed our vileness in the vileness of the leper. Now, ꯍꯧꯖꯤꯛ ꯃꯇꯝ ꯑꯁꯤꯗꯤ Christ compassionate touch. ꯅꯪ ꯑꯃꯁꯨꯡ ꯑꯩꯅ ꯏꯁꯣꯔꯒꯤ ꯑꯁꯥꯎꯕ ꯐꯪꯕꯗ ꯃꯇꯤꯛ ꯆꯥꯕ ꯃꯤ ꯑꯃ ꯑꯣꯏꯔꯤꯉꯩ ꯃꯇꯝ ꯑꯗꯨꯗ, ꯑꯩꯈꯣꯏꯅ ꯍꯥꯏꯔꯤꯕ ꯑꯁꯥꯎꯕꯁꯤꯗꯤ ꯀꯟꯖꯅꯕ ꯄꯥꯡꯒꯜ ꯑꯃꯠꯇ ꯂꯩꯇ꯭ꯔꯤꯉꯩ ꯃꯇꯝ ꯑꯗꯨꯗ, ꯈ꯭ꯔꯤꯁꯇꯅ ꯆꯍꯤ 2000 ꯃꯃꯥꯡꯗ ꯁ꯭ꯋꯔꯒꯒꯤ ꯐꯝꯕꯥꯜ ꯑꯗꯨ ꯊꯥꯗꯣꯛꯂꯒ ꯄꯥꯞ ꯈꯪꯗꯕ ꯃꯍꯥꯛꯅ ꯄꯥꯞ ꯑꯣꯏꯗꯨꯅ ꯅꯪ ꯑꯃꯁꯨꯡ ꯑꯩꯒꯤꯗꯃꯛꯇ ꯙꯔꯃ ꯆꯦꯟꯕꯒꯤ ꯄꯨꯟꯁꯤ ꯑꯗꯨ ꯍꯤꯡꯈ꯭ꯔꯒ, ꯃꯍꯥꯛꯅ ꯅꯪ ꯑꯃꯁꯨꯡ ꯑꯩꯅ ꯁꯤꯒꯗꯧꯕ ꯃꯁꯤ ꯑꯗꯨꯗ ꯁꯤꯕꯒꯤ ꯃꯄꯥꯜꯅ ꯑꯅꯥꯕꯅ ꯊꯟꯕ, ꯏꯀꯥꯏꯕꯅ ꯊꯟꯕ, ꯑꯗꯨꯒ ꯑꯋꯥꯕꯅ ꯊꯟꯕ, ꯑꯗꯨꯒ ꯁꯤꯔꯥꯞꯅ ꯊꯟꯕ ꯃꯁꯤ ꯑꯗꯨ ꯃꯍꯥꯛ ꯁꯤꯕꯒꯤ ꯃꯄꯥꯜꯅ ꯍꯨꯝꯅꯤꯁꯨꯕ ꯅꯨꯃꯤꯠꯇ ꯍꯤꯡꯒꯠꯂꯦ꯫ ꯑꯗꯨꯒ ꯑꯗꯨꯒꯤ ꯃꯄꯥꯜꯅ ꯃꯍꯥꯛꯅ ꯀꯟꯕꯤꯕ ꯃꯄꯨ ꯑꯃꯁꯨꯡ ꯄ꯭ꯔꯚꯨ, ꯃꯇꯤꯛ ꯆꯥꯕ ꯏꯁꯣꯔꯒꯤ ꯏꯔꯥꯠꯄꯣꯠ ꯑꯃ ꯑꯣꯏꯅ ꯑꯩꯈꯣꯏꯅ ꯄꯥꯡꯒꯜ ꯑꯃꯠꯇ ꯂꯩꯇ꯭ꯔꯤꯉꯩ ꯃꯇꯝꯗ ꯃꯍꯥꯛꯅ ꯂꯥꯛꯇꯨꯅ ꯑꯩꯈꯣꯏꯕꯨ ꯁꯣꯛꯄꯤ, ꯃꯍꯥꯛꯀꯤ ꯑꯐꯕ ꯋꯥ ꯄꯥꯎꯅ꯫ ꯑꯩꯈꯣꯏꯒꯤ ꯇꯥꯡꯂꯝꯕ ꯃꯤꯠ ꯍꯥꯡꯗꯣꯛꯄꯤ, ꯑꯩꯈꯣꯏꯒꯤ ꯅꯨꯡꯒꯤ ꯊꯃꯣꯏ ꯃꯍꯥꯛꯅ ꯁꯥꯗꯣꯡꯒꯤ ꯊꯃꯣꯏ ꯄꯤꯕꯤ, ꯃꯍꯥꯛꯀꯤ ꯑꯐꯕ ꯋꯥ ꯄꯥꯎ ꯑꯗꯨꯒꯤ ꯃꯄꯥꯜꯅ Christ came to meet us at the place where we are. ꯑꯩꯈꯣꯏꯅ ꯂꯩꯔꯝꯕ ꯃꯐꯝ ꯈꯨꯗꯤꯡꯃꯛꯁꯤꯡ ꯑꯗꯨꯗ, "ꯑꯣ, ꯑꯩꯒꯤ ꯃꯐꯝ ꯑꯁꯤꯗ ꯀꯥꯈꯠꯂꯨ"꯫ No, no, Christ didn't call us to come up to his standard. He came down and seek us who were lost. ꯃꯥꯡꯂꯝꯂꯕ ꯅꯪ ꯑꯃꯁꯨꯡ ꯑꯩꯕꯨ ꯊꯤꯅꯕꯒꯤꯗꯃꯛ ꯁ꯭ꯋꯔꯒꯗꯒꯤ ꯂꯥꯛ꯫ From heaven he came and sought us. ꯁ꯭ꯋꯔꯒꯗꯒꯤ ꯃꯍꯥꯛ ꯂꯥꯛꯇꯨꯅ ꯃꯥꯡꯈ꯭ꯔꯕ ꯌꯥꯎ ꯑꯩꯈꯣꯏꯕꯨ ꯃꯍꯥꯛꯅ ꯊꯤꯗꯣꯛꯄꯤ꯫ ꯑꯩꯈꯣꯏꯒꯤ ꯑꯃꯣꯠꯄ ꯑꯃꯁꯨꯡ ꯑꯩꯈꯣꯏꯒꯤ ꯄꯥꯞ ꯑꯃꯁꯨꯡ ꯑꯩꯈꯣꯏ ꯃꯇꯤꯛ ꯆꯥꯗꯕ ꯈꯨꯗꯤꯡꯃꯛꯁꯤꯡꯗꯨ ꯃꯍꯥꯛꯅ ꯑꯩꯈꯣꯏꯕꯨ ꯊꯦꯡꯅꯕꯤ꯫ ꯑꯗꯨꯒ ꯃꯍꯥꯛꯀꯤ ꯀꯟꯕꯤꯕꯒꯤ ꯊꯕꯛ ꯑꯗꯨ ꯑꯩꯈꯣꯏꯒꯤ ꯄꯨꯟꯁꯤꯗ ꯁꯨꯕꯤꯕꯒꯤ ꯃꯄꯥꯜꯅ ꯑꯩꯈꯣꯏꯕꯨ ꯑꯩꯈꯣꯏꯒꯤ ꯄꯥꯞꯁꯤꯡꯗꯒꯤ, ꯑꯩꯈꯣꯏꯒꯤ ꯁꯦꯡꯗꯕꯁꯤꯡꯗꯒꯤ, ꯑꯩꯈꯣꯏꯒꯤ ꯑꯃꯛꯄꯁꯤꯡꯗꯒꯤ, ꯏꯁꯣꯔꯒꯤ ꯑꯁꯥꯎꯕ ꯈꯨꯗꯤꯡꯃꯛꯇꯒꯤ, ꯏꯁꯣꯔꯒꯤ ꯁꯤꯔꯥꯞ ꯈꯨꯗꯤꯡꯃꯛꯇꯒꯤ ꯑꯩꯈꯣꯏꯕꯨ ꯀꯟꯕꯤ, ꯁꯦꯡꯗꯣꯛꯄꯤ, ꯑꯗꯨ ꯑꯩꯈꯣꯏꯕꯨ ꯙꯔꯃ ꯆꯦꯟꯕꯁꯤꯡ ꯀꯧꯕꯤ꯫ ꯊꯧꯖꯥꯜꯅ ꯊꯥꯖꯕꯒꯤ ꯃꯄꯥꯜ꯫ ꯑꯗꯨꯒ ꯍꯥꯏꯔꯤꯕꯗꯨ ꯒꯂꯥꯇꯤꯌꯥ ꯄꯟꯗꯨꯞ 3 ꯄꯗ 13ꯗ꯫ ꯈ꯭ꯔꯤꯁꯇꯅ ꯅꯪ ꯑꯃꯁꯨꯡ ꯑꯩꯒꯤꯗꯃꯛ ꯇꯧꯈꯤꯕꯗꯨ ꯁꯤꯅꯤ꯫ ꯈ꯭ꯔꯤꯁꯇꯅ ꯑꯩꯈꯣꯏꯒꯤꯗꯃꯛ ꯁꯤꯔꯥꯞ ꯑꯣꯏꯕꯤꯗꯨꯅ ꯋꯥꯌꯦꯜ ꯌꯥꯊꯪꯒꯤ ꯁꯤꯔꯥꯞꯇꯒꯤ ꯑꯩꯈꯣꯏꯕꯨ ꯍꯟꯗꯣꯛꯄꯤꯔꯦ, ꯃꯔꯝꯗꯤ ꯃꯁꯤ ꯏꯗꯨꯅ ꯂꯩ, ꯎꯊꯛꯇ ꯌꯥꯟꯕ ꯃꯤ ꯑꯗꯨ ꯁꯤꯔꯥꯞ ꯐꯪꯂꯕꯅꯤ꯫ ꯀꯨꯁꯤ ꯊꯨꯡꯕ ꯃꯤ ꯑꯗꯨꯒꯤ ꯁꯦꯡꯂꯕꯗꯨ ꯀꯗꯥꯏꯗ ꯂꯩꯈ꯭ꯔꯦ? Oh, it was punished in the body of Christ on the cross. ꯅꯪ ꯑꯃꯁꯨꯡ ꯑꯩꯒꯤ ꯁꯦꯡꯗꯕ ꯈꯨꯗꯤꯡꯃꯛꯁꯤꯡꯗꯨ ꯀꯗꯥꯏꯗ ꯂꯩꯈ꯭ꯔꯦ? ꯈ꯭ꯔꯤꯁꯇꯕꯨ ꯊꯥꯖꯕ ꯃꯇꯝꯗ, oh, it was punished by God in the body of Christ. He became sin for us. He became curse for us so that we be righteous, so that we be blessed. ꯅꯪ ꯑꯃꯁꯨꯡ ꯑꯩꯅ ꯕꯣꯔ ꯐꯪꯅꯕꯒꯤꯗꯃꯛꯇ ꯃꯍꯥꯛ ꯁꯤꯔꯥꯞ ꯑꯣꯏꯈꯤ꯫ ꯅꯪ ꯑꯃꯁꯨꯡ ꯑꯩ ꯙꯔꯃ ꯆꯦꯟꯕ ꯑꯣꯏꯅꯕꯒꯤꯗꯃꯛꯇ ꯃꯍꯥꯛ ꯄꯥꯞ ꯑꯣꯏꯈꯤ꯫ ꯑꯗꯨꯒ ꯑꯃꯨꯛ ꯍꯟꯅ ꯌꯦꯡꯉꯨ, ꯑꯃꯨꯛ ꯍꯟꯅ ꯌꯦꯡꯉꯨ꯫ Now observe again. There is no sin that Christ is not able to cleanse us. There is no sin that Christ is not able to cleanse us. ꯈ꯭ꯔꯤꯁꯇꯅ ꯑꯩꯈꯣꯏꯕꯨ ꯀꯣꯛꯄꯤꯕ ꯉꯝꯗꯕ ꯄꯥꯞ ꯀꯔꯤꯝꯇ ꯂꯩꯇꯦ꯫ ꯈ꯭ꯔꯤꯁꯇꯒꯤ ꯏꯅ ꯆꯥꯝꯊꯣꯛꯄ ꯉꯝꯗꯕ, ꯀꯣꯛꯄꯤꯕ ꯉꯝꯗꯕ, ꯁꯦꯡꯗꯣꯛꯄ ꯉꯝꯗꯕ ꯄꯥꯞ ꯀꯔꯤ ꯑꯃꯠꯇ ꯂꯩꯇꯦ꯫ ꯅꯪ ꯑꯃꯁꯨꯡ ꯑꯩꯒꯤ ꯄꯥꯞ ꯑꯃ ꯍꯦꯛꯇ ꯑꯣꯏꯕ ꯌꯥꯏ, ꯈꯨꯗꯤꯡꯃꯛꯁꯤꯡꯗꯨ ꯃꯍꯥꯛꯅ ꯀꯣꯛꯄꯤꯕ ꯉꯝꯃꯦ꯫ ꯏꯕꯨꯡꯉꯣ, ꯃꯍꯥꯛꯀꯤ ꯏꯅ ꯎꯟꯃꯨꯛ ꯉꯧꯍꯟꯕ ꯉꯝꯗꯕ, ꯈꯦꯃꯨꯛ ꯉꯥꯡꯕ ꯄꯥꯞ ꯑꯃꯠꯇ ꯂꯩꯇꯦ꯫ ꯏꯕꯨꯡꯉꯣ, ꯃꯍꯥꯛꯅ ꯀꯜꯍꯟꯕ ꯉꯝꯗꯕ ꯑꯁꯣꯟꯕ ꯑꯃꯠꯇ ꯂꯩꯇꯦ꯫ ꯏꯕꯨꯡꯉꯣ, ꯃꯍꯥꯛꯀꯤ ꯈꯨꯠꯅ ꯌꯧꯕ ꯉꯝꯗꯕ ꯑꯔꯥꯞꯄ ꯃꯐꯝ ꯑꯃꯠꯇ ꯂꯩꯇꯦ꯫ ꯑꯗꯨꯒ ꯏꯕꯨꯡꯉꯣ, ꯃꯍꯥꯛꯅ ꯁꯦꯝꯒꯠꯄ ꯉꯝꯗꯕ ꯑꯁꯣꯟꯕ ꯀꯔꯤ ꯑꯃꯠꯇ ꯂꯩꯇꯦ, ꯃꯔꯝꯗꯤ ꯈ꯭ꯔꯤꯁꯇ ꯑꯁꯤ ꯃꯤꯅꯨꯡꯁꯤ ꯆꯥꯎꯕ ꯃꯄꯨꯅꯤ꯫ There is no sin vile enough. There is no weakness that is foul enough. There is no wandering far enough for Christ to reach and touch us, and there is no infirmities broken enough to be mended. Why? Because Christ is compassionate. ꯊꯥꯖꯕ ꯏꯆꯤꯜ ꯏꯅꯥꯎꯁꯤꯡ, ꯈ꯭ꯔꯤꯁꯇꯕꯨ ꯀꯟꯕꯤꯕ ꯃꯄꯨ ꯑꯃꯁꯨꯡ ꯄ꯭ꯔꯚꯨ ꯑꯣꯏꯅ ꯊꯥꯖꯔꯕ ꯅꯨꯡꯁꯤꯔꯕ ꯏꯆꯤꯜ ꯏꯅꯥꯎꯁꯤꯡ, ꯄꯥꯞꯀꯤ ꯑꯣꯏꯕ ꯂꯥꯏꯊꯨꯡ ꯑꯗꯨꯗꯒꯤ ꯀꯟꯕꯤꯗꯨꯅ ꯃꯍꯥꯛꯀꯤ ꯙꯔꯃ ꯆꯦꯟꯕꯒꯤ ꯃꯐꯝꯗ ꯊꯝꯕꯤꯔꯕ ꯏꯆꯤꯜ ꯏꯅꯥꯎꯁꯤꯡ, ꯍꯧꯖꯤꯛ ꯐꯥꯎꯕ ꯑꯩꯈꯣꯏꯒꯤ ꯄꯨꯟꯁꯤꯗ ꯄꯥꯞꯁꯤꯡ ꯂꯩꯔꯤ, ꯄꯨꯛꯅꯤꯡ ꯍꯣꯡꯒꯗꯕ ꯄꯥꯞꯁꯤꯡ ꯂꯩꯔꯤ, ꯑꯁꯣꯟꯕꯁꯤꯡ ꯂꯩꯔꯤ꯫ ꯑꯩꯍꯥꯛꯀꯤ ꯋꯥꯍꯪꯗꯤ ꯑꯁꯤꯅꯤ, ꯅꯍꯥꯛꯅ ꯍꯧꯖꯤꯛ ꯐꯥꯎꯕ ꯈ꯭ꯔꯤꯁꯇꯗꯒꯤ ꯂꯣꯠꯂꯤꯕ ꯀꯔꯝꯕ ꯄꯥꯞ ꯂꯩꯕꯒꯦ? ꯅꯍꯥꯛꯅ ꯍꯧꯖꯤꯛ ꯐꯥꯎꯕ ꯈ꯭ꯔꯤꯁꯇꯗ ꯍꯥꯏꯗ꯭ꯔꯤꯕ ꯀꯔꯝꯕ ꯄꯥꯞ ꯂꯩꯕꯒꯦ? ꯃꯉꯣꯟꯗ ꯄꯨꯁꯤꯟꯕꯤꯌꯨ꯫ Just run to Christ. What sin are you hiding from this compassionate King? Do not hide it. Take it to him. He is able to cleanse us. ꯀꯔꯝꯕ ꯄꯥꯞꯅꯣ ꯅꯍꯥꯛꯅ ꯁ꯭ꯇ꯭ꯔꯒꯜ ꯇꯧꯔꯤꯕꯗꯣ? ꯏꯀꯥꯏꯒꯅꯨ ꯈ꯭ꯔꯤꯁꯇꯒꯤ ꯃꯃꯥꯡꯗ꯫ ꯅꯣꯜꯂꯨꯛꯄꯗ ꯊꯥꯖꯕꯒꯤ ꯃꯄꯥꯟꯅ ꯈ꯭ꯔꯤꯁꯇꯗ ꯆꯦꯟꯁꯤꯟꯕꯤꯌꯨ꯫ Don't be ashamed of any struggling sin. In humility, by faith, run to Christ, repent. He is able to cleanse you. ꯀꯣꯛꯄꯤꯕ ꯉꯝꯃꯦ, ꯁꯦꯡꯍꯟꯕꯤꯕ ꯉꯝꯃꯦ, ꯑꯗꯨꯒ ꯈꯦꯒꯨꯝꯅ ꯉꯥꯡꯕꯗꯨ ꯎꯟꯒꯨꯝꯅ ꯉꯥꯡꯍꯟꯕ ꯉꯝꯃꯦ, ꯄꯨꯡꯀꯥꯏ ꯀꯥꯏꯔꯕꯗꯨ ꯁꯦꯝꯒꯠꯄ ꯉꯝꯃꯦ꯫ ꯃꯍꯥꯛꯀꯤ ꯐꯍꯟꯕꯤꯕ ꯑꯃꯁꯨꯡ ꯁꯦꯡꯍꯟꯕꯤꯕꯒꯤ ꯈꯨꯠꯅ ꯊꯦꯡꯕ ꯉꯝꯗꯕ ꯀꯅꯥꯝꯇ ꯂꯩꯇꯦ꯫ Let's move on. Verse 43ꯗꯒꯤꯅ 44 ꯐꯥꯎꯕꯗ, please look it again. ꯑꯗꯨꯒ ꯃꯥꯅ ꯃꯉꯣꯟꯗ ꯀꯟꯅ ꯌꯥꯊꯪ ꯄꯤꯔꯒ, now, ꯀꯨꯁꯤ ꯊꯨꯡꯕ ꯅꯨꯄꯥꯗꯨ ꯃꯍꯥꯛ ꯁꯦꯡꯉꯦ꯫ Now, ꯖꯤꯁꯨ ꯈ꯭ꯔꯤꯁꯇꯒꯤ ꯃꯥꯒꯤ ꯏꯟꯇꯦꯟꯁꯟ ꯈꯔꯁꯤꯗ ꯑꯩꯈꯣꯏ ꯍꯣꯡꯕ ꯎꯕ ꯐꯪꯉꯦ꯫ ꯃꯥꯒꯤ ꯌꯥꯝ ꯀꯟꯅ ꯍꯥꯏ ꯃꯉꯣꯟꯗ ꯌꯥꯊꯪ ꯄꯤꯔ, he commanded him. He commanded him. Now, Jesus silenced the devil. ꯁꯩꯇꯥꯟꯅ ꯍꯥꯏꯔꯛꯄ ꯃꯇꯝꯗꯗꯤ ꯊꯤꯡꯉꯦ ꯃꯥ꯫ Verse 43ꯒ 44ꯒꯁꯤꯗ ꯌꯦꯡꯉꯨ꯫ ꯈꯨꯗꯛ ꯑꯗꯨꯗ ꯃꯍꯥꯛꯄꯨ ꯊꯥꯈꯤ꯫ ꯖꯤꯁꯨ ꯈ꯭ꯔꯤꯁꯇꯅ ꯀꯨꯏꯅ ꯊꯝꯗꯦ ꯃꯥꯒꯤ ꯃꯅꯥꯛꯇ꯫ Verse 44 ꯌꯦꯡꯉꯛꯄ ꯑꯣꯏꯕ ꯇꯥꯔꯒꯗꯤ, "ꯌꯦꯡꯉꯨ, ꯃꯤ ꯀꯅꯥꯗꯁꯨ ꯍꯥꯏꯒꯅꯨ꯫ ꯑꯗꯨ ꯅꯍꯥꯛꯅ ꯆꯠꯇꯨꯅ ꯅꯁꯥ ꯑꯗꯨ ꯄꯨꯔꯣꯍꯤꯠꯇ ꯎꯠꯂꯨ꯫ ꯅꯍꯥꯛꯅ ꯁꯦꯡꯂꯕ ꯃꯔꯝꯅ ꯆꯠꯇꯨꯅ ꯃꯈꯣꯏꯅ ꯁꯥꯈꯤ ꯑꯣꯏꯅꯕ ꯃꯧꯁꯤꯅ ꯌꯥꯊꯪ ꯄꯤꯈꯤꯕ ꯄꯣꯠꯁꯤꯡ ꯑꯗꯨ ꯀꯠꯂꯨ꯫" ꯃꯥ ꯌꯥꯊꯪ ꯄꯤ ꯍꯥꯏꯔꯤꯕ ꯅꯨꯄꯥ ꯑꯁꯤꯗ ꯈ꯭ꯔꯤꯁꯇꯅ ꯇꯧꯈ꯭ꯔꯕ ꯊꯕꯛ ꯑꯗꯨꯒꯤ ꯃꯇꯥꯡꯗ ꯀꯅꯥꯝꯇꯗ ꯍꯥꯏꯅꯕꯒꯤꯗꯃꯛꯇ꯫ ꯀꯔꯤꯒꯤꯗꯃꯛꯇ ꯈ꯭ꯔꯤꯁꯇꯅ ꯃꯍꯥꯛꯄꯨ ꯊꯨꯅ ꯃꯐꯝ ꯑꯗꯨꯗꯒꯤ ꯊꯥꯗꯣꯛꯈꯤꯕꯅꯣ ꯍꯥꯏꯅ ꯍꯥꯏꯕꯗꯨꯗꯤ, ꯈ꯭ꯔꯤꯁꯇ ꯑꯁꯤ ꯏꯁꯣꯔꯅꯤ꯫ ꯃꯥ ꯈꯪꯉꯦ, ꯁꯣꯏꯗꯅ ꯁꯤꯒꯤ ꯅꯨꯄꯥꯁꯤꯅ ꯐꯅ ꯌꯥꯝ ꯍꯥꯏꯕ ꯑꯣꯏꯕ ꯇꯥꯔꯒꯁꯨ, ꯁꯣꯏꯗꯅ ꯋꯥꯁꯦ ꯁꯔꯥꯁꯜꯂꯅꯤ ꯍꯥꯏꯕ ꯃꯥ ꯈꯪꯉꯦ꯫ Maybe because of that. ꯑꯗꯨꯒꯤ ꯃꯔꯝꯅꯁꯨ ꯑꯣꯏꯔꯝꯕꯁꯨ ꯌꯥꯏ꯫ ꯀꯅꯥꯝꯇ ꯍꯥꯏꯗꯅꯕꯒꯤꯗꯃꯛꯇ ꯃꯥ ꯍꯥꯏ, ꯍꯥꯏꯕ ꯊꯕꯛ, ꯑꯉꯛꯄ ꯊꯕꯛ ꯑꯗꯨꯒꯤ ꯃꯇꯥꯡꯗ꯫ ꯑꯗꯨꯒ ꯍꯥꯏꯔꯤꯕꯁꯤ ꯃꯦꯁꯤꯌꯥꯅꯤꯛ ꯁꯤꯀ꯭ꯔꯦꯠ ꯑꯃꯅꯤ꯫ ꯑꯩꯈꯣꯏꯅ ꯅꯩꯅꯕꯗ ꯌꯥꯎꯈ꯭ꯔꯕ ꯑꯗꯨꯒꯨꯝꯅ꯫ ꯀꯔꯤꯒꯤꯗꯃꯛꯇ ꯖꯤꯁꯨ ꯈ꯭ꯔꯤꯁꯇ ꯑꯁꯨꯃꯥꯏꯅ ꯇꯧꯔꯤꯅꯣ ꯍꯥꯏꯅ ꯍꯥꯏꯕ ꯑꯣꯏꯕ ꯇꯥꯔꯗꯤ, ꯅꯨꯄꯥꯗꯨꯕꯨ ꯅꯨꯡꯁꯤꯗꯕꯒꯤ ꯃꯔꯝꯅ ꯅꯠꯇꯦ, ꯅꯍꯥꯛ ꯈ꯭ꯋꯥꯏꯗꯒꯤ ꯑꯆꯧꯕ ꯅꯨꯡꯁꯤꯕꯒꯤ ꯊꯕꯛ ꯑꯗꯨ ꯃꯍꯥꯛꯅ, ꯂꯥꯏꯛ, ꯀꯨꯁꯤ ꯊꯨꯡꯕ ꯅꯨꯄꯥꯗꯨ ꯃꯍꯥꯛ ꯎꯠꯈ꯭ꯔꯕꯅꯤ꯫ ꯑꯗꯨꯕꯨ ꯑꯁꯤꯗ ꯈ꯭ꯔꯤꯁꯇꯅ ꯇꯧꯔꯤꯕ ꯑꯁꯤꯗꯤ, ꯃꯍꯥꯛꯅ ꯇꯥꯏꯕꯪ ꯄꯥꯟꯕꯗ ꯂꯥꯛꯄ ꯑꯁꯤꯒꯤ ꯃꯔꯝ ꯑꯗꯨ ꯃꯍꯥꯛ ꯈꯪꯅ ꯃꯍꯥꯛꯀꯤ ꯄꯨꯟꯁꯤ ꯑꯗꯨ ꯍꯤꯡꯕꯅꯤ꯫ This is how Christ is living according to the messianic secret. His desire is that people will draw to him for right reason and not for just temporal physical healing. ꯃꯥ ꯑꯗꯨ ꯄꯥꯝꯗꯦ꯫ ꯖꯤꯁꯨ ꯈ꯭ꯔꯤꯁꯇꯗ ꯀꯟꯕꯤ ꯃꯄꯨ ꯑꯃꯁꯨꯡ ꯄ꯭ꯔꯚꯨ ꯑꯣꯏꯅ ꯂꯥꯛꯄꯗꯨ ꯃꯥ ꯄꯥꯝꯃꯦ꯫ ꯅꯤꯡꯊꯧ ꯂꯩꯕꯥꯛ ꯑꯗꯨꯒꯤ ꯅꯤꯡꯊꯧ ꯑꯣꯏꯅ ꯅꯤꯡꯊꯧ ꯂꯩꯕꯥꯛꯇꯨꯗ ꯆꯪꯅꯕꯒꯤꯗꯃꯛꯇ ꯃꯉꯣꯟꯗ ꯊꯥꯖꯅꯕ ꯂꯥꯛꯄꯗꯨ ꯃꯥ ꯄꯥꯝꯃꯦ꯫ ꯖꯁ ꯑꯅꯥꯕ ꯈꯔ ꯐꯍꯟꯅꯕ, ꯑꯗꯩ ꯑꯁꯤꯕ ꯈꯔ ꯍꯤꯡꯒꯠꯍꯟꯅꯕ, ꯑꯗ ꯈꯣꯡ ꯇꯦꯛꯄ ꯈꯔ ꯐꯍꯟꯅꯕ, ꯅꯥ ꯄꯪꯕ ꯈꯔ ꯐꯍꯟꯅꯕ, ꯑꯗꯨꯒ ꯚꯨꯠ ꯆꯪꯕ ꯈꯔ ꯇꯥꯟꯊꯣꯛꯅꯕꯒꯤꯗꯃꯛ, ꯑꯗꯨꯒꯤ ꯃꯔꯝꯒꯤꯗꯃꯛꯇ ꯃꯉꯣꯟꯗ ꯂꯥꯛꯄ ꯃꯥ ꯄꯥꯝꯗꯦ꯫ ꯈꯨꯠꯁꯤ ꯊꯨꯡꯕ ꯅꯨꯄꯥꯁꯦ ꯐꯍꯜꯂꯕ ꯃꯔꯝꯅ ꯈꯨꯠꯁꯤ ꯊꯨꯡꯕ ꯃꯌꯥꯝ ꯑꯃ ꯂꯥꯛꯀꯅꯤ ꯃꯉꯣꯟꯗ ꯁꯣꯏꯗꯅ꯫ And we will find it again. ꯑꯗꯨꯕꯨ ꯑꯗꯨ ꯖꯤꯁꯨ ꯈ꯭ꯔꯤꯁꯇꯅ ꯄꯥꯝꯗꯦ꯫ Jesus don't want people of the time to know him as a miracle worker only. He want them to know him as the Messiah, the one who came to save them from their sin. ꯃꯈꯣꯏꯕꯨ ꯄꯥꯞꯇꯒꯤ ꯀꯟꯕꯤꯅꯕꯒꯤꯗꯃꯛ ꯂꯥꯛꯈꯤꯕ, ꯃꯈꯣꯏꯅ ꯉꯥꯏꯕ ꯃꯁꯤꯍꯥꯗꯨꯅꯤ, ꯀꯟꯕꯤꯕ ꯃꯄꯨꯗꯨꯅꯤ ꯍꯥꯏꯅ ꯈꯪꯕꯒ ꯂꯣꯏꯅꯅ ꯃꯈꯣꯏ ꯂꯥꯛꯄꯗꯨ ꯄꯥꯝꯃꯤ꯫ ꯑꯗꯨꯒ ꯑꯇꯣꯞꯄ ꯑꯃꯗꯗꯤ, I think, I believe, ꯖꯤꯁꯨ ꯈ꯭ꯔꯤꯁꯇꯅ ꯑꯁꯤ ꯇꯧꯕꯒꯤ ꯊꯣꯏꯗꯣꯛ ꯍꯦꯟꯗꯣꯛꯄ ꯃꯔꯝꯗꯤ ꯃꯍꯥꯛꯀꯤ ꯃꯥꯏ ꯄꯥꯛꯄ ꯑꯁꯦ ꯏꯍꯥꯟ ꯍꯥꯟꯅ ꯃꯍꯥꯛꯅ ꯇꯥꯏꯕꯪ ꯄꯥꯟꯕꯗ ꯂꯥꯛꯄ ꯑꯁꯤꯗꯗꯤ ꯃꯍꯥꯛꯀꯤ ꯋꯥꯕ ꯈꯥꯡꯕ, ꯀ꯭ꯔꯣꯁꯇ ꯁꯤꯕ ꯑꯗꯨꯒꯤ ꯃꯄꯥꯜꯅꯤ ꯍꯥꯏꯕꯁꯦ ꯃꯍꯥꯛ ꯇꯁꯦꯡꯅ ꯈꯪꯉꯦ꯫ ꯑꯗꯨꯒ ꯑꯗꯨꯒꯤ ꯄꯥꯝꯕꯩ ꯅꯠꯇꯕ ꯑꯇꯩ ꯑꯃꯠꯇ ꯃꯍꯥꯛ ꯁꯤꯖꯤꯟꯅꯗꯦ꯫ ꯑꯗꯨ ꯁꯤꯖꯤꯟꯅꯕꯁꯨ ꯃꯥ ꯄꯥꯝꯗꯦ꯫ Why would he do so? Because he know, Christ know that his victory is through suffering on the cross. During his first coming, his victory will be through his suffering and not in a very pompous way. ꯃꯌꯥꯝꯅ ꯊꯥꯒꯠꯂꯒ ꯍꯦꯛꯇ ꯇꯨꯡꯏꯟꯕ ꯃꯌꯥꯝ ꯌꯥꯝꯃꯀꯥꯟꯗ ꯑꯗꯨ ꯑꯣꯏꯅ ꯃꯥ, no, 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 ꯑꯗꯨ ꯖꯤꯁꯨ ꯈ꯭ꯔꯤꯁꯇꯒꯤ ꯋꯥꯈꯜꯗ ꯂꯩꯇꯦ꯫ ꯑꯗꯨ ꯖꯤꯁꯨ ꯈ꯭ꯔꯤꯁꯇꯅ ꯈꯟꯕ ꯋꯥꯈꯜ ꯑꯃ ꯅꯠꯇꯦ꯫ That is not his desire. ꯑꯗꯨꯒꯤꯗꯃꯛꯇ ꯃꯥꯕꯨ ꯊꯥꯗꯣꯛꯈ꯭ꯔꯤꯕꯁꯦ꯫ ꯑꯗꯨꯕꯨ ꯑꯗꯨꯒ ꯃꯥꯅ ꯇꯧꯅꯅꯕꯒꯤꯗꯃꯛꯇ, ꯍꯥꯏꯗꯅꯕꯒꯤꯗꯃꯛꯇ ꯍꯥꯏ꯫ ꯑꯗꯨꯒ ꯑꯇꯣꯞꯄ ꯑꯃꯁꯨ ꯃꯥꯅ ꯍꯥꯏ, ꯌꯥꯝꯅ ꯌꯥꯝ ꯃꯔꯨ ꯑꯣꯏꯕ ꯑꯃ꯫ ꯚꯔꯁ 44ꯒꯤ ꯂꯣꯏꯁꯤꯜꯂꯛꯄꯗꯨ ꯌꯦꯡꯉꯨ꯫ ꯅꯍꯥꯛ ꯁꯦꯡꯂꯕ ꯃꯔꯝꯅ, ꯏꯍꯥꯟ ꯍꯥꯟꯕꯗꯗꯤ, ꯑꯗꯨꯕꯨ ꯅꯍꯥꯛꯅ ꯆꯠꯇꯨꯅ ꯅꯁꯥ ꯑꯗꯨ ꯄꯨꯔꯣꯍꯤꯠꯇ ꯎꯠꯂꯨ꯫ ꯑꯗꯨ ꯅꯍꯥꯛ ꯁꯦꯡꯂꯕ ꯃꯔꯝꯅ ꯆꯠꯇꯨꯅ ꯃꯈꯣꯏꯗ ꯁꯥꯈꯤ ꯑꯣꯏꯅꯕ ꯃꯧꯁꯤꯅ ꯌꯥꯊꯪ ꯄꯤꯈꯤꯕ ꯄꯣꯠꯁꯤꯡ ꯑꯗꯨ ꯀꯠꯂꯨ꯫ Now, Jesus is strictly advising him to do that. Now, ꯃꯐꯝ ꯑꯁꯤꯗ ꯃꯥꯔꯛꯅ ꯔꯦꯀꯣꯔꯗ ꯇꯧꯕꯒꯤ ꯃꯇꯨꯡ ꯏꯟꯅ ꯍꯥꯏꯔꯤꯕ ꯅꯨꯄꯥꯁꯤꯅ ꯇꯧꯈꯤꯕ꯭ꯔꯥ ꯇꯧꯗꯕ꯭ꯔꯥ ꯍꯥꯏꯕꯗꯨꯗꯤ ꯎꯠꯇꯦ꯫ ꯑꯗꯨꯕꯨ ꯖꯤꯁꯨ ꯈ꯭ꯔꯤꯁꯇꯅ ꯑꯁꯤ ꯍꯥꯏ ꯇꯧꯅꯕꯒꯤꯗꯃꯛꯇ꯫ ꯀꯔꯤꯒꯤꯗꯃꯛꯇꯅꯣ ꯍꯥꯏꯅ ꯍꯥꯏꯕ ꯑꯣꯏꯕ ꯇꯥꯔꯒꯗꯤ, ꯑꯩꯈꯣꯏꯅ ꯒꯦꯂꯦꯁꯤꯌꯟꯁ ꯄꯥꯕ ꯃꯇꯝꯗ ꯖꯤꯁꯨ ꯈ꯭ꯔꯤꯁꯇ ꯑꯗꯨ ꯋꯥꯌꯦꯜ ꯌꯥꯊꯪꯒꯤ ꯃꯈꯥꯗ ꯄꯣꯛꯂꯛꯄꯅ ꯃꯔꯝ ꯑꯣꯏꯔꯀꯥꯟꯗ ꯃꯍꯥꯛ ꯋꯥꯌꯦꯜ ꯌꯥꯊꯪꯒꯤ ꯃꯈꯥꯗ ꯂꯩ꯫ He is still abided by the law. I believe there are three things why Jesus would do so. ꯍꯤꯔꯝ ꯑꯍꯨꯝ ꯈꯛꯇꯪ꯫ ꯑꯍꯥꯟꯕꯗꯗꯤ ꯃꯍꯥꯛ ꯋꯥꯌꯦꯜ ꯌꯥꯊꯪꯒꯤ ꯃꯈꯥ ꯄꯣꯜꯂꯦ꯫ ꯑꯗꯨꯒ ꯑꯅꯤꯁꯨꯕꯗꯗꯤ ꯍꯥꯏꯔꯤꯕ ꯀꯨꯁꯇꯤ ꯊꯨꯡꯕ ꯅꯨꯄꯥ ꯑꯗꯨ ꯄꯨꯔꯣꯍꯤꯠꯁꯤꯡꯗ ꯎꯠꯂꯒ ꯄꯨꯔꯣꯍꯤꯠꯁꯤꯡꯅ ꯃꯥꯁꯦ ꯁꯦꯡꯂꯦ ꯍꯥꯏꯅ ꯍꯥꯏꯕꯒꯤ ꯃꯄꯥꯜꯅ ꯃꯍꯥꯛꯀꯤ ꯏꯃꯨꯡ ꯃꯅꯨꯡꯗ ꯃꯥꯒꯤ ꯅꯣꯔꯃꯦꯜ ꯂꯥꯏꯐꯇ ꯖꯤꯁꯨ ꯈ꯭ꯔꯤꯁꯇꯅ ꯔꯤꯁꯇꯣꯔ ꯇꯧꯕꯤꯅꯕꯒꯤꯗꯃꯛꯇꯅꯤ꯫ One reason is that Christ is still abided by the law. And second, so that the cleansed leper be restored to his normal life, to his family and society, and to live a normal life. ꯑꯍꯨꯝꯁꯨꯕꯗꯗꯤ, and I think this is more dangerous one, terrible one, terrifying one. Why? ꯄꯨꯔꯣꯍꯤꯠꯁꯤꯡ ꯑꯗꯨꯗ ꯀꯨꯁꯇꯤ ꯊꯨꯡꯕ ꯅꯨꯄꯥ ꯑꯗꯨꯅ, "ꯌꯦꯡꯉꯣ, ꯑꯩꯁꯦ ꯁꯦꯡꯂꯕ꯭ꯔꯥ ꯁꯦꯡꯗ꯭ꯔꯕ꯭ꯔꯥ ꯌꯦꯡꯉꯣ" ꯍꯥꯏꯅ ꯆꯠꯄ ꯃꯇꯝꯗ ꯁꯣꯏꯗꯅ ꯃꯣꯏ ꯌꯦꯡꯅꯤ, ꯁꯦꯡꯉꯦ ꯍꯥꯏꯅ ꯍꯥꯏꯔꯛꯀꯅꯤ꯫ ꯁꯦꯡꯉꯦ ꯍꯥꯏꯅ ꯍꯦꯛ ꯍꯥꯏꯔꯛꯄ ꯃꯇꯝꯗ ꯍꯪꯉꯛꯀꯅꯤ, "ꯀꯅꯥꯅꯣ ꯁꯤ ꯐꯍꯜꯂꯛꯏꯁꯦ?" ꯅꯨꯄꯥꯗꯨꯅ ꯀꯔꯤ ꯈꯨꯝꯒꯅꯤ? "ꯖꯤꯁꯨ ꯀꯧꯕ ꯅꯨꯄꯥ ꯑꯗꯨꯅꯅꯦ ꯑꯩꯕꯨ ꯐꯍꯜꯂꯛꯏꯁꯦ꯫" ꯀꯔꯤꯒꯨꯝꯕ ꯖꯤꯁꯨ ꯀꯧꯕ ꯅꯨꯄꯥ ꯑꯗꯨꯅ ꯏꯁꯣꯔ ꯈꯛꯇꯅ ꯐꯍꯟꯕ ꯉꯝꯕ ꯂꯥꯏꯅꯥ ꯑꯁꯤ ꯖꯤꯁꯨ ꯀꯧꯕ ꯅꯨꯄꯥ ꯑꯗꯨꯅ ꯐꯍꯜꯂꯛꯄ ꯑꯣꯏꯕ ꯇꯥꯔꯒꯗꯤ, ꯑꯗꯨꯒ ꯑꯩ ꯈꯛꯇ ꯅꯠꯇꯦ, ꯑꯇꯩ ꯃꯌꯥꯝ ꯑꯃꯁꯨ ꯂꯩꯔꯦ꯫ ꯃꯔꯝꯗꯤ ꯒꯂꯤꯗ ꯃꯥꯒꯤ ꯃꯤꯡ ꯂꯣꯏꯅꯃꯛ ꯐꯥꯎꯔꯕꯅꯤ, ꯑꯗꯨꯒ ꯁꯤ ꯄꯨꯔꯣꯍꯤꯠ ꯂꯦꯟꯁꯤꯡꯁꯦ ꯂꯣꯏꯅꯃꯛ ꯈꯪꯂꯕꯅꯤ꯫ It is for judgment reason. Why? How? ꯀꯔꯤ ꯍꯥꯏꯌꯨ? ꯁꯥꯈꯤꯒꯤꯗꯃꯛꯇꯅꯤ꯫ ꯁꯥꯈꯤ ꯑꯣꯏꯅꯕ꯫ ꯀꯔꯤ ꯁꯥꯈꯤ? ꯖꯤꯁꯨ ꯈ꯭ꯔꯤꯁꯇꯅ ꯀꯨꯁꯤ ꯊꯨꯡꯕ ꯅꯨꯄꯥ ꯐꯍꯜꯂꯤꯕ ꯑꯁꯦ ꯏꯁꯣꯔꯒꯤ ꯊꯧꯑꯣꯡꯅꯤ꯫ ꯑꯗꯨꯒ ꯍꯥꯏꯔꯤꯕꯁꯦ ꯃꯇꯝꯗꯨꯗ ꯂꯩꯔꯝꯕ ꯃꯤꯁꯤꯡꯅ ꯈꯪꯗꯕ ꯅꯠꯇꯦ, ꯈꯪꯉꯤ꯫ ꯑꯗꯨꯅ ꯑꯩꯒꯤ ꯀꯨꯁꯤꯁꯦ ꯖꯤꯁꯨ ꯀꯧꯕ ꯅꯨꯄꯥꯗꯨꯅ ꯐꯍꯜꯂꯦ ꯍꯥꯏꯅ ꯍꯥꯏꯕ ꯃꯇꯝꯗ ꯃꯈꯣꯏꯅ ꯑꯣꯇꯣꯃꯦꯇꯤꯀꯦꯂꯤ ꯃꯃꯥꯡ ꯃꯃꯥꯡꯉꯩꯗꯒꯤ ꯑꯔꯤꯕ ꯋꯥꯌꯦꯜꯂꯝꯅꯕꯒꯤ ꯃꯇꯝꯗꯒꯤ ꯍꯥꯏꯔꯛꯈ꯭ꯔꯕ ꯑꯃꯁꯨꯡ ꯇꯝꯕꯤꯔꯛꯈ꯭ꯔꯕ ꯈꯨꯗꯤꯡꯃꯛꯁꯤꯡ ꯑꯗꯨꯅ ꯄꯨꯔꯣꯍꯤꯠꯁꯤꯡ ꯑꯗꯨꯅ ꯃꯈꯣꯏꯅ ꯈꯪꯐꯝ ꯊꯣꯛꯄ ꯑꯗꯨꯗꯤ ꯀꯔꯤꯅꯣ ꯍꯥꯏꯅ ꯍꯥꯏꯕ ꯑꯣꯏꯕ ꯇꯥꯔꯒꯗꯤ, ꯑꯣ, ꯏꯁꯣꯔ ꯑꯗꯨ ꯑꯩꯈꯣꯏꯒꯤ ꯃꯔꯛꯇ ꯂꯩꯔꯦ꯫ ꯃꯍꯥꯛ ꯂꯥꯛꯑꯦ꯫ ꯃꯔꯝꯗꯤ ꯃꯍꯥꯛ ꯂꯥꯛꯄꯒꯤ ꯃꯔꯝꯅ ꯍꯤꯔꯝ ꯈꯨꯗꯤꯡꯃꯛꯁꯤꯡꯁꯦ ꯍꯧꯖꯤꯛ ꯊꯣꯛꯄ ꯎꯔꯤꯕꯅꯤ꯫ ꯈꯣꯡ ꯇꯦꯛꯄꯅ ꯆꯠꯄ ꯎꯕ ꯐꯪꯂꯤꯕ, ꯚꯨꯠ ꯆꯪꯕ ꯇꯥꯟꯊꯣꯛꯏꯕ, ꯑꯗꯨꯒ ꯀꯨꯁꯤ ꯊꯨꯡꯕꯅ ꯐꯍꯜꯂꯛꯏꯕ, ꯑꯗꯨꯒ ꯑꯅꯥꯕ ꯈꯨꯗꯤꯡꯃꯛ ꯃꯊꯪ ꯃꯊꯪ ꯐꯒꯠꯂꯛꯏꯕꯁꯦ, it is an act of God. It is God's intervention in the history of humankind. ꯑꯗꯨ ꯃꯌꯦꯛ ꯁꯦꯡꯅ ꯈꯪꯉꯤ꯫ ꯑꯗꯨ ꯃꯌꯦꯛ ꯁꯦꯡꯅ ꯈꯪꯗꯕ ꯅꯠꯇꯦ꯫ ꯑꯗꯨꯕꯨ ꯑꯗꯨ ꯈꯪꯂꯕ ꯐꯥꯎꯕꯗ ꯍꯥꯏꯔꯤꯕ ꯃꯤꯁꯤꯡ ꯑꯁꯤꯅ ꯖꯤꯁꯨ ꯈ꯭ꯔꯤꯁꯇꯗ ꯃꯁꯤꯍꯥ ꯑꯣꯏꯅ ꯂꯧꯁꯤꯟꯗꯕ ꯑꯣꯏꯕ ꯇꯥꯔꯒꯗꯤ, ꯑꯗꯨꯒ ꯍꯥꯏꯔꯤꯕ ꯃꯤꯁꯤꯡ ꯑꯁꯤꯅ ꯖꯤꯁꯨ ꯈ꯭ꯔꯤꯁꯇꯒꯤ ꯇꯨꯡ ꯏꯟꯗꯕ ꯑꯣꯏꯕ ꯇꯥꯔꯒꯗꯤ, they will be damned not for the lack of their knowledge, but for ignoring the truth. ꯃꯔꯝꯗꯤ ꯍꯥꯏꯔꯤꯁꯦ ꯑꯅꯧꯕ ꯑꯃ ꯅꯠꯇꯦ꯫ ꯏꯁꯝ ꯁꯝꯅ ꯃꯥꯊꯤ ꯄꯟꯗꯨꯞ 11 ꯄꯗ 1ꯗꯒꯤꯅ 5, Matthew 11 verse 1 to 5 ꯄꯥꯕ ꯑꯣꯏꯕ ꯇꯥꯔꯒꯗꯤ, ꯖꯣꯟ ꯗ ꯕꯦꯞꯇꯤꯁꯅ ꯃꯥꯒꯤ ꯁꯦꯕꯣꯛꯁꯤꯡ ꯊꯥꯔꯦ ꯖꯤꯁꯨ ꯈ꯭ꯔꯤꯁꯇꯗ, "ꯅꯍꯥꯛ ꯑꯗꯨꯕꯨ ꯑꯩꯈꯣꯏꯅ ꯉꯥꯏꯔꯤꯕ ꯅꯨꯄꯥ ꯑꯗꯨꯔ, ꯑꯣꯔ ꯑꯇꯣꯞꯄ ꯑꯩꯈꯣꯏꯅ ꯉꯥꯏꯕ ꯃꯊꯧ ꯇꯥꯈꯤꯗ꯭ꯔꯥ?" ꯑꯗꯨꯗ ꯖꯤꯁꯨ ꯈ꯭ꯔꯤꯁꯇꯅ ꯖꯣꯟ ꯗ ꯕꯦꯞꯇꯤꯁꯇ ꯍꯥꯏꯈꯤꯕ ꯋꯥꯍꯩꯗꯣ ꯌꯦꯡꯉꯨ꯫ Matthew 11 verse 1 to 5. ꯃꯔꯨꯑꯣꯏꯅ ꯚꯔꯁ 4ꯗꯒꯤ ꯌꯦꯡꯁꯦ꯫ ꯁꯣꯔꯤ, ꯚꯔꯁ 3ꯗꯒꯤ꯫ ꯑꯗꯨꯒ ꯃꯉꯣꯟꯗ ꯍꯥꯏ, "ꯂꯦꯡꯕꯤꯔꯛꯀꯗꯕꯗꯨ ꯅꯍꯥꯛꯂꯥ? ꯅꯠꯇ꯭ꯔꯒ ꯑꯩꯈꯣꯏꯅ ꯑꯇꯣꯞꯄ ꯑꯃꯕꯨ ꯉꯥꯏꯖꯈꯤꯗ꯭ꯔꯥ?" ꯑꯗꯨꯗ ꯖꯤꯁꯨꯅ ꯃꯈꯣꯏꯗ ꯈꯨꯝꯈꯤ, "ꯆꯠꯇꯨꯅ ꯅꯈꯣꯏꯅ ꯇꯥꯔꯤꯕꯁꯤꯡ ꯑꯃꯁꯨꯡ ꯎꯔꯤꯕꯁꯤꯡꯗꯨ ꯖꯣꯍꯥꯟꯗ ꯇꯝꯃꯨ꯫ ꯃꯃꯤꯠ ꯇꯥꯡꯕꯁꯤꯡꯅ ꯎꯕ ꯐꯪꯖꯔꯦ, ꯃꯈꯣꯡ ꯇꯦꯛꯄꯁꯤꯡꯅ ꯆꯠꯄ ꯉꯝꯖꯔꯦ, ꯀꯨꯁꯇꯤ ꯊꯨꯡꯕꯁꯤꯡꯅ ꯁꯦꯡꯖꯔꯦ, ꯃꯅꯥ ꯄꯪꯕꯁꯤꯡꯅ ꯇꯥꯖꯔꯦ, ꯑꯃꯁꯨꯡ ꯑꯁꯤꯕꯁꯤꯡꯕꯨꯁꯨ ꯍꯤꯡꯒꯠꯍꯟꯕꯤꯔꯦ, ꯑꯗꯨꯒ ꯂꯥꯏꯔꯕꯁꯤꯡꯗ ꯑꯐꯕ ꯋꯥꯄꯥꯎ ꯁꯟꯗꯣꯛꯂꯦ꯫" Now, these are the signs that Messiah has already arrived. ꯑꯗꯨꯒ ꯀꯨꯁꯤ ꯊꯨꯡꯕ ꯅꯨꯄꯥꯁꯤꯅ ꯍꯥꯏꯔꯤꯕ ꯄꯨꯔꯣꯍꯤꯠꯁꯤꯡ ꯑꯗꯨꯒꯤ ꯃꯃꯥꯡꯗ ꯆꯠꯂꯒ ꯑꯁꯤ ꯍꯥꯏꯔꯨꯕ ꯃꯇꯝꯗ, ꯂꯣꯖꯤꯀꯦꯜꯂꯤ, ꯑꯗꯨꯅꯤ ꯃꯈꯣꯏꯅ ꯒ꯭ꯌꯥꯟ ꯇꯥꯒꯗꯣꯏꯁꯦ, that Christ is the Messiah, Christ is the Son of God, the promised one. ꯑꯗꯨꯕꯨ ꯑꯗꯨ ꯃꯣꯏꯅ ꯅꯝꯁꯤꯜꯂꯒ ꯊꯝꯕ ꯑꯣꯏꯕ ꯇꯥꯔꯒꯗꯤ, ꯃꯈꯣꯏꯅ ꯃꯥꯡꯒꯗꯧꯔꯤꯕꯗꯣ ꯏꯁꯣꯔ ꯃꯈꯣꯏꯗ ꯂꯥꯛꯇꯕꯒꯤ ꯃꯔꯝ ꯅꯠꯇꯦ, ꯑꯗꯨ ꯃꯈꯣꯏꯅ ꯅꯤꯡꯊꯧ ꯂꯩꯕꯥꯛ ꯑꯗꯨꯗ ꯆꯪꯉꯛꯇꯕꯒꯤ ꯃꯔꯝꯅꯤ, ꯂꯥꯛꯇꯕꯒꯤ ꯃꯔꯝꯅꯤ꯫ ꯍꯥꯏꯔꯤꯕ ꯈꯨꯗꯤꯡꯃꯛꯁꯤꯡ ꯑꯁꯦ ꯁꯥꯏꯟ ꯉꯥꯛꯇꯅꯤ꯫ These are the sign that God's kingdom has arrived, the promised one has come, and all must repent and trust in him for salvation. ꯖꯤꯁꯨ ꯈ꯭ꯔꯤꯁꯇꯅ ꯇꯧꯔꯤꯕ ꯊꯕꯛ ꯈꯨꯗꯤꯡꯃꯛꯁꯤꯡ ꯑꯁꯦ ꯄꯨꯔꯣꯍꯤꯠꯁꯤꯡꯗꯨꯅ ꯈꯪꯒꯗꯣꯏꯁꯦ ꯑꯗꯨꯅꯤ꯫ ꯇꯧꯔꯤꯕ ꯈꯨꯗꯤꯡꯃꯛꯁꯤꯡ ꯇꯧꯔꯛꯄ ꯃꯇꯝꯗ, ꯑꯣ, ꯏꯁꯣꯔ ꯅꯤꯡꯊꯧ ꯂꯩꯕꯥꯛ ꯂꯥꯛꯑꯦ, ꯑꯗꯨꯅ ꯑꯩꯈꯣꯏꯅ ꯇꯧꯒꯗꯧꯔꯤꯕꯁꯦ ꯀꯩꯅꯣ? ꯄꯨꯛꯅꯤꯡ ꯍꯣꯡꯗꯨꯅ ꯃꯍꯥꯛꯄꯨ ꯊꯥꯖꯕ꯫ ꯃꯔꯝꯗꯤ ꯍꯥꯏꯔꯤꯕꯗꯨ ꯕꯥꯞꯇꯥꯏꯖ ꯇꯧꯕꯤꯕ ꯖꯣꯍꯥꯟꯅ ꯍꯥꯏꯈ꯭ꯔꯦ, "ꯖꯦꯍꯣꯚꯥꯒꯤ ꯂꯝꯕꯤ ꯁꯦꯡꯍꯜꯂꯣ, ꯅꯈꯣꯏ ꯄꯨꯛꯅꯤꯡ ꯍꯣꯡꯉꯣ", ꯑꯗꯨ ꯄꯨꯛꯅꯤꯡ ꯍꯣꯡꯕꯒꯤ ꯕꯦꯞꯇꯤꯖꯝꯅ ꯇꯧꯔꯝꯃꯤꯁꯦ꯫ ꯑꯗꯨ ꯖꯤꯁꯨ ꯈ꯭ꯔꯤꯁꯇꯅ ꯃꯥꯔꯛ ꯄꯟꯗꯨꯞ 1 ꯄꯗ 15ꯗ ꯃꯥꯒꯤ ꯊꯧꯒꯜ ꯍꯧꯔꯛꯄꯗ ꯀꯔꯤ ꯍꯥꯏ? ꯅꯤꯡꯊꯧ ꯂꯩꯕꯥꯛꯇꯨ ꯅꯛꯂꯦ, ꯄꯥꯞꯇꯒꯤ ꯄꯨꯛꯅꯤꯡ ꯍꯣꯡꯗꯨꯅ, ꯄꯥꯞꯇꯒꯤ ꯄꯨꯛꯅꯤꯡ ꯍꯣꯡꯉꯣ, repent and believe the gospel, right? It's already declared. ꯃꯈꯣꯏꯗꯨ ꯊꯥꯖꯗꯕ ꯑꯣꯏꯕ ꯇꯥꯔꯒꯗꯤ ꯃꯈꯣꯏꯒꯤ ꯑꯃꯥꯡꯕꯅꯤ꯫ In verse 45, let's move on. ꯑꯗꯨ ꯃꯍꯥꯛꯅ ꯆꯠꯊꯣꯛꯈꯤꯗꯨꯅ, now, ꯑꯁꯤꯒꯤ ꯀꯨꯁꯤ ꯊꯨꯡꯕ ꯅꯨꯄꯥꯁꯤꯒꯤ ꯃꯉꯛ ꯀꯟꯕꯗꯨꯒ ꯍꯥꯏꯕ ꯏꯟꯗꯕ ꯃꯑꯣꯡꯁꯦ ꯌꯦꯡꯉꯨ꯫ ꯑꯗꯨ ꯃꯍꯥꯛꯅ ꯆꯠꯊꯣꯛꯈꯤꯗꯨꯅ ꯃꯅꯤꯡ ꯇꯝꯅ ꯍꯥꯏꯗꯣꯛꯄ ꯍꯧꯔꯝꯃꯤ ꯑꯃꯁꯨꯡ ꯑꯀꯣꯏꯕꯗ ꯁꯟꯗꯣꯛꯂꯝꯃꯤ꯫ He disobeyed Christ. And that is not to be. ꯑꯣꯏꯒꯗꯕ ꯑꯃꯗꯤ ꯅꯠꯇꯦ꯫ ꯃꯍꯥꯛꯄꯨ ꯐꯍꯟꯕꯤꯕ ꯈꯨꯗꯤꯡꯃꯛꯁꯤꯡꯗ ꯑꯣꯏꯕ ꯇꯥꯔꯒꯁꯨ, ꯃꯉꯣꯟꯗ ꯄ꯭ꯔꯚꯨꯅ ꯍꯥꯏꯈ꯭ꯔꯕ ꯃꯍꯥꯛ ꯏꯟꯐꯝ ꯊꯣꯛꯄꯅꯦ, ꯑꯗꯨ ꯃꯥ ꯏꯟꯗꯦ꯫ ꯑꯗꯨꯅ ꯀꯣꯟꯁꯤꯀ꯭ꯋꯦꯟꯁꯦꯁꯇꯨ ꯌꯦꯡꯉꯨ꯫ ꯖꯤꯁꯨ ꯈ꯭ꯔꯤꯁꯇꯒꯤ ꯊꯧꯒꯜꯗ ꯑꯆꯧꯕ ꯑꯌꯦꯠꯄ ꯑꯃ ꯑꯣꯏ꯫ ꯃꯥ ꯋꯥꯄꯥꯎ ꯁꯟꯗꯣꯛꯅꯕꯒꯤꯗꯃꯛꯇ ꯂꯥꯛꯄꯅꯤ꯫ ꯃꯥ ꯋꯥꯄꯥꯎ ꯁꯟꯗꯣꯛꯄ ꯄꯥꯝꯃꯤ꯫ ꯑꯗꯨꯕꯨ ꯍꯥꯏꯔꯤꯕ ꯅꯨꯄꯥꯁꯤꯒꯤ ꯍꯥꯏꯕ ꯏꯟꯗꯕ ꯊꯧꯑꯣꯡꯗꯨꯅ ꯃꯔꯝ ꯑꯣꯏꯔꯒ ꯋꯥꯄꯥꯎ ꯁꯟꯗꯣꯛꯄꯗꯒꯤ ꯑꯅꯥꯕ ꯐꯍꯟꯅꯕ ꯃꯤꯅ ꯍꯦꯟꯅ ꯂꯥꯛꯄ ꯌꯥꯝ ꯍꯦꯜꯂꯦ꯫ That might be one of the reason. ꯑꯗꯨꯅ ꯀꯩꯗꯧꯏ? ꯖꯤꯁꯨ ꯈ꯭ꯔꯤꯁꯇꯅ ꯃꯍꯥꯛ ꯁꯍꯔꯗ ꯐꯣꯡꯅ ꯆꯪꯕꯁꯨ ꯉꯝꯗ꯭ꯔꯦ꯫ ꯑꯗꯨꯅ ꯑꯆꯤꯛꯄ ꯃꯐꯝꯗ ꯃꯍꯥꯛ ꯂꯩꯔꯝꯃꯤ꯫ ꯏꯁꯝ ꯁꯝꯅ ꯍꯥꯏꯕ ꯑꯣꯏꯕ ꯇꯥꯔꯒꯗꯤ ꯃꯅꯥ ꯀꯟꯕ ꯑꯃꯁꯨꯡ ꯃꯉꯛ ꯀꯟꯕ ꯅꯨꯄꯥꯅꯤ꯫ ꯃꯥꯒꯤ ꯍꯔꯥꯎꯕꯗꯨꯅ ꯂꯣꯏꯅꯃꯛ ꯊꯨꯝꯃꯠꯈꯤꯕ꯫ ꯏꯁꯝ ꯁꯝꯅ ꯍꯥꯏꯕ ꯑꯣꯏꯕ ꯇꯥꯔꯒꯗꯤ ꯑꯦꯛꯖꯥꯝꯄꯜ ꯑꯃꯈꯛ, ꯋꯥꯔꯤ ꯑꯃꯈꯛ꯫ ꯅꯨꯄꯥ ꯑꯃꯈꯛꯁꯤꯅ ꯄꯨꯜꯄꯤꯠ ꯃꯊꯛꯁꯤꯗ ꯁꯤꯗ ꯀꯥꯔꯒ ꯃꯥꯒꯤ ꯄꯨꯟꯁꯤꯗ ꯊꯦꯡꯅꯕ ꯑꯋꯥ ꯑꯅꯥꯁꯤꯡꯗꯨꯒꯤ ꯃꯇꯥꯡꯗ ꯑꯗꯨꯝ ꯋꯥꯔꯤ ꯂꯤꯕ꯫ ꯑꯗꯨ ꯋꯥꯔꯤ ꯂꯤꯕ ꯃꯔꯛꯇꯨꯗ ꯏꯁꯣꯔ, ꯖꯤꯁꯨ ꯈ꯭ꯔꯤꯁꯇꯒꯤ ꯇꯨꯡ ꯏꯟꯕ ꯃꯇꯝ ꯑꯁꯤꯗ ꯑꯋꯥ ꯑꯅꯥ ꯃꯌꯥꯝ ꯊꯦꯡꯅꯩ꯫ ꯑꯩꯒꯤ ꯅꯨꯄꯤꯁꯨ ꯍꯧꯖꯤꯛ ICUꯗ ꯂꯩ꯫ ꯑꯩꯒꯤ ꯏꯆꯥꯅꯨꯄꯥꯁꯨ ꯊꯥ ꯑꯃꯒꯤ ꯃꯃꯥꯡꯗ ꯁꯤꯈ꯭ꯔꯦ꯫ ꯑꯗꯨꯃꯥꯏꯅ ꯋꯥꯅ ꯍꯥꯏꯅ ꯁꯣꯝꯗꯩ ꯅꯨꯄꯥ ꯑꯃꯅ "ꯑꯥꯃꯦꯟ" ꯍꯥꯏꯔꯛꯄ꯫ ꯑꯗꯨꯒꯨꯝꯕꯒꯤ ꯅꯨꯄꯥꯗꯨꯅꯤ ꯁꯦ꯫ ꯒ꯭ꯌꯥꯟ ꯇꯥꯗꯕ꯫ ꯀꯔꯝꯕ ꯃꯇꯝꯗ ꯀꯔꯝ ꯍꯥꯏꯅ ꯈ꯭ꯔꯤꯁꯇꯒꯤ ꯊꯧꯒꯜ ꯇꯧꯒꯅꯤ ꯑꯃꯁꯨꯡ ꯈ꯭ꯔꯤꯁꯇꯒꯤ ꯋꯥ ꯍꯥꯏꯗꯣꯛꯀꯅꯤ ꯈꯪꯗꯕ ꯅꯨꯄꯥ꯫ ꯑꯗꯣ ꯃꯥꯒꯤ ꯑꯄꯪꯕꯗꯨꯁꯤꯅ ꯃꯔꯝ ꯑꯣꯏꯔꯀꯥꯟꯗ ꯈ꯭ꯔꯤꯁꯇꯒꯤ ꯊꯧꯒꯜ ꯑꯗꯨ ꯑꯌꯦꯠꯄ ꯑꯃ ꯑꯣꯏꯔꯦ꯫ ꯑꯗꯨꯕꯨ ꯌꯦꯡꯉꯣ, ꯏꯚꯟ ꯍꯤꯌꯔ, ꯃꯥꯒꯤ ꯑꯄꯪꯕ ꯑꯗꯨꯒ ꯍꯥꯏꯕ ꯏꯟꯗꯕ ꯊꯧꯑꯣꯡ ꯑꯁꯤꯒꯤꯅ ꯃꯔꯝ ꯑꯣꯏꯔꯒ ꯖꯤꯁꯨ ꯈ꯭ꯔꯤꯁꯇꯒꯤ ꯊꯧꯒꯜꯗ ꯑꯆꯧꯕ ꯍꯤꯟꯗ꯭ꯔꯦꯟꯁ ꯑꯃ ꯑꯣꯏꯕ ꯇꯥꯔꯒꯁꯨ, his compassion is more demonstrated. How? ꯃꯥꯅ ꯇꯣꯉꯥꯟ ꯇꯣꯉꯥꯟꯕ ꯃꯐꯝꯗ, ꯑꯔꯣꯠꯄ ꯃꯐꯝꯗ, ꯃꯥ ꯑꯆꯤꯛꯄ ꯃꯐꯝ ꯆꯠꯄ ꯑꯣꯏꯕ ꯇꯥꯔꯒꯁꯨ, ꯃꯤꯁꯤꯡꯅ ꯃꯥꯏꯀꯩ ꯈꯨꯗꯤꯡꯃꯛꯇꯒꯤ ꯃꯥꯒꯤ ꯃꯅꯥꯛꯇ ꯂꯥꯛꯑꯦ꯫ ꯑꯗꯨꯒ ꯃꯐꯝ ꯑꯁꯤꯗ ꯃꯥꯔꯛꯅ ꯍꯥꯏꯗꯕ ꯑꯣꯏꯕ ꯇꯥꯔꯒꯁꯨ, ꯑꯩꯈꯣꯏꯅ ꯈꯪꯒꯗꯧꯕꯗꯤ, he continued to stay with them and heal them and preach the gospel to them. He did not cast them away. ꯑꯗꯨꯅ ꯍꯥꯏꯔꯤꯕ ꯖꯒꯥꯁꯤꯗꯒꯤ ꯌꯦꯡꯕꯤꯌꯨ, ꯊꯥꯖꯕ ꯏꯅꯥꯎꯁꯤꯡ, ꯑꯣꯕꯖꯔꯚ꯫ ꯑꯩꯈꯣꯏꯒꯤ ꯊꯥꯖꯕꯒꯤ ꯄꯨꯟꯁꯤꯗ ꯀꯔꯤꯒꯨꯝꯕ ꯃꯇꯝꯗꯗꯤ ꯈ꯭ꯔꯤꯁꯇꯅ ꯃꯥꯒꯤ ꯊꯕꯛꯁꯤꯡ ꯑꯗꯨ ꯑꯩꯈꯣꯏꯅ ꯇꯞꯅ ꯑꯃꯁꯨꯡ ꯂꯣꯠꯅ ꯑꯃꯁꯨꯡ ꯒ꯭ꯌꯥꯟ ꯇꯥꯅ ꯇꯧꯕ ꯄꯥꯝꯕ ꯃꯇꯝꯁꯤꯡ ꯂꯩ꯫ ꯑꯗꯨꯒ ꯑꯗꯨ ꯑꯩꯈꯣꯏꯅ ꯈꯪꯕ ꯃꯊꯧ ꯇꯥꯏ꯫ ꯑꯁꯤꯒꯤ ꯏꯟꯁꯤꯗꯦꯟꯁ ꯑꯁꯤꯒꯤ ꯚꯔꯁ 45 ꯑꯁꯤꯗꯒꯤ, There are times in our Christian life when Christ wants us to work for Him quietly and silently. Example? ꯍꯧꯖꯤꯛꯀꯤ ꯃꯇꯝꯁꯤꯗ ꯁꯃꯨ ꯃꯈꯣꯡꯗ ꯑꯣꯔ MBC ꯔꯣꯗꯇ ꯊꯣꯛꯑꯒ ꯑꯣꯄꯟ ꯑꯦꯌꯔ ꯄ꯭ꯔꯤꯆꯤꯡ ꯇꯧꯔꯕ ꯑꯣꯏꯕ ꯇꯥꯔꯒꯗꯤ, what would be the consequences? ꯑꯗꯨꯗꯒꯤꯗꯤ ꯍꯧꯖꯤꯛ ꯑꯩꯈꯣꯏ ꯀꯔꯤꯒꯨꯝꯕ ꯀꯦꯝꯄꯁ ꯏꯚꯥꯟꯖꯦꯂꯤꯖꯝ ꯍꯧꯖꯤꯛ ꯇꯧꯕ ꯑꯣꯏꯕ ꯇꯥꯔꯒꯗꯤ, ꯐꯣꯡꯅ ꯀꯦꯝꯄꯁ ꯑꯃꯗ ꯂꯦꯞꯄꯒ, ꯃꯁꯤ ꯃꯥꯏꯀ꯭ꯔꯣꯐꯣꯟ ꯑꯃ ꯊꯥꯡꯒꯠꯂꯒ, ꯃꯅꯥꯛꯇ ꯁꯥꯎꯟ ꯕꯣꯛꯁ ꯑꯃ ꯊꯝꯃꯀꯥꯟꯗ, ꯅꯈꯣꯏ ꯈꯨꯗꯤꯡꯃꯛ, ꯑꯒꯦꯟ, ꯃꯣꯇꯤꯚꯇꯣ ꯑꯐꯕꯅꯤ, ꯑꯩꯈꯣꯏ ꯈ꯭ꯔꯤꯁꯇꯅ ꯀꯟꯕꯤꯔꯕ ꯃꯤꯁꯤꯡꯅꯤ, ꯑꯗꯨꯒꯤ ꯀꯟꯕꯒꯤ ꯄꯥꯎꯗꯣ ꯑꯩꯈꯣꯏ ꯂꯣꯏꯅꯃꯛ ꯁꯟꯗꯣꯛꯅꯤꯡꯉꯤ꯫ ꯑꯗꯨꯕꯨ ꯑꯩꯈꯣꯏꯅ ꯁꯟꯗꯣꯛꯀꯗꯧꯕ ꯃꯑꯣꯡ ꯂꯩ, ꯑꯗꯨꯒ ꯁꯟꯗꯣꯛꯑꯣꯏꯗꯕ ꯃꯑꯣꯡ ꯂꯩ꯫ ꯍꯥꯏꯕꯗꯨ ꯑꯃꯗ ꯈꯟꯗꯕꯤꯗ ꯑꯩꯈꯣꯏꯒꯤ ꯖꯤꯜ ꯑꯗꯨꯗ, ꯉꯁꯥꯏꯒꯤ ꯀꯨꯁꯤ ꯊꯨꯡꯕ ꯅꯨꯄꯥꯗꯨꯒꯤ ꯍꯔꯥꯎꯃꯟꯕꯒꯤ ꯑꯗꯨꯒꯤ ꯖꯤꯜꯗꯨꯗ ꯏꯟꯈꯠꯂꯀꯥꯟꯗ ꯋꯥꯈꯜ ꯌꯥꯎꯗꯕꯤꯗ ꯑꯄꯪꯕ ꯑꯃꯒꯨꯝꯅ ꯇꯧꯕ ꯑꯣꯏꯕ ꯇꯥꯔꯒꯗꯤ ꯑꯩꯈꯣꯏ ꯑꯋꯥꯕ ꯑꯗꯨꯝ ꯅꯪꯒꯅꯤ꯫ Now, ꯑꯐꯕ ꯋꯥꯄꯥꯎ ꯁꯟꯗꯣꯛꯄ ꯂꯦꯞꯄꯣ ꯍꯥꯏꯔ? ꯅꯠꯇꯦ꯫ ꯁꯦꯕꯣꯛ ꯁꯦꯝꯕ ꯂꯦꯞꯄꯣ ꯍꯥꯏꯔ? ꯅꯠꯇꯦ꯫ ꯑꯗꯨꯕꯨ ꯈ꯭ꯔꯤꯁꯇꯅ ꯄꯥꯝꯕ ꯃꯑꯣꯡ ꯈꯔ ꯂꯩ, ꯇꯞꯅ, ꯇꯨꯃꯤꯟꯅ, ꯂꯣꯟꯅ ꯇꯧꯕ ꯌꯥꯕ ꯃꯑꯣꯡꯁꯤꯡ that we ought to do. ꯑꯗꯨ ꯈꯛꯇꯪꯁꯨ ꯅꯠꯇꯅ, ꯀꯔꯤꯒꯨꯝꯕ ꯏꯁꯣꯔ ꯊꯥꯖꯗꯕ ꯏꯃꯨꯡ ꯃꯅꯨꯡꯗꯒꯤ ꯂꯥꯛꯄ ꯃꯤꯁꯤꯡꯁꯨ ꯌꯥꯎꯔꯦ꯫ ꯑꯩꯈꯣꯏꯒꯤ ꯏꯃꯨꯡ ꯃꯅꯨꯡꯗ ꯁꯤꯡꯂꯨꯞꯇ ꯊꯕꯛ ꯇꯧꯕꯒꯤ ꯃꯔꯝꯅ, ꯑꯗꯨꯒ ꯖꯤꯁꯨ ꯈ꯭ꯔꯤꯁꯇꯒꯤ ꯍꯥꯏꯕ ꯏꯟꯕꯒꯤ ꯃꯔꯝꯅ ꯉꯥꯡꯉꯛꯄ ꯑꯃꯁꯨꯡ ꯆꯩꯔꯛꯄ ꯃꯇꯝꯗ ꯆꯤꯟꯐꯪꯅꯔꯒ ꯃꯔꯩ ꯌꯦꯠꯅꯕꯁꯦ ꯀꯩꯁꯨ ꯀꯥꯟꯅꯕ ꯅꯠꯇꯦ꯫ So there will be time where you just stay quiet, ꯋꯥ ꯀꯔꯤꯝ ꯉꯥꯡꯗꯕꯤꯗ silently listen to them and focus in obeying Christ faithfully. ꯏꯃꯨꯡꯅ ꯊꯤꯡꯉꯦ ꯍꯥꯏꯗꯨꯅ ꯈ꯭ꯔꯤꯁꯇꯒꯤ ꯍꯥꯏꯕ ꯏꯟꯕ ꯂꯦꯞꯄꯨ ꯍꯥꯏꯔꯥ? ꯅꯠꯇꯦ, no. You still obey Christ. You still follow Christ. But just listen to them. Don't quarrel with them. That's a, ꯍꯥꯏꯔꯤꯕ season of lifeꯇꯨꯗ ꯀꯅꯥꯒꯨꯝꯕ ꯁꯤꯡꯅꯕꯁꯨ ꯂꯩꯕ ꯏꯆꯤꯜ ꯏꯅꯥꯎ ꯅꯈꯣꯏ ꯈꯔꯗꯤ ꯑꯗꯨ ꯏꯁꯣꯔꯒꯤ ꯑꯄꯥꯝꯕ ꯑꯣꯏꯕ ꯌꯥꯏ꯫ ꯑꯗꯨꯕꯨ ꯍꯦꯛꯇ ꯃꯁꯤꯗꯩꯁꯤꯗ ꯑꯩꯅ ꯊꯧꯒꯜ ꯇꯧꯕ ꯃꯇꯝꯗ ꯊꯤꯡꯉꯦ, ꯃꯁꯤ ꯏꯁꯣꯔꯗꯒꯤ ꯁꯣꯏꯗꯅ ꯑꯣꯏꯔꯝꯃꯣꯏ, ꯑꯃꯗꯨꯗꯒꯤ, ꯁꯩꯇꯥꯟꯗꯨꯗꯒꯤ ꯑꯣꯏꯔꯝꯒꯅꯤꯅ ꯆꯤꯟꯐꯪꯅꯔ ꯈꯠꯅꯔꯨꯕ ꯑꯣꯏꯕ ꯇꯥꯔꯒꯗꯤ, you make the name of Christ more hard to be reached to their heart by the gospel. ꯌꯦꯁꯨ ꯈ꯭ꯔꯤꯁꯇꯒꯤ ꯑꯐꯕ ꯋꯥ ꯃꯈꯣꯏꯒꯤ ꯅꯥꯀꯣꯡꯗ ꯌꯧꯕꯗꯤ ꯂꯥꯏꯔꯗꯅ, ꯃꯤꯡ ꯐꯥꯎꯕ ꯇꯥꯅꯤꯡꯗꯕꯒꯤ ꯃꯑꯣꯡ ꯂꯩ ꯅꯈꯣꯏꯒꯤ ꯂꯝꯆꯠ ꯁꯥꯖꯠ ꯑꯗꯨꯅ ꯃꯔꯝ ꯑꯣꯏꯔꯒ꯫ Now, we have to be wise. We have to be wise. Praise God. ꯀꯨꯁꯤ ꯊꯨꯡꯕ ꯅꯨꯄꯥꯗꯣ ꯅꯥꯕ ꯐꯔꯦ꯫ ꯑꯗꯨꯕꯨ ꯃꯥ ꯈ꯭ꯔꯤꯁꯇꯒꯤ ꯍꯥꯏꯕꯗꯨ ꯏꯜꯂꯝꯕ ꯑꯣꯏꯕ ꯇꯥꯔꯒꯗꯤ, it would be more better for him and for Christ's ministry. Now, ꯑꯗꯨ ꯑꯣꯏꯕ ꯇꯥꯔꯒꯗꯤ, as a way of application, ꯀꯨꯁꯤ ꯊꯨꯡꯕꯁꯦ ꯐꯍꯟꯕꯒꯤ ꯃꯄꯥꯜ, verse 40ꯗꯒꯤꯅ 45 ꯐꯥꯎꯕ ꯑꯁꯤꯗ ꯀꯔꯤꯅꯣ ꯏꯁꯣꯔꯅ ꯉꯁꯤ ꯅꯨꯃꯤꯠꯇ ꯒꯣꯁꯄꯦꯜ ꯀꯝꯃ꯭ꯌꯨꯅꯤꯇꯤ ꯆꯔꯆꯀꯤ ꯊꯥꯖꯈ꯭ꯔꯕꯁꯤꯡꯗ, ꯑꯗꯨꯒ ꯑꯩꯈꯣꯏꯒ ꯂꯣꯏꯅꯅ ꯏꯁꯣꯔ ꯈꯨꯔꯨꯝꯅꯕꯒꯤꯗꯃꯛꯇ ꯂꯥꯛꯂꯤꯕ ꯏꯆꯤꯜ ꯏꯅꯥꯎꯁꯤꯡ ꯅꯈꯣꯏꯗ ꯏꯁꯣꯔꯅ ꯇꯧꯍꯟꯅꯤꯡꯉꯤꯁꯦ ꯀꯩꯅꯣ? By way of application, here's first thing. ꯅꯣꯜꯂꯨꯛꯄꯗ ꯏꯁꯣꯔꯒꯤ ꯃꯥꯡꯗ ꯅꯁꯥꯒꯤ ꯄꯥꯞ ꯌꯥꯖꯧ꯫ ꯅꯣꯜꯂꯨꯛꯄꯗ ꯏꯁꯣꯔꯒꯤ ꯃꯥꯡꯗ ꯅꯁꯥꯒꯤ ꯄꯥꯞ ꯌꯥꯖꯧ꯫ In humility, acknowledge your sin before God. ꯑꯗꯨ ꯏꯆꯤꯜ ꯏꯅꯥꯎꯁꯤꯡ, ꯄꯥꯞ ꯂꯣꯠꯄꯗꯒꯤ ꯐꯪꯂꯛꯀꯗꯧꯕ ꯀꯥꯟꯅꯕ ꯀꯔꯤ ꯑꯃꯠꯇ ꯂꯩꯇꯦ ꯑꯩꯈꯣꯏꯒꯤ ꯊꯥꯖꯕꯒꯤ ꯄꯨꯟꯁꯤꯗ꯫ ꯏꯁꯣꯔꯒꯤ ꯃꯥꯡꯗ ꯄꯥꯞ ꯂꯣꯠꯄ, ꯊꯥꯖꯕ ꯏꯆꯤꯜ ꯏꯅꯥꯎꯁꯤꯡ ꯃꯥꯡꯗ ꯄꯥꯞ ꯂꯣꯠꯄ, ꯅꯥꯄꯜꯒꯤ ꯑꯣꯏꯕ ꯌꯥꯏ, ꯀꯔꯥꯝꯕꯒꯤ ꯑꯣꯏꯕ ꯌꯥꯏ, ꯂꯤꯛꯁꯟꯕꯒꯤ ꯑꯣꯏꯕ ꯌꯥꯏ, ꯏꯁꯣꯔꯗ ꯀꯠꯊꯣꯛꯅꯤꯡꯗꯕꯒꯤ ꯑꯣꯏꯕꯁꯨ ꯌꯥꯏ, ꯑꯗꯨꯒ ꯏꯁꯥ ꯈꯛꯇꯪꯒꯤ ꯈꯟꯕ, ꯑꯩꯒꯤ ꯏꯃꯨꯡꯒꯤ, ꯑꯩꯒꯤ ꯅꯨꯡꯉꯥꯏꯕ, ꯑꯗꯨ ꯈꯛꯇꯪ ꯈꯟꯕ, ꯑꯗꯨꯒꯤ ꯄꯥꯞ ꯑꯣꯏꯕ ꯌꯥꯏ, ꯑꯁꯥꯎꯕꯒꯤ ꯄꯥꯞ ꯑꯣꯏꯕ ꯌꯥꯏ, ꯇꯦꯝꯄꯔ ꯇꯦꯟꯇ꯭ꯔꯝꯒꯤ ꯄꯥꯞ ꯑꯣꯏꯕ ꯌꯥꯏ, ꯑꯃ ꯍꯦꯛꯇ ꯄꯥꯞ ꯑꯃ ꯍꯦꯛꯇ ꯑꯣꯏꯁꯅꯨ꯫ ꯑꯗꯨꯕꯨ ꯏꯆꯤꯜ ꯏꯅꯥꯎꯁꯤꯡ, ꯏꯁꯣꯔꯒꯤ ꯃꯥꯡꯗꯒꯤ ꯑꯃꯁꯨꯡ ꯊꯥꯖꯈ꯭ꯔꯕ ꯃꯤꯁꯤꯡꯒꯤ ꯃꯃꯥꯡꯗꯒꯤ ꯄꯥꯞ ꯂꯣꯠꯄꯤꯒꯅꯨ꯫ Don't hide your sin. Don't cover your sin. Instead, in humility, acknowledge your sin before God. ꯄꯥꯞ ꯂꯣꯠꯄꯤꯒꯅꯨ꯫ You will gain nothing by hiding your sin. By hiding your sin, you are feeding it. ꯄꯥꯞ ꯂꯣꯠꯄꯒꯤ ꯃꯄꯥꯟ ꯑꯇꯩ ꯑꯃꯠꯇ ꯅꯠꯇꯦ, ꯄꯥꯞꯇꯣ ꯍꯦꯟꯅ ꯃꯆꯥ ꯄꯣꯛꯅꯅꯕꯒꯤꯗꯃꯛꯇ ꯃꯆꯤꯟꯖꯥꯛ ꯄꯤꯁꯤꯟꯕꯅꯤ꯫ ꯑꯗꯨ ꯇꯧꯕꯤꯒꯅꯨ꯫ ꯁꯩꯇꯥꯟꯅ ꯑꯩꯈꯣꯏꯅ ꯑꯩꯈꯣꯏꯒꯤ ꯄꯥꯞ ꯂꯣꯠꯄ ꯌꯥꯝꯅ ꯄꯥꯝꯃꯤ, ꯏꯁꯣꯔꯒꯤ ꯃꯥꯡꯗꯁꯨ, ꯊꯥꯖꯕ ꯏꯆꯤꯜ ꯏꯅꯥꯎꯁꯤꯡꯒꯤ ꯃꯥꯡꯗꯁꯨ꯫ ꯑꯗꯨꯕꯨ ꯏꯁꯣꯔꯅꯗꯤ ꯄꯥꯞ ꯂꯣꯠꯄ ꯄꯥꯝꯗꯦ, ꯃꯥꯒꯤ ꯃꯥꯡꯗ ꯍꯥꯡꯗꯣꯛꯄ ꯄꯥꯝꯃꯤ꯫ ꯀꯔꯤꯒꯨꯝꯕ ꯅꯥꯄꯜ ꯂꯩꯕ ꯎꯕ ꯇꯥꯔꯗꯤ, "ꯄ꯭ꯔꯚꯨ, ꯑꯩꯉꯣꯟꯗ ꯅꯥꯄꯜ ꯂꯩ꯫ ꯄ꯭ꯔꯚꯨ, ꯑꯩꯉꯣꯟꯗ ꯀꯔꯥꯝꯕ ꯂꯩ꯫ ꯄ꯭ꯔꯚꯨ, ꯑꯩ ꯅꯉꯣꯟꯗ ꯅꯪꯒꯤꯗꯃꯛꯇ ꯄꯤꯐꯝ ꯊꯣꯛꯄ ꯆꯥꯡꯗ ꯄꯤꯅꯤꯡꯗꯕꯒꯤ ꯋꯥꯈꯜ ꯑꯃ ꯑꯩꯉꯣꯟꯗ ꯂꯩ꯫ ꯑꯩꯒꯤ ꯀꯥꯟꯅꯒꯗꯧꯕꯁꯤꯡꯗꯣ ꯍꯥꯟꯅ ꯌꯦꯡꯉꯤꯉꯩ ꯃꯇꯝ, ꯅꯍꯥꯛꯀꯤ ꯅꯤꯡꯊꯧ ꯂꯩꯕꯥꯛꯀꯤ ꯑꯃꯁꯨꯡ ꯅꯍꯥꯛꯅ ꯑꯩꯒꯤ ꯄꯨꯟꯁꯤꯗ ꯇꯧꯕꯤꯈ꯭ꯔꯕ ꯑꯐꯕ ꯊꯕꯛ ꯈꯨꯗꯤꯡꯃꯛꯁꯤꯡ ꯑꯗꯨꯒꯤꯗꯃꯛꯇ ꯅꯉꯣꯟꯗ ꯀꯠꯊꯣꯛꯆꯕꯒꯤ ꯋꯥꯈꯜꯁꯤ ꯈꯟꯕꯒꯤ ꯃꯍꯨꯠꯇ ꯑꯩꯒꯤ ꯀꯥꯟꯅꯕꯗꯣ ꯍꯥꯟꯅ ꯂꯣꯏꯅꯃꯛ ꯌꯧꯍꯧꯔꯀꯥꯟꯗ, ꯄ꯭ꯔꯚꯨ, ꯑꯗꯨꯗ ꯌꯥꯎꯕꯤ ꯐꯪꯉꯗꯤ ꯌꯥꯔꯦ ꯍꯥꯏꯕꯒꯤ ꯋꯥꯈꯜ ꯂꯩ꯫ ꯄ꯭ꯔꯚꯨ, ꯑꯩꯉꯣꯟꯗ ꯅꯪꯒꯤ ꯅꯤꯡꯊꯧ ꯂꯩꯕꯥꯛꯀꯤꯗꯃꯛꯇ ꯀꯠꯊꯣꯛꯅꯤꯡꯗꯕꯒꯤ ꯑꯩꯉꯣꯟꯗ ꯑꯔꯤꯛꯄꯒꯤ ꯋꯥꯈꯜ ꯂꯩ꯫ ꯄ꯭ꯔꯚꯨ, ꯑꯩꯉꯣꯟꯗ ꯃꯤꯁꯤꯡꯒꯤ ꯃꯇꯦꯡ ꯄꯥꯡꯅꯤꯡꯗꯕ ꯑꯃꯈꯛ ꯂꯩ꯫ ꯄ꯭ꯔꯚꯨ, ꯑꯩ ꯑꯩꯒꯤꯗ ꯈꯜꯂꯦ꯫ ꯄ꯭ꯔꯚꯨ, ꯑꯩ ꯈꯔ ꯁꯥꯎꯒꯜꯂꯦ꯫ ꯑꯗꯨꯒ ꯑꯩ ꯈꯔ ꯃꯤꯅ ꯉꯥꯡꯉꯛꯄ ꯃꯇꯝꯗ ꯇꯥꯕꯒꯤ ꯃꯍꯨꯠꯇ ꯇꯥꯗꯕꯅ ꯍꯦꯟꯅ ꯌꯥꯝꯃꯤ꯫ ꯄ꯭ꯔꯚꯨ, ꯑꯩꯕꯨ ꯅꯨꯡꯁꯤꯕꯤꯌꯨ꯫ ꯄ꯭ꯔꯚꯨ, ꯑꯩꯕꯨ ꯆꯥꯟꯕꯤꯌꯨ꯫ ꯄ꯭ꯔꯚꯨ, ꯑꯩꯕꯨ ꯁꯦꯡꯗꯣꯛꯄꯤꯌꯨ꯫" ꯑꯗꯨꯒꯤ ꯍꯤꯔꯝ ꯑꯗꯨꯗ ꯈ꯭ꯔꯤꯁꯇꯗ ꯄꯥꯞ ꯑꯗꯨ ꯍꯥꯡꯗꯣꯛꯄꯤꯌꯨ꯫ Acknowledge your sin in humility before God. Because opening sin before God is a gateway to be forgiven and cleansed by God. ꯏꯁꯣꯔꯒꯤ ꯃꯥꯡꯗ ꯄꯥꯞ ꯍꯥꯡꯗꯣꯛꯄꯒꯤ ꯃꯄꯥꯟꯅ ꯏꯕꯨꯡꯉꯣ ꯃꯍꯥꯛꯀꯤ ꯀꯣꯛꯄꯤꯕꯒꯤ ꯑꯃꯁꯨꯡ ꯁꯦꯡꯗꯣꯛꯄꯤꯕꯒꯤ ꯊꯣꯡ ꯑꯗꯨ ꯂꯥꯎꯅ ꯍꯥꯡꯕꯅꯤ꯫ 1 John chapter 1 verse 9, it is a faithful saying, right? That if we confess our sin, ꯑꯩꯈꯣꯏ ꯑꯩꯈꯣꯏꯒꯤ ꯄꯥꯞꯇ ꯍꯥꯏꯗꯣꯛꯆꯔꯕꯗꯤ ꯏꯕꯨꯡꯉꯣ ꯃꯍꯥꯛꯅ ꯑꯩꯈꯣꯏꯕꯨ ꯄꯥꯞꯇꯨ ꯀꯣꯛꯄꯤꯕ ꯈꯛꯇꯪ ꯅꯠꯇꯅ ꯁꯦꯡꯗꯣꯛꯄꯤꯕꯗꯁꯨ ꯃꯍꯥꯛ ꯊꯥꯖꯕ ꯌꯥꯕꯅꯤ꯫ Acknowledge it. How? ꯀꯔꯝꯍꯥꯏꯅ ꯑꯩꯈꯣꯏꯒꯤ ꯅꯣꯜꯂꯨꯛꯄꯗ ꯑꯩꯈꯣꯏꯒꯤ ꯄꯥꯞ ꯑꯗꯨ ꯏꯁꯣꯔꯒꯤ ꯃꯃꯥꯡꯗ ꯌꯥꯒꯅꯤ? ꯏꯍꯥꯟ ꯍꯥꯟꯕꯗꯗꯤ, ꯌꯦꯁ, ꯊꯃꯣꯏꯁꯤꯡ ꯆꯥꯡ ꯌꯦꯡꯕꯤꯌꯨ, ꯊꯤꯕꯤꯌꯨ, ꯀꯔꯝ ꯀꯔꯝꯕ ꯄꯥꯞ ꯑꯩꯒꯤ ꯄꯨꯟꯁꯤꯗ ꯂꯩ꯫ ꯑꯅꯤꯁꯨꯕ ꯃꯇꯝꯗꯗꯤ, ꯑꯦꯛꯁꯦꯞ ꯀꯔꯦꯛꯁꯟ꯫ ꯀꯔꯤꯒꯨꯝꯕ ꯑꯩꯈꯣꯏꯒꯤ ꯃꯔꯛꯇ ꯄꯥꯞꯀꯤ ꯃꯇꯥꯡꯗ ꯋꯥꯔꯤ ꯁꯥꯟꯅꯕ ꯃꯇꯝꯗ, "ꯑꯩ ꯇꯧꯗꯦ, ꯑꯩ ꯑꯗꯨꯃꯥꯏꯅ ꯇꯧꯕ, ꯑꯩꯕꯨ ꯑꯗꯨꯃꯥꯏꯅ ꯇꯧꯔꯝꯒꯗꯤ", ꯑꯗꯨꯒꯤ ꯋꯥꯈꯜꯗꯨꯗ ꯂꯩꯕ ꯗꯤꯐꯦꯟꯁꯤꯞꯀꯤ ꯑꯣꯏꯕ ꯐꯦꯟꯁ ꯑꯗꯨꯝ ꯂꯩꯕ ꯑꯣꯏꯕ ꯇꯥꯔꯒꯗꯤ, something is wrong, Something is very, very wrong. Whenever anyone, any of the brethren, maybe in church or family or friends, if they point out your, ꯑꯗꯨꯒꯤ ꯑꯁꯣꯟꯕ ꯄꯣꯏꯟꯠ ꯑꯥꯎꯠ ꯇꯧꯔꯛꯄ ꯃꯇꯝꯗ, ꯏꯟꯁꯇꯦꯗ ꯑꯣꯐ, ꯆꯨꯝꯕ ꯑꯣꯏꯕ ꯇꯥꯔꯒꯗꯤ ꯑꯗꯨꯗ "ꯍꯣꯏꯅꯦ, ꯆꯨꯝꯃꯦ, ꯑꯩꯕꯨ ꯀꯣꯛꯄꯤꯌꯨ" ꯍꯥꯏꯅ ꯍꯥꯏꯕꯒꯤ ꯃꯍꯨꯠꯇ ꯈꯨꯗꯥꯡ ꯇꯥꯈꯠꯄꯒꯤ ꯋꯥꯈꯜꯗ ꯇꯧꯗꯕ ꯑꯃꯒꯨꯝꯅ ꯂꯩꯕ ꯑꯣꯏꯕ ꯇꯥꯔꯦ, something is wrong. Something is wrong. Now, ꯑꯩꯈꯣꯏꯒꯤ ꯌꯥꯝꯅ ꯐꯕ ꯑꯃꯈꯛ ꯂꯩ꯫ ꯏꯁꯣꯔꯒꯤ ꯃꯥꯡꯗ we can confess, "ꯄ꯭ꯔꯚꯨ, ꯑꯩꯗꯤ ꯅꯥꯄꯜ ꯇꯧꯏ, ꯄ꯭ꯔꯚꯨ, ꯑꯩꯗꯤ ꯑꯁꯤ ꯇꯧꯏ, ꯄ꯭ꯔꯚꯨ, ꯑꯩꯗꯤ ꯇꯜꯂꯦ, ꯄ꯭ꯔꯚꯨ, ꯑꯩꯗꯤ ꯑꯔꯤꯛꯄ ꯃꯤꯅꯤ, ꯄ꯭ꯔꯚꯨ, ꯑꯩꯗꯤ ꯀꯔꯥꯝꯕ ꯃꯤꯅꯤ, ꯄ꯭ꯔꯚꯨ, ꯑꯩ ꯁꯥꯎꯒꯜꯂꯤ"꯫ ꯑꯩꯅ ꯄ꯭ꯔꯚꯨꯒꯤ ꯃꯥꯡꯗ ꯁꯥꯎꯒꯜꯂꯦ ꯍꯥꯏꯅ ꯑꯩꯕꯨ ꯁꯦꯡꯅꯕꯒꯤꯗꯃꯛꯇ ꯄ꯭ꯔꯥꯔꯊꯅꯥ ꯇꯧꯔꯤꯕ ꯍꯤꯔꯝꯗꯨꯗ ꯑꯇꯣꯞꯄ ꯏꯆꯤꯜ ꯏꯅꯥꯎ ꯑꯃ, "ꯅꯪ ꯈꯔ ꯁꯥꯎꯒꯜꯂꯦ" ꯍꯥꯏꯅ ꯀꯔꯤ, ꯑꯩꯕꯨ ꯁꯥꯎꯒꯜꯂꯦꯕ? ꯀꯔꯝꯍꯥꯏꯅ? ꯑꯗꯨꯒꯤ ꯐꯤꯕꯝ ꯑꯗꯨꯗ ꯑꯩꯈꯣꯏ ꯍꯦꯛ ꯍꯦꯛ ꯂꯩ꯫ Now, that is dangerous. Accept correction. ꯅꯨꯄꯥ ꯌꯨꯝ ꯄꯥꯜꯂꯕꯁꯤꯡ, ꯑꯁꯤ ꯚꯥꯞ ꯇꯥꯁꯦ꯫ ꯑꯩꯈꯣꯏ ꯅꯨꯄꯥ ꯑꯣꯏꯔ ꯇꯥꯔꯒꯁꯨ ꯃꯤꯅꯤ꯫ ꯑꯩꯈꯣꯏ ꯄꯥꯞ ꯆꯦꯜꯂꯤ, ꯑꯩꯈꯣꯏ ꯄꯥꯞ ꯇꯧꯏ, ꯑꯩꯈꯣꯏꯒꯤ ꯑꯁꯣꯟꯕ ꯑꯩꯈꯣꯏꯒꯤ ꯅꯨꯄꯤꯅ ꯈꯪꯉꯤ, ꯑꯩꯈꯣꯏꯒꯤ ꯏꯆꯥꯁꯤꯡꯅ ꯈꯪꯉꯤ꯫ ꯏꯆꯥꯁꯤꯡꯅ ꯑꯃꯁꯨꯡ ꯅꯨꯄꯤꯁꯤꯡꯅ, "ꯕꯕꯥ, ꯁꯤ ꯁꯣꯏ", ꯑꯣꯔ "ꯇꯥꯃꯣ ꯑꯣꯏꯒꯦꯔꯥ, ꯀꯔꯤ ꯀꯧꯔꯣ, ꯅꯍꯥꯛ ꯑꯁꯤ ꯁꯣꯏ, ꯑꯁꯤꯒꯤ ꯖꯒꯥꯗ ꯍꯣꯡꯗꯣꯛꯄꯤꯌꯨ" ꯍꯥꯏꯅ ꯍꯥꯏꯕ ꯅꯨꯄꯥ ꯑꯃꯅ ꯁꯥꯔꯗꯅ ꯈꯨꯗꯥꯡ ꯇꯦꯛꯈꯠꯄꯒꯤ ꯊꯕꯛꯇꯣ ꯇꯧꯕ ꯑꯣꯏꯕ ꯇꯥꯔꯒꯗꯤ, you do not know Christ's love. ꯅꯨꯄꯤꯁꯤꯡ ꯆꯞ ꯃꯥꯟꯅꯩ꯫ ꯑꯩꯈꯣꯏ ꯅꯨꯄꯥꯁꯤꯡꯅ ꯑꯩꯈꯣꯏ ꯑꯁꯣꯏꯕꯁꯤꯡ ꯁꯦꯝꯗꯣꯔꯛꯄ ꯃꯇꯝꯗ ꯄꯤ ꯇꯥꯕꯅ ꯍꯥꯟꯕꯤꯒꯅꯨ, ꯆꯥꯟꯕꯤꯗꯨꯅ꯫ When your husband corrects you, seek for strength from God. ꯏꯁꯣꯔꯗꯒꯤ ꯄꯥꯡꯒꯜ ꯅꯤꯔꯀꯥꯟꯗ, listen. ꯆꯨꯝꯕ ꯑꯣꯏꯕ ꯇꯥꯔꯒꯗꯤ ꯍꯣꯡꯗꯣꯛꯄꯤꯌꯨ꯫ ꯏꯃꯨꯡ ꯃꯅꯨꯡ ꯃꯤ ꯑꯃ ꯍꯦꯛꯇꯅ ꯑꯁꯦꯡꯕ ꯁꯣꯏꯕ ꯑꯣꯏꯕ ꯇꯥꯔꯒꯗꯤ "ꯑꯩ ꯂꯥꯜꯂꯦ" ꯍꯥꯏꯅ ꯍꯥꯏꯕꯗꯤ ꯏꯀꯥꯏꯕ ꯂꯩꯕꯤꯒꯅꯨ꯫ ꯏꯆꯥꯗꯒꯤ ꯑꯣꯏꯕ ꯌꯥꯏ, ꯅꯨꯄꯤꯗꯒꯤ ꯑꯣꯏꯕ ꯌꯥꯏ, ꯅꯨꯄꯥꯗꯒꯤ ꯑꯣꯏꯕ ꯌꯥꯏ, ꯏꯀꯥꯏꯒꯤ ꯑꯉꯥꯡ ꯑꯣꯏꯕ ꯌꯥꯏ, ꯏꯊꯛꯀꯤ ꯑꯍꯟ ꯑꯣꯏꯕ ꯌꯥꯏ, and then ꯃꯔꯨꯞ ꯃꯄꯥꯡꯁꯤꯡ, and ꯁꯤꯡꯂꯨꯞꯀꯤ ꯃꯔꯛꯁꯤꯡꯗꯒꯤꯁꯨ꯫ ꯑꯗ ꯑꯩꯈꯣꯏ ꯂꯣꯏꯅꯃꯛ ꯈ꯭ꯔꯤꯁꯇꯒꯤ ꯇꯨꯡ ꯏꯟꯃꯤꯟꯅꯔꯤꯕ ꯉꯥꯛꯇꯅꯤ꯫ Then, ꯑꯍꯨꯝꯁꯨꯕꯗꯗꯤ, how in humility acknowledge our sin before God? Stop giving excuses for sin. ꯑꯇꯟꯕꯗꯨ ꯑꯇꯟꯕ ꯑꯣꯏꯇꯥꯔꯒꯗꯤ "ꯑꯩ ꯇꯟꯕꯒꯤ ꯃꯔꯝꯅꯅꯦ, ꯑꯩꯕꯨ ꯀꯣꯛꯄꯤꯌꯨ" ꯍꯥꯏꯕꯤꯌꯨ꯫ ꯑꯗꯨ ꯅꯠꯇꯅ ꯇꯧꯗꯕꯅ ꯇꯟꯕꯒꯤ ꯃꯔꯝꯅ, ꯑꯗꯨꯒ ꯃꯔꯝꯅ ꯑꯃ ꯄꯤꯁꯟꯕ꯫ ꯌꯨ ꯅꯣ, ꯑꯗꯨꯗ ꯇꯧꯔꯤꯁꯦ ꯀꯩꯅꯣ? ꯏꯟꯁꯇꯦꯗ ꯑꯣꯐ ꯑꯩꯈꯣꯏꯒꯤ ꯄꯨꯟꯁꯤꯗ ꯂꯩꯕ ꯈ꯭ꯔꯤꯁꯇꯅ ꯁꯦꯡꯗꯣꯛꯅꯕꯒꯤꯗꯃꯛꯇ ꯃꯥꯒꯤ ꯊꯧꯖꯥꯜꯗ ꯉꯥꯏꯔꯒ ꯂꯩꯕ ꯄꯥꯞ ꯑꯗꯨ ꯊꯥꯗꯣꯛꯄꯒꯤ ꯃꯍꯨꯠꯇ, ꯍꯥꯏꯔꯤꯕ ꯄꯥꯞ ꯑꯗꯨꯒꯤ ꯃꯤꯆꯪ ꯆꯪꯁꯤꯜꯂꯀꯥꯟꯗ ꯈ꯭ꯔꯤꯁꯇꯅ ꯑꯩꯈꯣꯏꯗ ꯇꯧꯕꯤꯒꯗꯕ ꯊꯕꯛ ꯑꯗꯨꯗꯒꯤ ꯑꯩꯈꯣꯏ ꯑꯗꯨꯝ ꯊꯤꯟꯊꯕꯅꯤ꯫ ꯑꯃꯔꯣꯝꯗ ꯍꯥꯏꯕ ꯑꯣꯏꯕ ꯇꯥꯔꯒꯗꯤ, ꯉꯁꯥꯏ ꯀꯨꯁꯇꯤ ꯊꯨꯡꯕ ꯅꯨꯄꯥ ꯑꯗꯨꯅ ꯃꯍꯥꯛꯀꯤ ꯐꯅꯅꯕꯒꯤꯗꯃꯛꯇ ꯃꯍꯥꯛ ꯈ꯭ꯔꯤꯁꯇꯗ ꯊꯥꯖꯕꯗ ꯅꯣꯜꯂꯛꯄꯒꯤ ꯃꯄꯥꯟꯗ ꯆꯪꯕ ꯑꯣꯏꯕ ꯇꯥꯔꯒꯗꯤ, ꯃꯍꯥꯛ ꯐꯩ ꯍꯥꯏꯕ, ꯃꯍꯥꯛ ꯐꯒꯅꯤ ꯍꯥꯏꯕ ꯃꯍꯥꯛ ꯊꯥꯖꯩ, ꯐꯁꯨ ꯐꯩ꯫ ꯑꯗꯨꯕꯨ ꯀꯔꯤꯒꯨꯝꯕ ꯑꯩꯈꯣꯏꯅ ꯑꯩꯈꯣꯏꯒꯤ ꯄꯥꯞ ꯑꯗꯨ ꯈꯪꯂꯕ ꯐꯥꯎꯕꯗ ꯍꯥꯏꯔꯤꯕ ꯑꯗꯨꯗ ꯑꯦꯛꯁꯀ꯭ꯌꯨꯁ ꯑꯃ ꯄꯤꯔꯒ ꯂꯩꯕ ꯑꯣꯏꯕ ꯇꯥꯔꯒꯗꯤ, ꯀꯔꯤꯒ ꯃꯥꯟꯅꯒꯅꯤ ꯍꯥꯏꯅ ꯍꯥꯏꯕ ꯑꯣꯏꯕ ꯇꯥꯔꯒꯗꯤ, ꯈ꯭ꯔꯤꯁꯇꯒꯤ ꯃꯅꯥꯛ ꯆꯪꯕ ꯑꯣꯏꯕ ꯇꯥꯔꯒꯗꯤ ꯑꯩꯒꯤ ꯀꯨꯁꯇꯤ ꯊꯨꯡꯕꯁꯤ ꯐꯅꯤ, ꯑꯗꯨꯕꯨ ꯃꯌꯥꯝꯅ ꯑꯩ ꯃꯇꯥꯡꯗ ꯀꯔꯤ ꯍꯥꯏꯅꯤ ꯍꯥꯏꯔꯀꯥꯟꯗ ꯈ꯭ꯔꯤꯁꯇꯗꯒꯤ ꯆꯦꯟꯕꯒ ꯆꯞ ꯃꯥꯟꯅꯩ꯫ ꯀꯨꯁꯇꯤ ꯊꯨꯡꯕꯁꯨ ꯐꯔꯝꯃꯣꯏ, ꯑꯗꯨꯒꯤ ꯋꯥꯔꯤ ꯑꯁꯤꯗꯁꯨ ꯌꯥꯎꯔꯝꯃꯣꯏ꯫ ꯑꯗꯨꯒ ꯍꯧꯖꯤꯛ ꯐꯥꯎꯕ ꯃꯍꯥꯛꯅ ꯃꯤ ꯑꯃ ꯎꯕ ꯈꯨꯗꯤꯡꯒꯤ "ꯑꯩ ꯁꯦꯡꯗꯦ, ꯑꯩ ꯁꯦꯡꯗꯦ, ꯑꯩ ꯁꯦꯡꯗꯦ" ꯍꯥꯏꯔꯒ ꯑꯗꯨꯝ ꯍꯥꯏꯔꯝꯒꯅꯤ꯫ You see? Whenever we draw to Christ, He comes with His sanctifying strength, touch, and power. ꯄꯥꯞꯀꯤ ꯃꯤꯆꯪ ꯆꯪꯒꯅꯨ꯫ ꯄꯥꯞꯀꯤ ꯃꯤꯆꯪ ꯆꯪꯒꯅꯨ꯫ ꯄꯥꯞ ꯇꯧꯕꯗ ꯑꯦꯛꯁꯀ꯭ꯌꯨꯁ ꯄꯤꯒꯅꯨ꯫ Why should we stop giving excuses for sin? Why? Because Christ has redeemed us from being sin's team to righteousness team. ꯑꯩꯈꯣꯏ ꯄꯥꯞꯀꯤ ꯃꯤꯆꯪ ꯑꯣꯏꯔꯝꯕ ꯄꯨꯟꯁꯤꯗꯨꯗꯤ ꯈ꯭ꯔꯤꯁꯇꯅ ꯑꯩꯈꯣꯏꯕꯨ ꯙꯔꯃ ꯆꯦꯟꯕꯒꯤ ꯃꯤꯆꯪꯗ ꯑꯩꯈꯣꯏ ꯀꯟꯕꯤꯈ꯭ꯔꯕꯅꯤ꯫ And so, ꯅꯣꯜꯂꯛꯄꯗ ꯏꯁꯣꯔꯒꯤ ꯃꯥꯡꯗ ꯅꯁꯥꯒꯤ ꯄꯥꯞ ꯌꯥꯖꯧ꯫ ꯑꯅꯤꯁꯨꯕꯗꯅꯤ, by way of application again, second one. ꯊꯥꯖꯕꯗ ꯈ꯭ꯔꯤꯁꯇꯗ ꯁꯦꯡꯗꯣꯛꯅꯕꯒꯤꯗꯃꯛ ꯆꯦꯟꯁꯤꯜꯂꯨ꯫ ꯑꯩꯈꯣꯏꯅ, in faith, run to Christ for cleansing. ꯑꯩꯈꯣꯏꯒꯤ ꯄꯨꯟꯁꯤꯗ ꯑꯁꯣꯟꯕ ꯑꯃ ꯎꯔꯕ, ꯑꯩꯒꯤ ꯄꯨꯟꯁꯤꯗ ꯑꯋꯥꯠꯄ ꯑꯃ ꯎꯔꯕ, ꯑꯗꯨꯗꯒꯤꯗꯤ ꯁꯤꯡꯂꯨꯞꯀꯤ ꯏꯆꯤꯜ ꯏꯅꯥꯎꯁꯤꯡꯅ ꯌꯦꯡꯕ ꯃꯇꯝꯗ ꯈꯔ ꯐꯖꯔꯣꯏꯗꯕ ꯄꯥꯞꯁꯦ ꯑꯩꯈꯣꯏꯒꯤ ꯄꯨꯟꯁꯤꯗ ꯎꯕ ꯐꯪꯕ ꯑꯣꯏꯕ ꯇꯥꯔꯒꯗꯤ, ꯑꯌꯥꯝꯕ ꯃꯤ ꯑꯩꯈꯣꯏ ꯀꯔꯤ ꯇꯧꯏ? ꯊꯥꯖꯕꯁꯤꯡ ꯄꯨꯟꯕ ꯂꯦꯞꯅꯕ ꯇꯧꯏ, ꯐꯣꯟ ꯄꯥꯏꯈꯠꯇꯦ, ꯃꯦꯁꯦꯖ ꯔꯤꯄ꯭ꯂꯥꯏ ꯇꯧꯗꯦ, ꯆꯦꯟꯅꯕꯒꯤꯗꯃꯛꯇ ꯍꯣꯠꯅꯩ, ꯋꯥꯔꯤ ꯁꯥꯟꯅꯕ ꯑꯃꯠꯇ ꯍꯣꯠꯅꯗꯦ꯫ ꯅꯣ, ꯑꯗꯨꯗꯣ ꯆꯨꯝꯗꯦ꯫ ꯀꯔꯤꯒꯨꯝꯕ ꯅꯣꯜꯂꯨꯛꯄ ꯑꯣꯏꯕ ꯇꯥꯔꯒꯗꯤ ꯏꯁꯣꯔꯒꯤ ꯃꯥꯡꯗ, ꯑꯗꯨꯒ ꯄꯥꯞ ꯂꯩ ꯍꯥꯏꯕ ꯏꯁꯥꯅ ꯌꯥꯖꯕ ꯑꯣꯏꯕ ꯇꯥꯔꯒꯗꯤ, we need help. You need help to be cleansed by Christ. And Christ is able. ꯀꯔꯝꯍꯥꯏꯅ ꯇꯧꯒꯅꯤꯗꯣ? How would we do it? Confess to God and seek His Spirit strength. ꯄꯥꯞꯇꯨ ꯏꯁꯣꯔꯒꯤ ꯃꯐꯝ ꯃꯃꯥꯡꯗ ꯍꯥꯏꯗꯣꯛꯑꯣ, ꯑꯗꯨꯒ ꯃꯍꯥꯛꯀꯤ ꯊꯋꯥꯏ ꯁꯪꯕꯒꯤ ꯄꯥꯡꯒꯜꯅꯁꯨ, "ꯄ꯭ꯔꯚꯨ, ꯑꯩꯕꯨ ꯃꯇꯦꯡ ꯄꯥꯡꯕꯤꯌꯨ, ꯄꯥꯞ ꯑꯁꯤꯗꯒꯤ ꯆꯥꯝꯊꯣꯛꯄꯤꯌꯨ ꯑꯩꯍꯥꯛꯄꯨ"꯫ ꯑꯇꯣꯞꯄ ꯊꯥꯖꯕ ꯏꯆꯤꯜ ꯏꯅꯥꯎꯁꯤꯡꯒꯤ ꯃꯇꯦꯡ ꯂꯧꯕꯤꯌꯨ, ꯁꯨꯡꯂꯨꯞꯀꯤ ꯂꯨꯆꯤꯡꯕꯁꯤꯡꯒꯤ ꯃꯇꯦꯡ ꯂꯧꯕꯤꯌꯨ, ꯑꯗꯨꯒ ꯅꯍꯥꯛꯀꯤ ꯄꯥꯞ ꯑꯗꯨ ꯍꯥꯏꯗꯣꯛꯄ ꯃꯇꯝꯗ ꯏꯀꯥꯏꯕ ꯂꯩꯕꯤꯒꯅꯨ, ꯍꯥꯏꯗꯣꯛꯄꯤꯌꯨ꯫ ꯃꯔꯝꯗꯤ ꯀꯔꯤꯒꯤꯗꯃꯛꯇꯅꯣ? ꯑꯩꯈꯣꯏꯅ ꯑꯩꯈꯣꯏꯒꯤ ꯄꯥꯞꯁꯤꯡꯗꯒꯤ ꯄꯨꯛꯅꯤꯡ ꯍꯣꯡꯅꯕꯒꯤ ꯄꯨꯟꯁꯤꯗ ꯊꯥꯖꯕꯁꯤꯡꯒꯤ ꯃꯇꯦꯡ ꯂꯧꯒꯗꯕꯒꯤ ꯃꯔꯝꯗꯤ, ꯊꯥꯖꯕ ꯏꯆꯤꯜ ꯏꯅꯥꯎꯁꯤꯡ, ꯑꯩꯈꯣꯏꯅ ꯑꯩꯈꯣꯏꯒꯤ ꯊꯥꯖꯕꯒꯤ ꯄꯨꯟꯁꯤꯗ ꯑꯁꯦꯡꯕ ꯑꯣꯏꯔꯛꯀꯗꯣꯏꯁꯦ ꯑꯩꯈꯣꯏ ꯏꯁꯥ ꯏꯊꯟꯇꯅ ꯇꯧꯔꯒ ꯉꯝꯒꯗꯧꯕ ꯅꯠꯇꯦ꯫ ꯑꯗꯨꯒꯤꯗꯃꯛꯇꯅꯤ ꯈ꯭ꯔꯤꯁꯇꯅ ꯁꯤꯡꯂꯨꯞ ꯄꯤꯅꯕꯤꯔꯤꯁꯦ꯫ Sanctification, beloved, is a corporate project, not individual. That's why you and I are in the church. And Christ has given that. How do Christ touch us now? Through his people in the local church. How do Christ touch us? By his healing and cleansing hand. One of the ways, through the members of Gospel Community Church. Gospel community ꯆꯔꯆꯀꯤ ꯃꯦꯝꯕꯔꯁꯤꯡꯒꯤ ꯃꯄꯥꯜꯅ ꯏꯕꯨꯡꯉꯣ ꯃꯥꯒꯤ ꯁꯦꯡꯗꯣꯛꯄꯤꯕꯒꯤ ꯑꯃꯁꯨꯡ ꯁꯦꯡꯍꯟꯕꯤꯕꯒꯤ ꯈꯨꯠ ꯑꯗꯨ ꯑꯩꯈꯣꯏꯗ ꯊꯝꯕꯤꯕꯅꯤ, ꯅꯨꯡꯁꯤꯕꯒꯤ꯫ ꯑꯍꯨꯝꯁꯨꯕꯗꯗꯤ, ꯃꯤꯅꯨꯡꯁꯤ ꯆꯥꯎꯕ ꯎꯠꯄꯗ ꯈ꯭ꯔꯤꯁꯇꯒꯤ ꯃꯇꯧ ꯂꯧꯕꯁꯤꯡ ꯑꯣꯏ꯫ Be imitator of Christ in showing compassion. Now, ꯑꯃꯔꯣꯝ ꯑꯃꯗ ꯂꯩꯃꯤꯟꯅꯕ ꯃꯇꯝꯗ ꯂꯣꯏꯅꯃꯛ ꯀꯨꯆꯨ ꯃꯥꯟꯅꯗꯦ, ꯋꯥꯈꯜ ꯃꯥꯟꯅꯗꯦ, ꯕꯦꯛꯒ꯭ꯔꯥꯎꯟ ꯃꯥꯟꯅꯗꯦ, ꯋꯥꯈꯜ ꯇꯣꯉꯥꯟꯅ ꯂꯣꯏꯅꯃꯛ꯫ ꯊꯃꯣꯏ ꯀꯥꯏꯅꯕ ꯃꯇꯝ ꯂꯩ, ꯊꯃꯣꯏ ꯀꯥꯏꯍꯟꯕ ꯃꯇꯝ ꯂꯩ, ꯊꯃꯣꯏ ꯀꯥꯏꯔꯛꯄ ꯃꯇꯝ, ꯀꯥꯏꯍꯜꯂꯛꯄ ꯃꯇꯝ ꯂꯩ, ꯑꯩꯅ ꯁꯣꯏꯕ ꯃꯇꯝ ꯂꯩ, ꯁꯣꯏꯔꯛꯄ ꯃꯇꯝ ꯂꯩ꯫ ꯍꯤꯔꯝ ꯈꯨꯗꯤꯡꯃꯛꯁꯤꯡ ꯑꯗꯨꯗ ꯀꯩꯗꯧꯒꯅꯤ? ꯅꯨꯡꯁꯤꯕꯗ ꯑꯆꯨꯝꯕ ꯉꯥꯡꯅꯕꯒꯤ ꯃꯄꯥꯜꯅ ꯁꯦꯝꯗꯣꯛꯄ ꯑꯃꯁꯨꯡ ꯆꯨꯝꯊꯣꯛꯄ ꯈꯨꯗꯤꯡꯃꯛꯁꯤꯡ ꯑꯗꯨꯗ ꯆꯥꯟꯕꯤ ꯍꯩꯕ ꯑꯣꯏꯐꯝ ꯊꯣꯛꯏ꯫ ꯀꯔꯝꯍꯥꯏꯅ ꯎꯠꯀꯅꯤ ꯑꯗꯨꯗꯣ? First, listen. ꯇꯥꯕꯤꯌꯨ꯫ ꯍꯥꯏꯔꯤꯕ ꯈꯨꯗꯤꯡꯃꯛꯁꯤꯡꯗ ꯇꯥꯕꯤꯌꯨ꯫ ꯍꯥꯟꯅ ꯐꯤꯡꯒꯠꯂꯒ ꯌꯩꯊꯨꯅꯕ ꯍꯣꯠꯅꯕꯤꯒꯅꯨ꯫ ꯇꯥꯕꯤꯌꯨ ꯃꯨꯟꯅ꯫ ꯍꯥꯏꯔꯛꯂꯤꯕꯗꯨ ꯀꯩꯅꯣ ꯇꯥꯕꯤꯌꯨ꯫ ꯄꯨꯟꯁꯤ ꯆꯥꯡ ꯌꯦꯡꯕꯤꯌꯨ꯫ ꯈ꯭ꯔꯤꯁꯇꯒꯨꯝꯅ ꯇꯥꯕꯗ ꯀꯟꯕ ꯑꯣꯏꯕꯤꯌꯨ꯫ ꯖꯤꯁꯨ ꯈ꯭ꯔꯤꯁꯇꯅ ꯋꯥ ꯉꯥꯡꯂꯛꯄꯗꯣ, ꯂꯦꯄ꯭ꯔꯣꯁꯤ ꯊꯨꯡꯂꯤꯕ ꯅꯨꯄꯥꯗꯨꯅ ꯉꯥꯡꯒꯗꯕ ꯋꯥꯁꯤꯡ ꯂꯣꯏꯅꯃꯛ ꯉꯥꯡꯕ ꯂꯣꯏꯔꯀꯥꯟꯗꯅꯤ꯫ Let that be so. And then, how do we show Christ-like compassion to the non-believers? Evangelize. Preach the gospel. ꯑꯐꯕ ꯋꯥꯄꯥꯎ ꯁꯟꯗꯣꯛꯄꯒꯤ ꯃꯄꯥꯟ ꯑꯩꯈꯣꯏꯅ ꯂꯩꯕ ꯂꯩꯕ ꯃꯐꯝꯗ, ꯑꯗꯨꯒ ꯑꯩꯈꯣꯏꯅ ꯆꯠꯄ ꯆꯠꯄ ꯃꯐꯝ ꯈꯨꯗꯤꯡꯃꯛꯇ꯫ ꯑꯗꯨꯒ ꯃꯔꯤꯁꯨꯕ, ꯑꯗꯨꯒ ꯑꯔꯣꯏꯕꯗꯗꯤ, ꯊꯋꯥꯏꯒꯤ ꯑꯆꯨꯝ ꯑꯔꯥꯟ ꯈꯪꯕ ꯑꯗꯨꯒꯤꯗꯃꯛ ꯍꯥꯏꯖꯧ꯫ Pray for spiritual discernment. ꯀꯨꯁꯤ ꯊꯨꯡꯕ ꯅꯨꯄꯥꯗꯨꯒꯤ ꯑꯄꯪꯕꯗꯨꯅ ꯃꯔꯝ ꯑꯣꯏꯔꯀꯥꯟꯗ ꯈ꯭ꯔꯤꯁꯇꯒꯤ ꯊꯧꯒꯜꯗ ꯑꯊꯤꯡꯕ ꯃꯌꯥꯝ ꯂꯩꯕꯗꯣ ꯑꯩꯈꯣꯏ ꯎꯕ ꯐꯪꯉꯤ꯫ So, how should we pray then? Why should we pray for spiritual discernment? Because there is still foolishness in each one of us. ꯑꯩꯈꯣꯏ ꯂꯣꯏꯅꯃꯛꯇ ꯑꯄꯪꯕ ꯖꯒꯥ ꯂꯣꯏꯅꯃꯛ ꯂꯩ꯫ Accept that. Admit that. ꯑꯗꯨꯒ ꯏꯁꯣꯔꯗ ꯊꯥꯖꯕꯒꯤ ꯃꯄꯥꯟ꯫ ꯅꯪ ꯑꯃꯁꯨꯡ ꯑꯩꯅ ꯈꯪꯉꯕꯗꯨ ꯊꯥꯖꯕ ꯅꯠꯇꯕ, ꯏꯁꯣꯔꯗ ꯊꯥꯖꯕꯒꯤ ꯃꯄꯥꯟ꯫ ꯄ꯭ꯔꯚꯨ, ꯑꯩꯉꯣꯟꯗ ꯑꯐ ꯐꯠꯇ ꯈꯪꯕ ꯂꯧꯁꯤꯡ ꯑꯃꯁꯨꯡ ꯋꯥꯈꯜ ꯄꯤꯅꯕꯤꯌꯨ꯫ ꯑꯗꯨ ꯑꯩꯈꯣꯏꯒꯤ ꯄ꯭ꯔꯥꯔꯊꯅꯥ ꯑꯣꯏꯁꯤ꯫ ꯊꯥꯖꯗꯕ ꯃꯔꯨꯞ, ꯈ꯭ꯔꯤꯁꯇꯒꯤ ꯅꯨꯡꯁꯤꯕꯒꯤ ꯃꯇꯥꯡꯗ ꯅꯍꯥꯛꯅ ꯇꯥꯔꯦ꯫ ꯑꯩꯍꯥꯛ ꯅꯉꯣꯟꯗ ꯇꯧꯖꯅꯤꯡꯕ ꯕꯥꯔꯇꯣꯟꯗꯤ ꯅꯍꯥꯛ ꯉꯁꯤꯃꯛ ꯊꯥꯖꯕꯗ ꯅꯣꯜꯂꯨꯛꯄꯒ ꯂꯣꯏꯅꯅ ꯈ꯭ꯔꯤꯁꯇꯗ ꯂꯥꯛꯄꯤꯌꯨ, ꯄꯥꯞꯇꯒꯤ ꯄꯨꯛꯅꯤꯡ ꯍꯣꯡꯗꯨꯅ꯫ ꯀꯔꯤꯒꯨꯝꯕ ꯅꯍꯥꯛꯅ ꯑꯩꯍꯥꯛꯅ ꯀꯧꯔꯤꯕ ꯑꯁꯤꯗ ꯇꯥꯗꯗꯨꯅ ꯅꯍꯥꯛꯅ ꯁꯤꯈꯤꯕ ꯑꯣꯏꯕ ꯇꯥꯔꯒꯗꯤ ꯅꯍꯥꯛ ꯈ꯭ꯔꯤꯁꯇ ꯌꯥꯎꯗꯅ ꯁꯤꯕꯅꯤ꯫ ꯑꯗꯨꯒ ꯈ꯭ꯔꯤꯁꯇ ꯌꯥꯎꯗꯅ ꯁꯤꯕ ꯑꯣꯏꯕ ꯇꯥꯔꯒꯗꯤ ꯅꯍꯥꯛ ꯂꯣꯝꯕ ꯅꯥꯏꯗꯅ ꯏꯁꯣꯔꯒꯤ ꯑꯁꯥꯎꯕꯗꯨ ꯅꯣꯔꯣꯛꯇ ꯂꯩꯗꯨꯅ ꯅꯍꯥꯛ ꯊꯦꯡꯅꯒꯅꯤ ꯑꯃꯁꯨꯡ ꯐꯪꯒꯅꯤ꯫ ꯑꯗꯨꯒ ꯅꯍꯥꯛꯅ ꯅꯣꯔꯣꯛꯇ ꯆꯠꯀꯗꯧꯔꯤꯕ ꯑꯗꯨ ꯈ꯭ꯔꯤꯁꯇ ꯃꯤꯅꯨꯡꯁꯤ ꯆꯥꯎꯗꯕꯒꯤ ꯃꯔꯝꯅ ꯅꯠꯇꯦ꯫ ꯑꯗꯨꯒ ꯈ꯭ꯔꯤꯁꯇ ꯅꯪꯕꯨ ꯁꯦꯡꯍꯟꯕ ꯉꯝꯗꯕꯒꯤ ꯃꯔꯝꯅ ꯅꯠꯇꯦ꯫ ꯑꯗꯨꯕꯨ ꯈ꯭ꯔꯤꯁꯇꯅ ꯀꯧꯔꯕ ꯑꯁꯤꯗ ꯐꯥꯎꯕꯗ ꯅꯍꯥꯛꯅ ꯂꯥꯛꯈꯤꯗꯕꯒꯤ ꯃꯔꯝꯅꯅꯤ꯫ One reason why you will spend eternally in hell is not because Christ wasn't compassionate, it's not because Christ was not able to cleanse you, but because it was your refusal to come to Him by faith and humility. It's because you did not listen to Him. ꯅꯪꯅ ꯇꯥꯈꯤꯗꯕꯅ ꯃꯔꯝ ꯑꯣꯏꯔꯒꯅꯤ꯫ ꯑꯗꯨꯅ ꯑꯩꯍꯥꯛꯀꯤ ꯄ꯭ꯔꯥꯔꯊꯅꯥ ꯑꯃꯁꯨꯡ ꯑꯩꯍꯥꯛꯀꯤ ꯅꯣꯜꯂꯨꯛꯆꯕꯗꯤ ꯈ꯭ꯔꯤꯁꯇꯗ ꯂꯥꯛꯄꯤꯌꯨ, ꯉꯁꯤꯒꯤ ꯅꯨꯃꯤꯠꯇ ꯈ꯭ꯔꯤꯁꯇꯗ ꯂꯥꯛꯄꯤꯌꯨ ꯍꯧꯖꯤꯛꯃꯛ꯫ ꯃꯔꯝꯗꯤ ꯏꯕꯨꯡꯉꯣ, ꯃꯍꯥꯛꯅ ꯅꯍꯥꯛꯄꯨ ꯅꯍꯥꯛꯀꯤ ꯄꯥꯞꯇꯒꯤ ꯀꯟꯕꯤꯕ ꯉꯝꯃꯤ, ꯃꯍꯥꯛꯀꯤ ꯃꯆꯥꯁꯤꯡ ꯑꯣꯏꯍꯟꯕꯤꯕ ꯉꯝꯃꯤ, ꯑꯗꯨꯒ ꯅꯍꯥꯛꯄꯨ ꯃꯍꯥꯛꯀꯤ ꯃꯤꯁꯤꯡ ꯀꯧꯕꯤꯕ ꯉꯝꯃꯤ, ꯃꯍꯥꯛꯀꯤ ꯅꯤꯡꯊꯧ ꯂꯩꯕꯥꯛꯇ ꯅꯍꯥꯛꯀꯤ ꯁꯔꯨꯛ ꯃꯍꯥꯛꯅ ꯄꯤꯕ ꯉꯝꯃꯤ꯫ ꯊꯥꯖꯕ ꯏꯆꯤꯜ ꯏꯅꯥꯎꯁꯤꯡ, ꯈ꯭ꯔꯤꯁꯇ ꯅꯨꯡꯁꯤ ꯆꯥꯎꯕ ꯑꯩꯈꯣꯏꯒꯤ ꯄ꯭ꯔꯚꯨꯅꯤ꯫ ꯇꯥꯏꯕꯪꯄꯥꯟꯗ ꯍꯤꯡꯕ ꯃꯇꯝꯗ ꯑꯩꯈꯣꯏ ꯄꯥꯞꯅ ꯁꯣꯛꯍꯜꯂꯤ꯫ ꯑꯗꯨꯕꯨ ꯑꯩꯈꯣꯏꯒꯤ ꯄꯥꯞꯅ ꯑꯩꯈꯣꯏꯕꯨ ꯁꯣꯛꯍꯜꯂꯛꯄ ꯃꯇꯝꯗ, ꯑꯩꯈꯣꯏꯒꯤ ꯃꯤꯠꯃꯥꯡꯗ ꯑꯩꯈꯣꯏ ꯑꯁꯣꯟꯕꯁꯤꯡ ꯎꯔꯛꯄ ꯃꯇꯝꯗ, ꯈ꯭ꯔꯤꯁꯇꯗꯒꯤ ꯆꯦꯟꯒꯨꯝꯁꯤ꯫ ꯑꯗꯨꯕꯨ ꯅꯣꯜꯂꯨꯛꯄꯗ ꯈ꯭ꯔꯤꯁꯇꯗ ꯊꯥꯖꯕꯒꯤ ꯃꯄꯥꯟꯅ ꯆꯦꯟꯁꯤꯟꯁꯤ꯫ ꯃꯔꯝꯗꯤ ꯃꯍꯥꯛ ꯃꯤꯅꯨꯡꯁꯤ ꯆꯥꯎꯏ꯫ ꯑꯗꯨꯒ ꯃꯍꯥꯛꯅ ꯑꯩꯈꯣꯏꯕꯨ ꯁꯦꯡꯍꯟꯕꯤꯕ ꯉꯝꯃꯤ, ꯅꯍꯥꯛꯄꯨ ꯁꯦꯡꯍꯟꯕꯤꯕ ꯉꯝꯃꯤ꯫ ꯈ꯭ꯔꯤꯁꯇꯗ ꯆꯦꯟꯁꯤꯟꯕꯤꯌꯨ꯫ ꯈ꯭ꯔꯤꯁꯇꯅ ꯁꯦꯡꯍꯟꯕꯤꯒꯅꯤ, ꯈ꯭ꯔꯤꯁꯇꯅ ꯀꯣꯛꯄꯤꯒꯅꯤ, ꯑꯗꯨꯒ ꯑꯩꯈꯣꯏꯕꯨ ꯃꯍꯥꯛꯀꯤ ꯁꯛꯇꯝꯗ ꯑꯣꯟꯊꯣꯛꯄꯤꯒꯅꯤ꯫ ꯄ꯭ꯔꯥꯔꯊꯅꯥ ꯇꯧꯁꯤ꯫ ꯏꯄꯥ ꯏꯁꯣꯔ, ꯄ꯭ꯔꯚꯨꯅ ꯑꯩꯈꯣꯏꯅ ꯑꯩꯈꯣꯏꯒꯤ ꯑꯁꯣꯟꯕ ꯑꯃꯁꯨꯡ ꯄꯥꯞꯀ ꯂꯣꯏꯅꯅ ꯅꯍꯥꯛꯀꯤ ꯅꯃꯥꯡꯗ ꯆꯦꯟꯁꯤꯟꯕ ꯉꯝꯗꯕ ꯑꯁꯤ, ꯄ꯭ꯔꯚꯨ, ꯑꯩꯈꯣꯏꯒꯤ ꯄꯨꯟꯁꯤꯗ ꯂꯩꯕ ꯊꯥꯖ ꯐꯥꯠꯇꯕ ꯑꯃꯁꯨꯡ ꯅꯥꯄꯜꯅ ꯃꯔꯝ ꯑꯣꯏꯔꯒꯅꯤ꯫ ꯄ꯭ꯔꯚꯨ, ꯑꯩꯈꯣꯏꯕꯨ ꯑꯩꯈꯣꯏꯒꯤ ꯊꯥꯖ ꯐꯥꯠꯇꯕꯁꯤꯡꯁꯤ ꯀꯣꯛꯄꯤꯗꯨꯅ ꯃꯇꯦꯡ ꯄꯥꯡꯕꯤꯌꯨ, ꯑꯗꯨꯒ ꯑꯩꯈꯣꯏꯕꯨ ꯑꯩꯈꯣꯏꯒꯤ ꯅꯥꯄꯜꯗꯒꯤ ꯀꯟꯕꯤꯌꯨ꯫ ꯄ꯭ꯔꯚꯨ, ꯅꯍꯥꯛꯀꯤ ꯃꯤꯅꯨꯡꯁꯤ ꯆꯥꯎꯕ ꯅꯒꯨꯟ ꯑꯗꯨ ꯊꯥꯖꯗꯨꯅ ꯑꯩꯈꯣꯏꯅ ꯅꯍꯥꯛꯀꯤ ꯅꯐꯝꯗ ꯆꯦꯟꯁꯤꯟꯖꯔꯛꯄꯗꯨ ꯑꯩꯈꯣꯏꯕꯨ ꯇꯝꯕꯤꯌꯨ꯫ ꯄ꯭ꯔꯚꯨ, ꯑꯩꯈꯣꯏꯗ ꯈ꯭ꯔꯤꯁꯇꯒꯤ ꯃꯄꯥꯟꯅ, ꯈ꯭ꯔꯤꯁꯇꯅ ꯀꯨꯆꯨ ꯊꯨꯡꯕ ꯅꯨꯄꯥꯁꯨ ꯐꯍꯟꯕꯒꯤ ꯃꯄꯥꯟꯅ, ꯄ꯭ꯔꯚꯨ, ꯊꯥꯖꯕ ꯑꯣꯏꯈ꯭ꯔꯕ ꯑꯩꯈꯣꯏꯗꯁꯨ, ꯏꯕꯨꯡꯉꯣ, ꯅꯍꯥꯛꯅ ꯑꯗꯨꯛꯀꯤ ꯃꯇꯤꯛ ꯆꯥꯎꯕ ꯃꯤꯅꯨꯡꯁꯤꯒꯤ ꯊꯣꯡ ꯍꯥꯡꯕꯤꯕꯗꯨ ꯎꯠꯄꯤꯔꯦ, ꯏꯄꯥ꯫ ꯑꯁꯤ ꯑꯩꯈꯣꯏꯕꯨ ꯂꯠꯅꯍꯟꯕꯤꯒꯅꯨ꯫ ꯈ꯭ꯔꯤꯁꯇꯅ ꯂꯥꯛꯇ꯭ꯔꯤꯉꯩ ꯃꯇꯝ ꯑꯗꯨ ꯐꯥꯎꯕ, ꯃꯍꯥꯛꯀꯤ ꯅꯤꯡꯊꯧ ꯂꯩꯕꯥꯛ ꯑꯗꯨꯗ ꯑꯩꯈꯣꯏ ꯁꯛꯀ ꯁꯛꯀ ꯎꯅꯗꯨꯅ ꯄꯥꯟꯃꯤꯟꯅꯗ꯭ꯔꯤꯕ ꯃꯇꯝ ꯑꯗꯨ ꯐꯥꯎꯕ, ꯄꯥꯞꯅ ꯑꯩꯈꯣꯏꯗ ꯅꯣꯏꯍꯜꯂꯛꯄ ꯃꯇꯝ ꯈꯨꯗꯤꯡꯒꯤ, ꯄꯥꯞꯅ ꯑꯩꯈꯣꯏꯗ ꯁꯣꯛꯍꯟꯕ ꯃꯇꯝ ꯈꯨꯗꯤꯡꯒꯤ, ꯅꯣꯜꯂꯨꯛꯄꯗ ꯈ꯭ꯔꯤꯁꯇꯗ ꯊꯥꯖꯕꯒꯤ ꯃꯄꯥꯟꯅ ꯆꯦꯟꯁꯤꯟꯖꯗꯨꯅ, ꯃꯍꯥꯛꯀꯤ ꯃꯤꯅꯨꯡꯁꯤ ꯑꯗꯨꯗ ꯉꯥꯖꯗꯨꯅ, ꯃꯍꯥꯛꯀꯤ ꯁꯦꯡꯍꯟꯕꯤꯕꯒꯤ ꯊꯕꯛ ꯑꯗꯨꯗ ꯊꯥꯖꯗꯨꯅ, ꯄꯨꯟꯁꯤ ꯑꯁꯤ ꯍꯤꯡꯕꯗ ꯑꯩꯈꯣꯏ ꯃꯇꯦꯡ ꯄꯥꯡꯕꯤꯌꯨ꯫ ꯑꯗꯨꯒ ꯑꯗꯨꯒꯤ ꯃꯄꯥꯟ ꯅꯍꯥꯛꯅ ꯋꯥꯡꯁꯅꯨ, ꯑꯩꯈꯣꯏꯗ ꯅꯦꯝꯁꯅꯨ꯫ ꯌꯦꯁꯨ ꯈ꯭ꯔꯤꯁꯇꯒꯤ ꯃꯤꯡ ꯅꯤꯖꯔꯤꯕꯅꯤ꯫ ꯑꯥꯃꯦꯟ꯫